ꯋꯥꯐꯝꯁꯤ ꯇꯥꯕ ꯃꯇꯝꯗ ꯖꯀꯔꯤꯌꯥꯗ ꯀꯔꯤꯒꯨꯝꯕ ꯋꯥꯈꯜ ꯑꯃ ꯂꯥꯛꯑꯦꯕ꯫ ꯑꯜꯂꯥꯍꯗꯤ ꯍꯩ ꯄꯥꯟꯕ ꯃꯇꯝꯁꯨ ꯅꯠꯇꯕ, ꯅꯥꯀꯦꯟ ꯊꯥꯒꯤ ꯃꯇꯝ, ꯎꯄꯥꯟ ꯋꯥꯄꯥꯟ ꯄꯨꯝꯅꯃꯛ ꯃꯅꯥ ꯑꯃꯠꯇ ꯄꯥꯟꯗ꯭ꯔꯕ ꯃꯇꯝ, ꯂꯣꯏꯅꯃꯛꯀꯤ ꯂꯣꯏꯅꯃꯛ ꯃꯁꯥ ꯃꯔꯦꯡ ꯀꯪꯉꯕ ꯃꯇꯝ, ꯅꯥꯀꯦꯟ ꯊꯥꯒꯤ ꯃꯇꯝꯗ ꯃꯧꯁꯝ ꯅꯠꯇꯅ, ꯕꯦꯃꯧꯁꯝ ꯐꯜ ꯐꯥꯎꯕ ꯍꯦꯛꯇ ꯀꯩꯁꯨ ꯂꯩꯇꯕ ꯃꯤ ꯑꯃꯒꯤ ꯃꯅꯥꯛꯇ, ꯑꯉꯥꯡ ꯑꯃꯒꯤ ꯃꯅꯥꯛꯇ, ꯅꯨꯄꯤ ꯃꯆꯥ ꯑꯃꯒꯤ ꯃꯅꯥꯛꯇ ꯍꯦꯛꯇ ꯄꯤꯕ ꯉꯝꯕ ꯑꯜꯂꯥꯍꯁꯤꯗꯤ ꯄꯣꯛꯀꯗꯕ ꯃꯇꯝ ꯍꯦꯟꯈ꯭ꯔꯕꯒꯤ ꯃꯇꯨꯡꯗ ꯑꯉꯥꯡ ꯄꯣꯛꯍꯟꯕꯁꯨ ꯉꯝꯃꯤ꯫ ꯌꯥꯎꯔꯣꯏꯗꯕ ꯃꯇꯝꯗ ꯌꯥꯎꯍꯟꯕꯁꯨ ꯉꯝꯃꯤ꯫ ꯃꯥꯅ ꯋꯥꯈꯜꯁꯦ ꯑꯃ ꯂꯥꯛꯈ꯭ꯔꯦꯕ꯫ ꯁꯨꯔꯦ ꯑꯥꯂꯦ ꯏꯝꯔꯥꯟꯒꯤ ꯑꯌꯥꯠ 27ꯀꯤ ꯃꯈꯥꯅꯤ꯫ لا يتخذ المؤمنون، ꯁꯦꯝꯃꯣꯏꯗꯕꯅꯤ ꯃꯣꯃꯤꯟꯁꯤꯡꯅ ꯀꯥꯐꯤꯔꯁꯤꯡꯕꯨ ꯃꯔꯨꯞ꯫ من دون المؤمنين، ꯃꯣꯃꯤꯟꯁꯤꯡꯕꯨ ꯊꯥꯗꯣꯛꯑꯒ, ꯃꯣꯃꯤꯟ ꯃꯨꯁꯜꯃꯥꯟꯕꯨ ꯊꯥꯗꯣꯛꯑꯒ ꯀꯥꯐꯤꯔꯁꯤꯡꯒ ꯃꯔꯨꯞ ꯁꯦꯝꯃꯣꯏꯗꯕꯅꯦꯕ ꯃꯨꯁꯜꯃꯥꯟꯁꯤꯡꯅ꯫ ꯀꯨꯔꯥꯟ ꯄꯥꯛꯇ ꯑꯜꯂꯥꯍ ꯇꯕꯥꯔꯛ ꯋ ꯇꯥꯂꯥꯅ ꯍꯥꯏꯔꯤ, ꯀꯥꯐꯤꯔꯁꯤꯡꯕꯨ ꯃꯣꯃꯤꯟꯁꯤꯡꯒꯤ ꯃꯔꯨꯞ ꯁꯦꯝꯒꯅꯨ ꯍꯥꯏꯅ꯫ ꯍꯗꯤꯁꯇꯅ ꯀꯔꯤ ꯍꯥꯏꯔꯤ? ꯑꯜꯂꯥꯍꯒꯤ ꯔꯁꯨꯜ ꯁꯜꯂꯜꯂꯥꯍꯨ ꯑꯂꯩꯍꯤ ꯋꯁꯜꯂꯝꯅ ꯑꯇꯣꯞꯄ ꯀꯥꯐꯤꯔꯁꯤꯡꯗ ꯑꯉꯛ ꯑꯉꯛꯄꯒꯤ ꯃꯔꯨꯞ ꯁꯥꯔꯝꯃꯤ, ꯅꯠꯇ꯭ꯔꯥ? ꯃꯈꯣꯏꯒꯤ ꯃꯔꯨꯞ ꯁꯥꯟꯅꯔꯝꯃꯤ, ꯃꯈꯣꯏꯒꯤ ꯊꯃꯣꯏ ꯍꯔꯥꯎꯅꯅꯕ ꯃꯈꯣꯏꯒ ꯇꯤꯟꯅꯔꯝꯃꯤ, ꯃꯈꯣꯏꯒꯤ ꯑꯋꯥ ꯑꯅꯥꯗ ꯃꯇꯦꯡ ꯄꯥꯡꯉꯝꯃꯤ, ꯃꯈꯣꯏꯉꯣꯟꯗ ꯑꯦꯍꯁꯥꯟ ꯇꯧꯕꯤ꯫ ꯑꯜꯂꯥꯍꯒꯤ ꯔꯁꯨꯜꯅ ꯃꯑꯣꯡ ꯃꯑꯣꯡꯒꯤ ꯃꯑꯣꯡ, ꯍꯥꯏꯗꯤ ꯇꯣꯏꯅ ꯃꯈꯣꯏꯒ ꯌꯥꯝꯅ ꯅꯨꯡꯁꯤ ꯆꯥꯟꯅꯅ ꯂꯩꯃꯤꯟꯅꯔꯝꯃꯦꯕ ꯍꯗꯤꯁꯇꯅ꯫ ꯀꯨꯔꯥꯟ ꯄꯥꯛꯇꯅ ꯀꯔꯤ ꯍꯥꯏꯔꯤ? ꯃꯈꯣꯏꯒ ꯑꯗꯨꯃꯥꯏꯅ ꯂꯩꯕ ꯌꯥꯗꯦ, ꯇꯤꯟꯅꯕ ꯌꯥꯗꯦ ꯍꯥꯏꯔꯤ꯫ ꯍꯗꯤꯁꯀ ꯀꯨꯔꯥꯟꯒ ꯍꯧꯖꯤꯛ ꯇꯥꯔꯨꯁ ꯂꯥꯛꯑꯦ꯫ ꯑꯅꯤꯁꯤ ꯇꯥꯔꯨꯁ ꯂꯥꯛꯇ꯭ꯔꯤꯉꯩꯒꯤ ꯃꯑꯣꯡ ꯀꯃꯥꯏꯅ ꯄꯤꯔꯤ? ꯐꯨꯀꯥꯍꯥ ꯀꯤꯔꯥꯝ, ꯃꯨꯐꯁꯤꯔꯤꯟ ꯀꯤꯔꯥꯝꯁꯤꯡꯅ ꯑꯥꯌꯥꯠꯁꯤꯗꯒꯤ ꯀꯔꯤ ꯍꯥꯏꯅ ꯂꯧꯊꯣꯛꯏ ꯍꯥꯏꯕ ꯃꯇꯝꯗ, ꯀꯥꯐꯤꯔꯁꯤꯡꯒ ꯑꯩꯈꯣꯏꯒ ꯇꯤꯟꯅꯕꯒꯤ ꯃꯔꯝꯁꯦ ꯃꯔꯤꯅꯦꯕ꯫ ꯑꯃꯅ ꯃꯨꯋꯥꯂꯥꯠ꯫ ꯃꯨꯋꯥꯂꯥꯠ ꯍꯥꯏꯕꯗꯤ ꯗꯤꯂꯤ ꯗꯣꯁꯇꯤ, ꯗꯤꯂꯤ ꯗꯣꯁꯇꯤ, ꯀꯜꯕꯤ ꯗꯣꯁꯇꯤ꯫ ꯂꯨꯞꯅ ꯇꯤꯟꯅꯕ꯫ ꯂꯨꯞꯅ ꯇꯤꯟꯅꯕꯁꯤ꯫ ꯃꯋꯥꯂꯥꯠ ꯀꯧꯏ꯫ ꯑꯅꯤꯁꯨꯕꯗꯅ ꯃꯋꯥꯁꯥꯠ ꯀꯧꯏ꯫ ꯃꯋꯥꯁꯥꯠ ꯍꯥꯏꯁꯤꯅ ꯈꯩꯔ ꯈ꯭ꯋꯥꯍꯤ, ꯍꯝꯗꯔꯗꯒꯤ, ꯈꯩꯔ ꯈ꯭ꯋꯥꯍꯤ, ꯍꯝꯗꯔꯗꯒꯤ, ꯃꯇꯦꯡ ꯄꯥꯡꯅꯕ, ꯈꯩꯔ ꯈ꯭ꯋꯥꯍꯤ, ꯑꯐꯕ ꯎꯠꯅꯕ, ꯑꯃꯅ ꯑꯃꯗ ꯑꯐꯕ ꯇꯧꯕ, ꯑꯃꯅ ꯑꯃꯗ ꯃꯇꯦꯡ ꯄꯥꯡꯅꯕ, ꯈꯩꯔ ꯈ꯭ꯋꯥꯍꯤ, ꯍꯝꯗꯔꯗꯒꯤ, ꯁꯤ ꯃꯋꯥꯁꯥꯠ ꯀꯧꯏ꯫ ꯑꯍꯨꯝꯁꯨꯕꯗ ꯃꯗꯥꯔꯥꯠ, ꯃꯗꯥꯔꯥꯠ ꯍꯥꯏꯕ, ꯃꯗꯥꯔꯥꯠ ꯍꯥꯏꯁꯤꯅ ꯅꯐꯥ ꯔꯁꯥꯅꯤ, ꯗꯐꯥ ꯖꯔꯔ, ꯗꯐꯥ ꯇꯧꯕ, ꯗꯤꯐꯦꯟꯁ ꯇꯧꯕ ꯐꯠꯇꯕ, ꯀꯥꯐꯤꯔꯁꯤꯡꯗꯒꯤ ꯂꯥꯛꯀꯗꯕ ꯐꯠꯇꯕ ꯐꯤꯠꯅꯥ ꯐꯁꯥꯗ ꯃꯌꯥꯝꯗꯨ, ꯃꯗꯨ ꯂꯥꯛꯇꯅꯤꯡꯉꯥꯏꯒꯤ ꯃꯄꯥꯟ ꯊꯣꯡꯗ ꯇꯤꯟꯅꯁꯟꯕ, ꯇꯤꯟꯅꯁꯟꯕ꯫ ꯃꯔꯤꯁꯨꯕꯗ ꯃꯨꯑꯥꯃꯤꯂꯥꯠ, ꯃꯤꯁꯇ꯭ꯔꯤ, ꯀꯥꯔꯈꯥꯅꯥ, ꯐꯦꯛꯇ꯭ꯔꯤ, ꯀꯣꯜ, ꯀꯥꯔꯄꯦꯟꯇꯔꯤ, ꯖꯣꯕꯤ, ꯊꯥꯡ ꯁꯥꯕ, ꯌꯣꯠ ꯊꯥꯕ, ꯗꯨꯀꯥꯟ, ꯐꯦꯛꯇ꯭ꯔꯤ, ꯀꯝꯄꯅꯤ, ꯖꯣꯕꯤ ꯃꯨꯑꯥꯃꯤꯂꯥꯠ, ꯀꯥꯔꯕꯥꯔ, ꯇꯤꯖꯥꯔꯥꯠ, ꯁꯤꯗ ꯃꯈꯣꯏꯉꯣꯟꯗꯒꯤ ꯀꯥꯟꯅꯕ ꯂꯧꯅꯤꯡꯉꯥꯏꯒꯤꯗꯃꯛꯇ ꯑꯩꯈꯣꯏꯅ ꯑꯗꯨꯒꯤ ꯊꯕꯛꯁꯤꯡꯗꯨ ꯇꯝꯍꯧꯅꯤꯡꯉꯥꯏꯒꯤ, ꯍꯩꯍꯧꯅꯤꯡꯉꯥꯏꯒꯤ, ꯅꯠꯇ꯭ꯔꯒ ꯃꯈꯣꯏꯒꯤ ꯗꯨꯀꯥꯟꯗ, ꯃꯈꯣꯏꯒꯤ ꯀꯝꯄꯅꯤꯗ, ꯃꯈꯣꯏꯒꯤ ꯐꯦꯛꯇ꯭ꯔꯤꯗ, ꯃꯈꯣꯏꯒꯤ ꯀꯥꯔꯄꯦꯟꯇꯔꯤꯗꯨꯗ ꯌꯥꯎꯁꯤꯜꯂꯒ ꯑꯩꯒꯤ ꯍꯩꯍꯧꯅꯅꯕ, ꯑꯩꯒꯤ ꯀꯥꯟꯅꯕ ꯐꯪꯅꯤꯡꯉꯥꯏꯒꯤꯗꯃꯛꯇ ꯃꯈꯣꯏꯒ ꯇꯤꯟꯅꯕ ꯑꯃ, ꯈꯨꯗꯣꯡꯆꯥꯕ ꯂꯧꯅꯕꯒꯤꯗꯃꯛ꯫ ꯃꯔꯤ ꯁꯨꯕ꯭ꯔꯥ? ꯃꯔꯤꯁꯤꯅꯦꯕ꯫ ꯃꯔꯤꯁꯤ ꯃꯅꯨꯡꯗ ꯑꯍꯥꯟꯕ ꯑꯍꯨꯝꯁꯨꯕꯁꯤ ꯍꯔꯥꯝꯅꯦꯕ, ꯌꯥꯗꯦꯕ꯫ ꯗꯤꯂꯤ ꯗꯣꯁꯇꯤ ꯇꯧꯕꯁꯤ, ꯃꯋꯥꯂꯥꯠꯁꯤ꯫ ꯑꯔꯣꯏꯕꯒꯤ ꯑꯍꯨꯝꯁꯤꯃꯗꯤ ꯖꯥꯏꯖ ꯑꯣꯏꯌꯦꯕ꯫ ꯑꯔꯣꯏꯕꯒꯤ ꯑꯍꯨꯝꯁꯨꯕ ꯖꯥꯏꯖ ꯑꯣꯏꯕ ꯑꯍꯨꯝꯁꯨꯕ ꯃꯈꯜ ꯑꯍꯨꯝꯁꯦ ꯁꯤꯅꯦꯕ ꯑꯜꯂꯥꯍꯒꯤ ꯔꯁꯨꯜꯅ ꯀꯥꯐꯤꯔꯁꯤꯡꯗ ꯇꯧꯔꯝꯃꯤꯁꯦ꯫ ꯍꯥꯏꯗꯤ ꯃꯨꯁꯜꯃꯥꯟꯒꯤ ꯖꯣꯏ ꯑꯣꯏꯔ ꯃꯇꯨꯡꯗ ꯑꯔꯕꯁꯤꯗ, ꯃꯛꯀꯥꯁꯤꯗ ꯖꯤꯝꯃꯤ, ꯌꯍꯨꯗꯤ ꯖꯤꯝꯃꯤ, ꯀꯥꯐꯤꯔ ꯖꯤꯝꯃꯤ ꯂꯩꯌꯦꯕ꯫ ꯖꯤꯝꯃꯤ ꯍꯥꯏꯗꯤ ꯇꯦꯛꯁ, ꯃꯨꯁꯜꯃꯥꯟꯁꯤꯡꯗ ꯇꯦꯛꯁ ꯊꯤꯔꯒ ꯂꯩꯕ ꯀꯥꯡꯕꯨꯗꯣ꯫ ꯃꯨꯁꯜꯃꯥꯟꯁꯤꯡꯗ ꯇꯦꯛꯁ ꯊꯤꯔꯒ ꯂꯩꯕ ꯇꯥꯔꯗꯤ ꯃꯈꯣꯏꯒꯤ ꯖꯥꯟ ꯃꯥꯟ ꯃꯨꯁꯜꯃꯥꯟꯁꯤꯡꯅ ꯁꯦꯟꯅꯈ꯭ꯔꯅꯦꯕ꯫ ꯑꯗꯨꯒꯨꯝꯕ ꯖꯤꯝꯃꯤ ꯀꯥꯡꯕꯨꯁꯤꯡꯗꯨ ꯕꯩꯇꯨꯜ ꯃꯥꯜꯗꯒꯤ ꯐꯥꯎꯕ ꯂꯥꯏꯔꯕꯁꯤꯡꯗꯨ ꯄꯩꯁꯥ ꯄꯤꯌꯦꯕ ꯍꯖꯔꯠ ꯎꯃꯔ ꯐꯥꯔꯨꯛ ꯔꯗꯤꯌꯜꯂꯥꯍꯨ ꯇꯥꯂꯥ ꯑꯟꯍꯨꯒꯤ ꯖꯃꯥꯅꯥꯗ꯫ ꯑꯜꯂꯥꯍꯒꯤ ꯔꯁꯨꯜ ꯁꯜꯂꯜꯂꯥꯍꯨ ꯑꯂꯩꯍꯤ ꯋꯁꯜꯂꯝ ꯃꯈꯣꯏꯉꯣꯟꯗ ꯑꯗꯨꯛꯀꯤ ꯃꯇꯤꯛ ꯈꯩꯔ ꯈ꯭ꯋꯥꯍꯤ ꯇꯧꯏ, ꯃꯈꯣꯏꯉꯣꯟꯗ ꯑꯗꯨꯛꯀꯤ ꯃꯇꯤꯛ ꯏꯝꯗꯥꯗ ꯃꯇꯦꯡ ꯇꯧꯏ, ꯑꯗꯨꯛꯀꯤ ꯃꯇꯤꯛ ꯃꯇꯦꯡ ꯇꯧꯏ꯫ ꯄꯨꯔꯥ ꯃꯣꯏꯁꯦ ꯑꯇꯣꯞꯄ ꯖꯥꯇꯤꯅꯦꯕ ꯈꯟꯗꯦꯕ, ꯂꯧꯗꯦꯕ꯫ ꯑꯗꯨꯛꯀꯤ ꯃꯇꯤꯛ ꯐꯖꯕ ꯑꯈ꯭ꯂꯥꯛ, ꯂꯝꯆꯠ ꯁꯥꯖꯠ, ꯃꯈꯣꯏꯉꯣꯟꯗ ꯑꯦꯍꯁꯥꯟ ꯇꯧꯕꯤꯕ, ꯃꯇꯦꯡ ꯄꯥꯡꯕꯤꯕꯁꯦ, ꯂꯩꯃꯤꯟꯅꯕꯒꯤ ꯚꯥꯏꯆꯥꯔꯥ ꯍꯥꯏꯗꯣ ꯑꯩꯈꯣꯏꯗ ꯍꯥꯏꯔꯒ, ꯚꯥꯏꯆꯥꯔꯥꯒꯤ ꯑꯥꯂꯝꯁꯤꯗ ꯂꯩꯔꯤꯕ ꯖꯤꯕ ꯃꯤꯑꯣꯏ ꯈꯨꯗꯤꯡꯃꯛꯁꯤ ꯚꯥꯏꯆꯥꯔꯥꯅꯤ, ꯏꯆꯤꯜ ꯏꯅꯥꯎꯅꯤ ꯍꯥꯏꯕꯒꯤ ꯃꯑꯣꯡꯗꯣ ꯑꯜꯂꯥꯍꯒꯤ ꯔꯁꯨꯜꯅ ꯎꯠꯂꯝꯃꯦꯕ꯫ ꯑꯗꯣ ꯑꯜꯂꯥꯍꯒꯤ ꯔꯁꯨꯜꯅ ꯎꯠꯂꯝꯃꯤꯁꯦ ꯑꯍꯨꯝꯗꯨꯅꯦꯕ꯫ ꯑꯍꯨꯝꯗꯨ꯫ ꯑꯃꯅꯕꯨ ꯃꯈꯣꯏꯒꯤ ꯐꯠꯇꯕ ꯐꯤꯠꯅꯥ ꯐꯁꯥꯗ ꯑꯩꯈꯣꯏꯉꯣꯟꯗꯒꯤ ꯂꯥꯛꯀꯗꯕ ꯃꯌꯥꯝꯗꯨ ꯇꯤꯟꯅꯔꯒꯗꯤ ꯑꯩꯈꯣꯏꯉꯣꯟꯗ ꯂꯥꯛꯑꯣꯏꯗꯕ꯫ ꯑꯗꯨꯒꯤꯗꯃꯛꯇ꯫ ꯑꯃꯅꯕꯨ ꯑꯣꯏꯖ ꯑꯣꯏꯊꯛ ꯐꯪꯅꯕꯒꯤꯗꯃꯛꯇ꯫ ꯑꯃꯅ ꯃꯄꯥꯟ ꯊꯣꯡꯒꯤ ꯇꯤꯟꯅꯗꯕ ꯌꯥꯗꯕꯒꯤ ꯇꯤꯟꯅꯕ꯫ ꯁꯨꯃꯥꯏꯅ ꯃꯈꯜ ꯈꯥꯏꯗꯣꯛꯑꯦꯕ ꯃꯨꯐꯁꯤꯔꯤꯟ ꯀꯤꯔꯥꯝꯁꯤꯡꯅ꯫ ꯑꯗꯨ ꯍꯥꯏꯔꯤꯕ ꯃꯈꯜ ꯃꯌꯥꯝꯁꯤꯡꯗꯨꯒꯤ ꯃꯅꯨꯡꯗ ꯑꯍꯥꯟꯕꯒꯤ ꯃꯈꯜꯗꯨꯅꯦꯕ ꯁꯤꯗ ꯑꯜꯂꯥꯍꯅ ꯍꯥꯏꯔꯤꯁꯤ꯫ ꯊꯃꯣꯏ ꯂꯨꯞꯆꯤꯟꯅ, ꯊꯃꯣꯏ ꯁꯦꯡꯅ ꯅꯨꯡꯁꯤꯅ ꯄꯥꯝꯅ ꯇꯤꯟꯅꯈꯤꯕꯗꯨ, ꯍꯦꯛꯇ ꯆꯥꯔꯧ ꯃꯧꯔꯧꯅꯕꯒꯤ ꯃꯑꯣꯡꯗ ꯇꯥ ꯇꯥꯅ ꯄꯨꯁꯤꯜꯂꯒꯅꯦ ꯅꯩꯗꯅ ꯍꯦꯛꯇ ꯅꯩꯍꯟꯕꯒꯤ ꯃꯑꯣꯡꯗ ꯇꯧꯕꯗꯨ ꯅꯠꯇꯕ꯫ ꯋꯥꯐꯝ ꯑꯃꯁꯨ ꯌꯥꯎꯔꯤ, ꯃꯣꯃꯤꯟꯁꯤꯡꯕꯨ ꯊꯥꯗꯣꯛꯑꯒ꯫ ꯃꯣꯃꯤꯟꯁꯤꯡꯕꯨ ꯊꯥꯗꯣꯛꯑꯒ ꯍꯥꯏꯁꯦ ꯑꯗꯨꯅꯦ ꯍꯥꯏꯁꯦ, ꯃꯣꯃꯤꯟꯁꯤꯡꯗ ꯖꯤꯒꯔ, ꯊꯋꯥꯏ, ꯖꯥꯟ ꯃꯥꯟ ꯀꯠꯊꯣꯛꯑꯒ ꯃꯣꯃꯤꯟꯁꯤꯡꯗ ꯇꯤꯟꯅꯒꯗꯕꯒꯤ ꯐꯤꯕꯝ ꯃꯑꯣꯡꯗꯣ ꯑꯗꯨꯃꯥꯏꯅ ꯑꯇꯣꯞꯄꯗ ꯇꯤꯟꯅꯈꯤꯕ ꯍꯥꯏꯕꯅꯤ꯫ ꯃꯣꯃꯤꯟꯁꯤꯡꯗ ꯇꯧꯒꯗꯕ ꯃꯊꯧ ꯇꯧꯗꯗꯅ ꯃꯣꯃꯤꯟꯁꯤꯡꯒꯤ ꯃꯍꯨꯠꯇ ꯑꯇꯣꯞꯄꯗ ꯃꯣꯃꯤꯟꯁꯤꯡꯗ ꯇꯧꯒꯗꯕꯗꯨꯒꯤ ꯃꯍꯨꯠꯇ ꯑꯇꯣꯞꯄꯗ ꯇꯧꯈ꯭ꯔꯒꯗꯤ ꯍꯥꯏꯁꯤꯅꯤ ꯑꯜꯂꯥꯍꯅ ꯍꯥꯏꯔꯤꯁꯦ꯫ لا يتخذ المؤمنون، ꯃꯣꯃꯤꯟꯁꯤꯡꯅ ꯁꯦꯝꯃꯣꯏꯗꯕꯅꯤ ꯀꯥꯐꯤꯔꯁꯤꯡꯕꯨ ꯑꯧꯂꯤꯌꯥ, ꯗꯣꯁꯇꯤ, ꯖꯤꯒꯔ, ꯀꯜꯕꯤ ꯁꯦꯝꯃꯣꯏꯗꯕꯅꯦ꯫ من دون المؤمنين، ꯃꯣꯃꯤꯟꯁꯤꯡꯕꯨ ꯊꯥꯗꯣꯛꯑꯒ, ꯅꯈꯣꯏꯅ ꯊꯋꯥꯏ ꯌꯣꯟꯊꯣꯛꯑꯒ, ꯅꯈꯣꯏꯒꯤ ꯊꯃꯣꯏ ꯁꯦꯡꯅ, ꯅꯈꯣꯏꯅ ꯍꯦꯛꯇ ꯅꯨꯡꯁꯤꯅ ꯆꯥꯟꯅ ꯇꯤꯟꯅꯕ ꯌꯥꯔꯤꯁꯤꯗꯤ ꯀꯅꯥꯅꯣ? ꯃꯣꯃꯤꯟ ꯈꯛꯇꯅꯦꯕ꯫ ꯑꯗꯨꯒꯨꯝꯕ ꯃꯣꯃꯤꯟꯗꯨ ꯊꯥꯗꯣꯛꯑꯒ ꯅꯈꯣꯏ ꯀꯥꯐꯤꯔꯁꯤꯡꯒ ꯅꯈꯣꯏ ꯃꯔꯨꯞ ꯁꯦꯝꯒꯅꯨ꯫ ꯑꯗꯨꯒ ꯍꯧꯖꯤꯛꯀꯤ ꯍꯥꯏꯔꯤꯕ ꯃꯔꯝ ꯑꯍꯨꯝꯗꯨꯒꯤꯗꯃꯛꯇꯗꯤ ꯑꯐꯣꯡꯕꯒꯤꯀꯣ, ꯑꯣꯏꯖ ꯑꯣꯏꯊꯛꯀꯤ, ꯗꯤꯐꯦꯟꯁꯀꯤ, ꯐꯠꯇꯕ ꯂꯥꯛꯇꯅꯤꯡꯉꯥꯏꯒꯤ, ꯅꯠꯇ꯭ꯔꯥ? ꯈꯨꯗꯣꯡꯆꯥꯕ ꯂꯧꯅꯤꯡꯉꯥꯏꯒꯤ ꯁꯨꯃꯥꯏꯅ ꯇꯤꯟꯅꯕꯗꯤ ꯂꯣꯏ ꯌꯥꯍꯜꯂꯤ꯫ ꯃꯅꯨꯡ ꯍꯟꯖꯤꯟꯕꯁꯤꯗꯤ ꯍꯔꯥꯝ ꯑꯣꯏꯍꯟꯈ꯭ꯔꯦꯀꯣ꯫ ومن يفعل، ꯀꯅꯥꯒꯨꯝꯕꯅ ꯗꯤꯂꯤ ꯗꯣꯁꯇꯤ ꯖꯤꯒꯔ, ꯗꯣꯁꯇꯤ ꯃꯔꯨꯞ ꯑꯣꯏꯅ ꯁꯦꯝꯃꯦ ꯃꯈꯣꯏꯕꯨ꯫ ومن يفعل، ꯑꯗꯨꯃꯥꯏꯅ ꯇꯧꯔꯦ ꯀꯅꯥꯒꯨꯝꯕꯅ꯫ ذلك، ومن يفعل ذلك، ꯃꯁꯤꯒꯤ ꯃꯑꯣꯡ ꯑꯁꯤꯃꯛ ꯀꯅꯥꯒꯨꯝꯕꯅ ꯇꯧꯔꯦ, ꯑꯗꯨ ꯑꯣꯏꯇꯥꯔꯗꯤ فليس من الله في شيء، فليس من الله، ꯑꯜꯂꯥꯍꯒꯤ ꯃꯥꯏꯀꯩꯗꯒꯤ ꯀꯔꯤꯒꯨꯝꯕ ꯄꯣꯠ ꯑꯃ ꯐꯥꯎꯕ ꯃꯍꯥꯛꯀꯤ ꯃꯔꯤ ꯂꯩꯅꯔꯣꯏꯕ ꯃꯤꯗꯨꯒ꯫ ꯀꯥꯐꯤꯔꯒ ꯗꯣꯁꯇꯤ ꯇꯧꯔꯤꯕ ꯃꯤ ꯑꯗꯨꯒ ꯑꯜꯂꯥꯍꯒꯤ ꯃꯅꯥꯛꯇ ꯃꯥꯒꯤ ꯀꯔꯤꯒꯨꯝꯕ ꯃꯔꯤ ꯑꯃꯐꯥꯎ ꯂꯩꯔꯣꯏꯕ꯫ ꯈꯪꯕ꯭ꯔꯥ? ꯑꯜꯂꯥꯍꯅ ꯍꯥꯏꯔꯤꯁꯤ꯫ ꯅꯪꯅ ꯏꯃꯥꯟ ꯋꯥꯂꯥ ꯊꯥꯗꯣꯛꯑꯒ, ꯅꯪꯅ ꯏꯃꯥꯟ ꯋꯥꯂꯥ ꯚꯥꯏꯆꯥꯔ ꯃꯁꯦꯟ ꯊꯥꯗꯣꯛꯑꯒ, ꯅꯪꯅ ꯑꯇꯣꯞꯄ ꯒꯩꯔ ꯑꯃꯒ, ꯑꯇꯣꯞꯄ ꯃꯖꯍꯕꯀꯤ ꯀꯥꯡꯕꯨ ꯑꯃꯒ, ꯗꯤꯟ ꯃꯥꯟꯅꯗꯕ, ꯃꯖꯍꯕ ꯃꯥꯟꯅꯗꯕ, ꯅꯠꯇ꯭ꯔꯥ? ꯏꯃꯥꯟ ꯃꯥꯟꯅꯗꯕ ꯃꯤ ꯑꯃꯒ ꯅꯪꯅ ꯑꯗꯨꯛ ꯌꯥꯝꯅ ꯍꯛꯆꯤꯟꯅ ꯇꯤꯟꯅꯕ ꯇꯥꯔꯒꯗꯤ, ꯅꯍꯥꯛ ꯗꯨꯅꯤꯌꯥꯗ ꯇꯤꯟꯅꯒꯗꯕꯗꯨ ꯇꯤꯟꯅꯍꯧꯔꯣ, ꯍꯌꯦꯡ ꯑꯥꯈꯤꯔꯠꯇ ꯅꯍꯥꯛꯀꯤꯗꯃꯛꯇ ꯏꯃꯥꯟ ꯋꯥꯂꯥ ꯐꯪꯉꯔꯣꯏ, ꯏꯃꯥꯟ ꯋꯥꯂꯥ ꯅꯪꯒꯤ ꯗꯣꯁꯇꯤ ꯑꯣꯏꯔꯔꯣꯏ, ꯑꯗꯒꯤ ꯑꯜꯂꯥꯍ ꯅꯪꯒꯤ ꯗꯣꯁꯇꯤ ꯑꯣꯏꯔꯔꯣꯏ ꯍꯌꯦꯡ꯫ ꯁꯤꯅ ꯑꯜꯂꯥꯍꯅ ꯍꯥꯏꯔꯤꯁꯦ꯫ إلا، ꯇꯧꯏꯒꯨꯝꯕꯁꯨꯡ، أن تتقوا منهم تقاة، ꯇꯧꯏꯒꯨꯝꯕꯁꯨꯡ، أن تتقوا، ꯃꯈꯣꯏꯅ ꯉꯥꯛꯊꯣꯛꯆꯔꯦꯅꯦ, منهم، ꯀꯥꯐꯤꯔꯁꯤꯡ ꯑꯗꯨꯗꯒꯤ, تقاة، ꯉꯥꯛꯊꯣꯛꯐꯝ ꯊꯣꯛꯄ ꯅꯤꯌꯣꯝꯗꯨ ꯉꯥꯛꯊꯣꯛꯆꯔꯦꯕ꯫ ꯁꯤꯒꯤ ꯁꯨꯞꯅꯒꯤ ꯑꯥꯌꯥꯠꯁꯤꯗꯒꯤꯅꯦ ꯃꯨꯐꯁꯤꯔꯤꯟ ꯀꯤꯔꯥꯝꯅ ꯍꯧꯖꯤꯛꯀꯤ ꯑꯍꯨꯝ ꯂꯧꯊꯣꯛꯈ꯭ꯔꯤꯗꯣ꯫ ꯑꯍꯨꯝ ꯂꯧꯊꯣꯛꯈ꯭ꯔꯤꯗꯣ꯫ ꯃꯋꯥꯁꯥꯠꯅꯦ, ꯃꯗꯥꯔꯥꯠꯅꯦ, ꯃꯨꯑꯥꯃꯤꯂꯥꯠꯅꯦ ꯂꯧꯊꯣꯛꯈ꯭ꯔꯤꯗꯣ꯫ ꯑꯍꯥꯟꯕꯩ ꯃꯋꯥꯂꯥꯠꯇꯨ ꯌꯥꯎꯗꯕꯤꯗ꯫ ꯃꯋꯥꯁꯥꯠ, ꯃꯗꯥꯔꯥꯠ, ꯑꯗꯨ ꯃꯨꯗꯥꯔꯥꯠ, ꯑꯗꯨꯒ ꯃꯨꯑꯥꯃꯤꯂꯥꯠ ꯑꯍꯨꯝ ꯂꯧꯊꯣꯛꯈ꯭ꯔꯤꯗꯣ꯫ إلا أن تتقوا منهم تقاة ꯁꯤꯗꯒꯤꯅꯤ꯫ ꯇꯧꯏꯒꯨꯝꯕꯁꯨꯡ ꯅꯈꯣꯏꯅ ꯃꯈꯣꯏꯉꯣꯟꯗꯒꯤ ꯐꯠꯇꯕ, ꯅꯨꯛꯁꯥꯟ ꯂꯥꯛꯀꯗꯕ, ꯕꯂꯥ ꯑꯥꯐꯥꯠ, ꯃꯨꯁꯤꯕꯠ, ꯄꯔꯤꯁꯥꯅꯤ ꯂꯥꯛꯀꯗꯕ, ꯑꯋꯥꯕ ꯄꯤꯔꯛꯀꯗꯕ ꯂꯥꯛꯀꯗꯕ ꯂꯩꯔꯒꯗꯤ, ꯃꯗꯨꯕꯨ ꯉꯥꯛꯊꯣꯛꯅꯤꯡꯉꯥꯏꯒꯤꯗꯃꯛꯇ, ꯗꯤꯐꯦꯟꯁ ꯇꯧꯅꯤꯡꯉꯥꯏꯒꯤꯗꯃꯛꯇ ꯅꯈꯣꯏ ꯃꯈꯣꯏꯒ ꯇꯣꯠꯅ ꯇꯤꯟꯅꯕ ꯌꯥꯏꯑꯕ, ꯐꯠꯇꯕꯗꯒꯤ ꯕꯆꯥꯏꯅꯤꯡꯉꯥꯏꯒꯤ꯫ ꯃꯈꯣꯏꯒꯤ ꯃꯥꯏꯀꯩꯗ ꯂꯥꯛꯀꯗꯕ ꯐꯠꯇꯕꯁꯤꯡꯗꯨ ꯑꯗꯨꯗꯒꯤ ꯕꯆꯤꯅꯕꯒꯤꯗꯃꯛꯇ ꯅꯍꯥꯛꯈꯣꯏ ꯃꯈꯣꯏꯒ ꯂꯣꯏꯅꯕ ꯌꯥꯏꯅ, ꯏꯜꯂꯥ ꯄꯨꯔꯛꯑꯒ ꯑꯜꯂꯥꯍꯅ ꯇꯧꯏꯒꯨꯝꯕ ꯁꯨꯝ ꯑꯣꯏꯅ ꯄꯨꯔꯛꯑꯒ ꯋꯥꯐꯝ ꯑꯃ ꯊꯝꯃꯤ꯫ ꯊꯝꯃꯤꯕ ꯋꯥꯐꯝꯁꯤꯗꯒꯤ ꯃꯨꯐꯁꯤꯔꯤꯟ ꯀꯤꯔꯥꯝ, ꯐꯨꯀꯥꯍꯥ ꯀꯤꯔꯥꯝꯁꯤꯡꯅ ꯍꯧꯖꯤꯛꯀꯤ ꯍꯥꯏꯔꯤꯕ ꯃꯁꯂꯥꯁꯤꯡꯁꯤ ꯂꯧꯊꯣꯛꯑꯦꯕ꯫ ويحذركم الله نفسه, ꯃꯔꯝ ꯑꯗꯨꯅ ꯑꯜꯂꯥꯍꯅ ꯇꯤꯟꯅꯒꯅꯨ, ꯊꯃꯣꯏ ꯍꯛꯆꯤꯟꯅ, ꯊꯃꯣꯏ ꯌꯥꯎꯅ, ꯊꯃꯣꯏ ꯌꯥꯎꯅ ꯁꯤꯟꯅꯔꯒ ꯇꯤꯟꯅꯕꯁꯦ ꯇꯤꯟꯅꯒꯅꯨ, ꯂꯨꯞꯁꯤꯟꯅ ꯇꯤꯟꯅꯕꯁꯤ ꯇꯤꯟꯅꯒꯅꯨ ꯍꯥꯏꯕꯁꯤ ꯅꯈꯣꯏꯅ ꯌꯥꯗꯗꯅ ꯇꯤꯟꯅꯕ ꯇꯥꯔꯒꯗꯤ ꯅꯈꯣꯏ ꯑꯜꯂꯥꯍꯒꯤ ꯃꯅꯥꯛꯇ ꯍꯌꯦꯡ ꯑꯖꯥꯕ ꯐꯪꯒꯅꯤ꯫ ꯑꯜꯂꯥꯍ ꯅꯈꯣꯏꯒꯤ ꯃꯥꯏꯀꯩꯗ ꯀꯔꯤꯒꯨꯝꯕ ꯃꯇꯦꯡ ꯑꯃ ꯑꯜꯂꯥꯍꯒꯤ ꯂꯥꯛꯑꯣꯏ꯫ ꯃꯔꯝ ꯑꯗꯨꯅ ꯅꯈꯣꯏ ꯀꯤꯌꯨꯀꯣ ꯅꯈꯣꯏ ꯁꯤꯅꯤ ꯑꯜꯂꯥꯍꯅ ꯍꯥꯏꯔꯤꯁꯤ꯫ ويحذركم الله, ꯑꯜꯂꯥꯍꯅ ꯀꯤꯍꯜꯂꯤꯌꯦ ꯅꯈꯣꯏꯉꯣꯟꯗ, نفسه, ꯑꯜꯂꯥꯍ ꯃꯁꯥꯅ꯫ ꯑꯜꯂꯥꯍ ꯃꯁꯥꯅ ꯃꯁꯥꯒꯤ ꯃꯥꯏꯀꯩꯗꯒꯤ ꯅꯈꯣꯏꯉꯣꯟꯗ ꯀꯤꯍꯜꯂꯤꯌꯦꯕ ꯑꯜꯂꯥꯍꯒꯤ ꯑꯖꯥꯕꯄꯨ꯫ ꯇꯤꯟꯅꯒꯅꯨ꯫ ꯑꯀꯟꯕ ꯋꯥꯐꯝꯅꯦꯕ꯫ وإلى الله المصير، وإلى الله المصير, ꯑꯜꯂꯥꯍꯒꯤ ꯃꯥꯏꯀꯩꯗ ꯅꯈꯣꯏ ꯈꯨꯗꯤꯡꯃꯛ ꯂꯣꯏꯅ ꯍꯟꯒꯗꯧꯔꯤꯕꯅꯤ, ꯀꯥꯎꯒꯅꯨ ꯅꯈꯣꯏ꯫ وإلى الله المصير, ꯍꯌꯦꯡ ꯀꯣꯟꯅ ꯑꯩꯒꯤ ꯃꯅꯥꯛꯇ, ꯑꯜꯂꯥꯍꯒꯤ ꯃꯅꯥꯛꯇ ꯍꯟꯒꯗꯧꯔꯤꯕꯅꯤ, ꯑꯗꯨꯏꯁꯨ ꯈꯜꯂꯨ ꯁꯤꯅꯤ ꯍꯥꯏꯔꯤꯁꯤ꯫ قل, ꯍꯦ ꯃꯨꯍꯝꯃꯗ, ꯅꯪ ꯍꯥꯏꯗꯣꯛꯎꯅꯦ, إن تخفوا, ꯀꯔꯤꯒꯨꯝꯕ ꯅꯈꯣꯏꯅ ꯂꯣꯠꯁꯤꯟꯗꯨꯅ ꯊꯝꯕ ꯇꯥꯔꯕꯁꯨ ꯊꯃꯣꯏꯅꯨꯡꯒꯤ ꯋꯥꯕꯨ, ما في صدوركم, ꯅꯈꯣꯏꯒꯤ ꯊꯃꯣꯏꯅꯨꯡꯒꯤ ꯃꯅꯨꯡꯗ, ꯅꯈꯣꯏꯒꯤ ꯊꯃꯣꯏꯒꯤ ꯃꯅꯨꯡꯗ ꯅꯈꯣꯏꯅ ꯅꯈꯣꯏꯒꯤ ꯑꯅꯤꯡꯕ ꯑꯄꯥꯝꯕꯗꯨꯕꯨ ꯂꯣꯠꯁꯤꯜꯂꯒ ꯊꯝꯖꯤꯟꯕ ꯇꯥꯔꯕꯁꯨ, أو تبدوه, ꯅꯠꯇ꯭ꯔꯒꯅ ꯊꯃꯣꯏꯒꯤ ꯋꯥꯐꯝꯁꯤꯡ ꯑꯗꯨꯕꯨ ꯅꯈꯣꯏꯅ ꯐꯣꯡꯗꯣꯔꯛꯄ ꯇꯥꯔꯕꯁꯨ, يعلمه الله, ꯃꯗꯨ ꯄꯨꯝꯅꯃꯛꯇꯣ ꯑꯜꯂꯥꯍꯅ ꯈꯪꯉꯦ꯫ ويعلم ما في السماوات, ꯃꯍꯥꯛꯇꯤ ꯑꯥꯁꯃꯥꯟꯗ ꯂꯩꯔꯤꯕ ꯄꯣꯠ ꯄꯨꯝꯅꯃꯛꯄꯨꯁꯨ ꯈꯪꯕꯤꯌꯦ꯫ وما في الأرض, ꯖꯃꯤꯟꯗ ꯂꯩꯔꯤꯕ ꯄꯣꯠ ꯄꯨꯝꯅꯃꯛꯄꯨꯁꯨ ꯈꯪꯕꯤꯌꯦ꯫ ꯅꯆꯤꯟꯕꯥꯟꯗ ꯅꯪ ꯀꯥꯐꯤꯔ ꯅꯨꯡꯁꯤꯗꯕ, ꯀꯥꯐꯤꯔ ꯇꯤꯟꯅꯗꯕ, ꯀꯥꯐꯤꯔꯒ ꯅꯈꯣꯏꯒ ꯇꯤꯟꯅꯗꯕ, ꯈꯪꯅꯗꯕ, ꯆꯥꯟꯅꯗꯕ, ꯀꯥꯐꯤꯔꯕꯨ ꯇꯥꯊꯤꯗ ꯑꯣꯏꯅ ꯇꯧꯕ ꯁꯥꯁꯤꯟꯅꯕ ꯃꯨꯁꯜꯃꯥꯟ ꯃꯃꯥꯡꯗꯅ, ꯅꯊꯃꯣꯏ ꯃꯅꯨꯡꯗꯅ ꯀꯥꯐꯤꯔꯁꯤꯡꯕꯨ ꯅꯨꯡꯁꯤꯕ, ꯂꯣꯟ ꯂꯣꯟꯅ ꯇꯤꯟꯅꯕ, ꯂꯣꯟ ꯂꯣꯟꯅ ꯃꯆꯥ ꯄꯨꯁꯤꯜꯂꯕ, ꯃꯆꯥ ꯏꯆꯥꯁꯨ ꯊꯤꯟꯖꯤꯜꯂꯨꯕ, ꯃꯈꯣꯏꯗ ꯄꯤꯖꯤꯜꯂꯨꯕ, ꯆꯥꯔꯍꯟꯗꯅ, ꯊꯛꯅꯍꯟꯗꯅ, ꯇꯨꯝꯅꯍꯟꯗꯅ, ꯍꯤꯞꯅꯍꯟꯗꯅ, ꯃꯃꯥꯟꯅꯕꯤ ꯁꯥꯗꯅ, ꯄꯨꯔꯥ ꯂꯨꯅ ꯆꯥꯟꯅ ꯗꯨꯅꯤꯌꯥꯒꯤ ꯏꯆꯤꯜ ꯏꯅꯥꯎꯗ ꯇꯧꯕ ꯃꯇꯦꯡꯗꯨꯗꯒꯤ ꯍꯦꯟꯅ ꯃꯈꯣꯏꯒꯤ ꯊꯕꯛ ꯊꯧꯔꯝ ꯊꯧꯔꯝꯗ ꯂꯣꯏꯅ ꯑꯔꯩꯕ ꯄꯨꯝꯅꯃꯛ ꯀꯠꯊꯣꯛꯇꯅ ꯇꯧꯕꯗꯣ ꯃꯅꯨꯡꯗꯅ, ꯃꯄꯥꯟꯗ ꯅꯨꯡꯁꯤꯗꯕ ꯁꯥꯁꯤꯟꯅꯕ ꯇꯧꯒꯅꯣꯕ, ꯅꯈꯣꯏꯒꯤ ꯊꯃꯣꯏꯒꯤ ꯃꯅꯨꯡꯒꯤ ꯋꯥ ꯑꯜꯂꯥꯍ ꯈꯪꯉꯤ ꯁꯤꯅꯤ ꯑꯜꯂꯥꯍꯅ ꯍꯥꯏꯔꯤꯁꯦ꯫ ꯅꯈꯣꯏꯅ ꯂꯣꯠꯂꯤꯕꯗꯨꯁꯨ ꯈꯪꯉꯤ, ꯅꯈꯣꯏꯅ ꯐꯣꯡꯗꯣꯛꯏꯕ, ꯐꯣꯡꯅ ꯇꯧꯕꯁꯨ ꯈꯪꯉꯤ ꯑꯜꯂꯥꯍ, ꯅꯈꯣꯏꯒꯤ ꯊꯃꯣꯏꯗ ꯂꯣꯠꯅ ꯂꯩꯕꯁꯨ ꯈꯪꯉꯤ꯫ ꯑꯗꯨꯒꯨꯝꯕ ꯑꯜꯂꯥꯍ ꯖꯃꯤꯟ ꯑꯥꯁꯃꯥꯟ ꯃꯔꯣꯟ ꯇꯔꯦꯠꯀꯤꯁꯨ ꯃꯄꯨꯅꯤ, ꯖꯃꯤꯟ ꯃꯔꯣꯟ ꯇꯔꯦꯠꯀꯤꯁꯨ ꯃꯄꯨꯅꯤ꯫ ꯅꯈꯣꯏ ꯀꯔꯤ ꯂꯣꯠꯀꯦ ꯍꯥꯏꯔꯤꯃꯣ? والله على كل شيء قدير꯫ ꯑꯜꯂꯥꯍ ꯇꯕꯥꯔꯛ ꯋ ꯇꯥꯂꯥ ꯄꯣꯠ ꯈꯨꯗꯤꯡꯃꯛꯀꯤ ꯃꯊꯛꯇ ꯍꯦꯟꯒꯠ ꯊꯣꯏꯒꯠꯅ ꯄꯥꯡꯒꯜ ꯂꯩꯕ, ꯁꯛꯇꯤ ꯂꯩꯕ ꯃꯄꯨꯅꯤ꯫ يوم تجد كل نفس ما عملت من خير محضرا꯫ ꯑꯗꯨꯒꯨꯝꯕ ꯅꯨꯃꯤꯠ ꯑꯗꯨꯗ, ꯍꯁꯔꯒꯤ ꯅꯨꯃꯤꯠ ꯑꯗꯨꯗ, تجد, ꯐꯪꯉꯨꯒꯅꯤ ꯅꯈꯣꯏꯅ, كل نفس, ꯃꯤꯄꯨꯝ ꯈꯨꯗꯤꯡꯃꯛꯅ, ما عملت, ꯃꯥꯅ ꯃꯥꯅ ꯇꯧꯖꯈꯤꯕ, من خير, ꯑꯐꯕꯁꯤꯡ ꯑꯗꯨ, ꯑꯐꯕ ꯅꯦꯀꯤꯁꯤꯡ ꯑꯗꯨ, محضرا, ꯃꯈꯣꯏꯒꯤ ꯃꯃꯥꯡꯗ ꯄꯨꯊꯣꯔꯛꯀꯅꯦꯕ꯫ ꯑꯗꯨꯒꯨꯝꯕ ꯍꯁꯔꯒꯤ ꯅꯨꯃꯤꯠ ꯑꯗꯨꯗ ꯃꯤꯄꯨꯝ ꯈꯨꯗꯤꯡꯃꯛꯅ ꯐꯪꯉꯨꯒꯅꯤ, تجد كل نفس, ꯃꯤꯄꯨꯝ ꯈꯨꯗꯤꯡꯃꯛꯅ ꯐꯪꯂꯨꯒꯅꯤꯌꯦ, ما عملت من خير, ꯃꯥꯅ ꯃꯥꯅ ꯇꯧꯖꯈꯤꯕ ꯑꯐꯕ ꯏꯕꯥꯗꯠꯁꯤꯡ, ꯑꯐꯕ ꯑꯃꯜꯁꯤꯡ ꯑꯗꯨ, محضرا, ꯃꯈꯣꯏꯒꯤ ꯃꯃꯥꯡꯗ ꯄꯨꯊꯣꯔꯛꯀꯅꯤ, ꯄꯦꯁ ꯇꯧꯔꯛꯀꯅꯦꯕ ꯑꯜꯂꯥꯍꯅ꯫ وما عملت من سوء, ꯃꯈꯣꯏꯅ ꯇꯧꯖꯈꯤꯕ, ꯃꯥꯅ ꯃꯥꯅ ꯇꯧꯖꯈꯤꯕ ꯐꯠꯇꯕꯁꯤꯡ ꯑꯗꯨꯁꯨ ꯑꯜꯂꯥꯍꯅ ꯄꯦꯁ ꯇꯧꯔꯛꯀꯅꯤ, ꯃꯃꯥꯡꯗ ꯄꯨꯊꯣꯔꯛꯀꯅꯦꯕ ꯑꯗꯨꯒꯨꯝꯕ ꯅꯨꯃꯤꯠ ꯑꯗꯨꯗ꯫ ꯍꯥꯏꯔꯤꯕ ꯅꯨꯃꯤꯠ ꯑꯗꯨꯗꯤ ꯂꯣꯏꯅ ꯐꯪꯒꯅꯦꯕ꯫ ꯑꯐꯕ ꯇꯧꯈꯤꯕ ꯃꯌꯥꯝꯗꯨꯁꯨ, ꯐꯠꯇꯕ ꯇꯧꯈꯤꯕ ꯃꯌꯥꯝꯗꯨꯁꯨ ꯂꯣꯏꯅ ꯄꯨꯊꯣꯔꯛꯑꯅꯦꯕ꯫ ꯆꯥꯍꯦ ꯂꯣꯠꯅ ꯇꯧꯈꯤꯕ ꯑꯣꯏꯔꯁꯨ, ꯑꯃꯝꯕꯗ ꯇꯧꯈꯤꯕ ꯑꯣꯏꯔꯁꯨ, ꯂꯣꯏꯅ ꯄꯨꯊꯣꯔꯛꯑꯅꯤ꯫ ꯅꯪꯒꯤ ꯅꯁꯥ ꯅꯁꯥꯒꯤ ꯅꯃꯥꯡꯗ ꯂꯣꯏꯅ ꯄꯨꯊꯣꯔꯛꯑꯅꯤ ꯁꯤꯅ ꯑꯜꯂꯥꯍꯅ ꯍꯥꯏꯔꯤꯁꯦ꯫ تود لو أن بينها وبينه أمدا بعيدا꯫ ꯃꯇꯝ ꯑꯗꯨꯗ ꯈꯜꯂꯛꯀꯅꯤꯌꯦ, ꯀꯔꯤꯅ ꯈꯜꯂꯛꯀꯅꯤ? لو أن بينها, ꯀꯔꯤꯒꯨꯝꯕ, ꯀꯥꯁ ꯀꯦ ꯀꯥ ꯍꯥꯏꯕꯗꯤ ꯑꯩꯈꯣꯏꯗ ꯌꯥꯝ ꯅꯤꯡꯉꯝꯗꯅ ꯍꯥꯏꯕꯗꯨ, ꯀꯔꯤꯒꯨꯝꯕ ꯑꯩꯒꯤ ꯑꯃꯁꯨꯡ ꯍꯁꯔꯒꯤ ꯅꯨꯃꯤꯠ ꯑꯁꯤꯒꯒꯤ ꯃꯔꯛꯇ ꯑꯁꯥꯡꯕ ꯄꯜ ꯑꯃꯅ ꯄꯔꯗꯥ ꯇꯧꯔꯝꯃꯒꯗꯤ, ꯁꯥꯡꯅ ꯈꯟꯅꯔꯝꯃꯒꯗꯤ, ꯈꯨꯗꯛꯇ ꯑꯩꯒꯤ ꯐꯠꯇꯕ ꯃꯌꯥꯝꯁꯤ ꯗꯛ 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 ꯄꯨꯊꯣꯔꯛꯏꯁꯤ ꯄꯨꯊꯣꯔꯛꯑꯝꯃꯣꯏꯗꯃꯤꯗꯀꯣ꯫ ꯍꯁꯔꯒꯤ ꯅꯨꯃꯤꯠꯁꯤ ꯌꯥꯝ ꯁꯥꯡꯅ ꯊꯥꯗꯣꯛꯄꯤꯔꯝꯃꯗꯤ ꯐꯒꯗꯃꯤꯗꯣ꯫ ꯈꯨꯗꯛꯇ ꯄꯦꯁ ꯑꯣꯏꯔꯒ ꯑꯩꯈꯣꯏꯕꯨ ꯀꯧꯈꯠꯇꯅ ꯍꯤꯁꯥꯕ ꯀꯤꯇꯥꯕ ꯂꯧꯗꯅ ꯇꯧꯕꯁꯦ, ꯃꯁꯤꯅ ꯑꯩꯈꯣꯏꯕꯨ ꯑꯋꯥꯕ ꯑꯣꯏꯍꯜꯂꯦ꯫ ꯑꯩꯈꯣꯏꯒꯤ ꯏꯔꯥꯟꯁꯤꯡ ꯑꯗꯨ ꯀꯣꯛꯊꯣꯛ ꯆꯥꯝꯊꯣꯛꯄꯒꯤ ꯃꯇꯝ ꯅꯪꯍꯧꯗ꯭ꯔꯦ꯫ ꯑꯩꯈꯣꯏꯁꯦ ꯑꯝꯇꯪꯒ ꯁꯥꯡꯅ ꯊꯥꯕꯤꯔꯗꯤ, ꯍꯁꯔꯒꯤ ꯃꯩꯗꯥꯟꯁꯤ ꯑꯣꯏꯍꯟꯕꯤꯔꯝꯗ꯭ꯔꯒꯗꯤ, ꯑꯩꯈꯣꯏꯁꯦ ꯍꯜꯂꯒ ꯑꯐꯕ ꯇꯧꯍꯧꯕ ꯌꯥꯕꯅꯤ꯫ ꯑꯗꯨꯕꯨ ꯌꯥꯝ ꯅꯛꯅꯈ꯭ꯔꯦꯗꯣ꯫ ꯑꯩꯈꯣꯏꯒ ꯀꯌꯥꯃꯠꯀꯤ ꯍꯁꯔꯒꯤ ꯅꯨꯃꯤꯠ ꯑꯁꯤꯒꯒꯤ ꯃꯔꯛꯇ أمدا بعيدا, ꯑꯁꯥꯡꯕ ꯂꯩ ꯑꯃ, ꯑꯁꯥꯡꯕ ꯄꯟꯈꯩ ꯑꯃ, ꯄꯔꯗꯥ ꯑꯃ ꯈꯥꯔꯝꯃꯒꯗꯤ ꯐꯒꯗꯕꯅꯤꯗꯀꯣ ꯍꯥꯏꯅ ꯅꯤꯡꯉꯝꯗꯅ ꯍꯥꯏꯔꯛꯀꯅꯦꯕ, ꯈꯜꯂꯛꯀꯅꯦꯕ꯫ ꯍꯌꯦꯡ ꯍꯁꯔꯗ ꯄꯨꯊꯣꯔꯛꯄ ꯀꯥꯟꯗ, ꯐꯠꯇꯕ ꯃꯌꯥꯝꯗꯨ ꯄꯨꯊꯣꯔꯛꯄ ꯀꯥꯟꯗ ꯈꯜꯂꯛꯀꯗꯣꯔꯤꯕꯅꯤ꯫ ويحذركم الله نفسه, ꯑꯜꯂꯥꯍꯅ ꯀꯤꯍꯜꯂꯤꯌꯦ ꯅꯈꯣꯏꯉꯣꯟꯗ, ꯑꯜꯂꯥꯍ ꯃꯁꯥꯃꯛꯅ, ꯃꯁꯥꯃꯛꯀꯤ ꯃꯥꯏꯀꯩꯗꯒꯤ ꯃꯁꯥꯃꯛꯅ ꯀꯤꯍꯜꯂꯤꯕꯅꯦꯕ ꯅꯈꯣꯏꯉꯣꯟꯗ ꯑꯜꯂꯥꯍꯒꯤ ꯑꯖꯥꯕꯄꯨ ꯇꯧꯒꯅꯨꯀꯣ꯫ والله رءوف بالعباد, ꯑꯜꯂꯥꯍ ꯇꯕꯥꯔꯛ ꯋ ꯇꯥꯂꯥꯗꯤ ꯅꯨꯡꯁꯤ ꯍꯩꯕ, ꯊꯧꯖꯥꯟ ꯍꯩꯕ ꯃꯄꯨꯅꯤ ꯃꯍꯥꯛꯀꯤ ꯕꯟꯗꯥꯁꯤꯡꯕꯨ꯫ ꯃꯍꯥꯛꯀꯤ ꯕꯟꯗꯥꯁꯤꯡꯗ ꯌꯥꯝꯅ ꯊꯧꯖꯥꯟꯕꯤꯕ ꯍꯩꯕ ꯃꯄꯨꯅꯦ, ꯊꯧꯖꯥꯟꯕꯤꯕ ꯃꯄꯨꯅꯦꯕ꯫ قل, ꯍꯦ ꯃꯨꯍꯝꯃꯗ, ꯅꯪ ꯍꯥꯏꯗꯣꯛꯑꯣ, إن, ꯀꯔꯤꯒꯨꯝꯕ, كنتم, ꯅꯈꯣꯏꯅ, تحبون, ꯅꯨꯡꯁꯤꯔꯕ, الله, ꯑꯜꯂꯥꯍꯕꯨ, فاتبعوني, ꯑꯗꯨ ꯑꯣꯏꯇꯥꯔꯒꯗꯤ, اتبعوا, ꯏꯜꯂꯣ, ꯇꯨꯡ ꯏꯜꯂꯣ, ني, ꯑꯩꯒꯤ, فاتبعوا, ꯑꯗꯨ ꯑꯣꯏꯇꯥꯔꯒꯗꯤ, ꯇꯨꯡ ꯏꯜꯂꯨ ꯑꯩꯒꯤ, ꯌꯨꯍꯕꯤꯕ, ꯅꯨꯡꯁꯤꯒꯅꯤꯌꯦ, ꯀꯨꯝ, ꯅꯈꯣꯏꯕꯨ, ꯑꯜꯂꯥꯍ, ꯑꯜꯂꯥꯍꯅ꯫ ꯃꯨꯍꯝꯃꯗ ꯑꯜꯂꯥꯍꯅ ꯍꯥꯏꯔꯤꯃꯦ ꯑꯩꯈꯣꯏꯒꯤ ꯔꯁꯨꯜ ꯁꯜꯂꯜꯂꯥꯍꯨ ꯑꯂꯩꯍꯤ ꯋꯁꯜꯂꯝꯗ, "ꯑꯦ ꯃꯨꯍꯝꯃꯗ, ꯀꯨꯜ, ꯅꯪ ꯍꯥꯏꯗꯣꯛꯑꯣ, ꯏꯟ ꯀꯨꯟꯇꯨꯝ ꯇꯨꯍꯤꯕꯨꯅ ꯑꯜꯂꯥꯍ, ꯀꯔꯤꯒꯨꯝꯕ ꯅꯈꯣꯏꯅ ꯑꯜꯂꯥꯍꯕꯨ ꯅꯨꯡꯁꯤꯕ ꯇꯥꯔꯕꯗꯤ ꯑꯩꯒꯤ ꯇꯨꯡ ꯏꯜꯂꯣꯅ ꯅꯪ ꯅꯪꯒꯤ ꯎꯝꯃꯠꯁꯤꯡꯗ ꯍꯥꯏꯗꯣꯛꯎ" ꯁꯤꯅꯦ ꯍꯥꯏꯁꯦ꯫ ꯑꯦ ꯑꯩꯒꯤ ꯎꯝꯃꯠꯁꯤꯡ, ꯅꯈꯣꯏꯅ ꯇꯁꯦꯡꯅ ꯑꯜꯂꯥꯍꯕꯨ ꯅꯨꯡꯁꯤꯕ ꯇꯥꯔꯒꯗꯤ ꯅꯈꯣꯏ ꯑꯩꯒꯤ ꯇꯨꯡ ꯏꯜꯂꯣ, ꯃꯨꯍꯝꯃꯗ ꯑꯩꯒꯤ ꯇꯨꯡ ꯏꯜꯂꯣ, ꯑꯗꯨ ꯑꯣꯏꯇꯥꯔꯗꯤ ꯌꯨꯍꯕꯤꯕꯀꯨꯃꯨꯜꯂꯥꯍ, ꯅꯈꯣꯏꯕꯨ ꯑꯜꯂꯥꯍꯅ ꯅꯨꯡꯁꯤꯕꯤꯒꯅꯦꯕ, ꯅꯈꯣꯏꯕꯨ ꯑꯜꯂꯥꯍꯅ ꯅꯨꯡꯁꯤꯕꯤꯒꯅꯦꯕ꯫ ꯍꯗꯤꯁ ꯑꯃꯗ ꯂꯥꯛꯏ ꯇꯣꯉꯥꯟꯅ, ꯑꯜꯂꯥꯍꯒꯤ ꯔꯁꯨꯜ ꯁꯜꯂꯜꯂꯥꯍꯨ ꯑꯂꯩꯍꯤ ꯋꯁꯜꯂꯝꯅ ꯑꯁꯨꯝꯅ ꯍꯥꯏ, ꯀꯅꯥꯒꯨꯝꯕꯅ ꯑꯩꯒꯤ ꯌꯥꯊꯪ ꯏꯟꯕ ꯇꯥꯔꯕ, ꯑꯩꯒꯤ ꯇꯨꯡ ꯏꯟꯕ ꯇꯥꯔꯕꯗꯤ ꯃꯍꯥꯛꯅ ꯇꯁꯦꯡꯅ ꯑꯜꯂꯥꯍꯒꯤ ꯌꯥꯊꯪ ꯏꯜꯂꯕꯅꯤ, ꯑꯜꯂꯥꯍꯒꯤ ꯇꯨꯡ ꯏꯜꯂꯕꯅꯤ꯫ ꯑꯗꯨꯒ ꯅꯥꯀꯜ ꯑꯃꯔꯣꯝꯗ ꯀꯅꯥꯒꯨꯝꯕꯅ ꯑꯩꯒꯤ ꯌꯥꯊꯪꯕꯨ ꯏꯟꯗ꯭ꯔꯕ, ꯑꯩꯒꯤ ꯇꯨꯡꯕꯨ ꯏꯟꯗ꯭ꯔꯕꯗꯤ ꯃꯍꯥꯛꯅ ꯑꯜꯂꯥꯍꯒꯤ ꯌꯥꯊꯪꯕꯨ ꯏꯟꯗ꯭ꯔꯕꯅꯤ, ꯃꯍꯥꯛꯅ ꯑꯜꯂꯥꯍꯒꯤ ꯇꯨꯡꯕꯨꯁꯨ ꯏꯟꯗ꯭ꯔꯕꯅꯤ꯫ ꯑꯜꯂꯥꯍꯒꯤ ꯔꯁꯨꯜꯅ ꯁꯤꯗꯒꯤ ꯈꯪꯕ ꯉꯝꯃꯤ, ꯖꯤꯁ ꯇꯔꯥꯍ ꯑꯜꯂꯥꯍꯒꯤ ꯋꯥꯍꯗꯥꯅꯤꯌꯠꯄꯨ ꯊꯥꯖꯕ ꯋꯥꯖꯤꯕ ꯑꯣꯏꯔꯤꯕ ꯑꯁꯨꯝꯅ ꯔꯁꯨꯂꯨꯜꯂꯥꯍ ꯁꯜꯂꯜꯂꯥꯍꯨ ꯑꯂꯩꯍꯤ ꯋꯁꯜꯂꯝꯕꯨ ꯌꯥꯕ ꯑꯃꯁꯨꯡ ꯃꯍꯥꯛꯄꯨ ꯊꯥꯖꯕꯁꯤꯁꯨ ꯋꯥꯖꯤꯕꯅꯦꯕ꯫ ꯑꯜꯂꯥꯍꯒꯤ ꯍꯨꯀꯨꯝ ꯏꯟꯕ ꯐꯔꯖ ꯑꯣꯏꯔꯤꯕ ꯁꯨꯝ ꯇꯧꯗꯨꯅ ꯃꯨꯍꯝꯃꯗ ꯁꯜꯂꯜꯂꯥꯍꯨ ꯑꯂꯩꯍꯤ ꯋꯁꯜꯂꯝꯒꯤ ꯍꯨꯀꯨꯝ ꯏꯟꯕꯁꯨ ꯆꯞ ꯃꯥꯟꯅꯩꯕ꯫ ꯋꯥꯐꯝꯁꯤꯅ ꯇꯥꯛꯇ꯭ꯔꯅꯦ? ꯑꯜꯂꯥꯍꯕꯨ ꯅꯨꯡꯁꯤꯔꯕꯗꯤ ꯃꯨꯍꯝꯃꯗꯀꯤ ꯇꯨꯡ ꯏꯜꯂꯨ, ꯃꯨꯍꯝꯃꯗꯄꯨ ꯌꯥꯔꯕꯗꯤ ꯑꯜꯂꯥꯍꯕꯨ ꯌꯥꯕꯅꯤ, ꯃꯨꯍꯝꯃꯗꯀꯤ ꯇꯨꯡ ꯏꯜꯂꯕꯗꯤ ꯑꯜꯂꯥꯍꯒꯤ ꯇꯨꯡ ꯏꯟꯕꯅꯤ꯫ ꯑꯗꯨꯗꯤ ꯑꯜꯂꯥꯍꯒꯤ ꯍꯨꯀꯨꯝ ꯏꯟꯕ ꯐꯔꯖ ꯑꯣꯏꯔꯤꯕ ꯑꯁꯨꯝꯅ ꯔꯁꯨꯜꯒꯤ ꯌꯥꯊꯪ ꯏꯟꯕ, ꯔꯁꯨꯜꯒꯤ ꯇꯔꯤꯀꯥꯕꯨ ꯏꯟꯕꯁꯤꯁꯨ ꯀꯔꯤ ꯀꯧꯔꯦ? ꯁꯤꯁꯨ ꯋꯥꯖꯤꯕ ꯑꯣꯏꯔꯦꯕ, ꯋꯥꯖꯤꯕꯨꯜ ꯑꯃꯜ ꯑꯣꯏꯔꯦꯕ, ꯋꯥꯖꯤꯕꯨꯜ ꯑꯃꯜ ꯑꯣꯏꯌꯦꯕ ꯁꯤꯁꯨ꯫ ꯑꯗꯣ ꯑꯜꯂꯥꯍꯒꯤ ꯔꯁꯨꯜ, ꯑꯜꯂꯥꯍꯅ ꯍꯥꯏꯔꯤꯕ, ꯑꯜꯂꯥꯍꯒꯤ ꯔꯁꯨꯜ ꯇꯥꯛꯏꯕꯅꯤ꯫ ꯑꯗꯨ ꯑꯣꯏꯔꯗꯤ ꯅꯈꯣꯏ ꯑꯜꯂꯥꯍꯅ ꯅꯨꯡꯁꯤꯕꯤꯒꯅꯤꯅ꯫ ꯌꯨꯍꯕꯤꯕꯀꯨꯃꯨꯜꯂꯥꯍ, ꯅꯈꯣꯏꯕꯨ ꯑꯜꯂꯥꯍꯅ ꯅꯨꯡꯁꯤꯕꯤꯒꯅꯤ꯫ ꯑꯗꯨꯒ ꯀꯔꯤ? ꯋꯌꯒꯐꯤꯔ ꯂꯀꯨꯝ, ꯑꯃꯁꯨꯡ ꯋꯌꯒꯐꯤꯔ, ꯀꯣꯛꯊꯣꯛꯄꯤꯒꯅꯤ, ꯂꯀꯨꯝ, ꯅꯈꯣꯏꯕꯨ, ꯖꯨꯅꯨꯕ, ꯒꯨꯅꯥꯁꯤꯡ, ꯀꯨꯝ, ꯅꯈꯣꯏꯒꯤ꯫ ꯋꯌꯒꯐꯤꯔ ꯂꯀꯨꯝ, ꯅꯈꯣꯏꯕꯨ ꯀꯣꯛꯄꯤꯒꯅꯤ, ꯖꯨꯅꯨꯕꯀꯨꯝ, ꯅꯈꯣꯏꯒꯤ ꯒꯨꯅꯥꯁꯤꯡ ꯑꯗꯨꯕꯨ ꯀꯣꯛꯄꯤꯒꯅꯤꯌꯦ꯫ ꯋꯜꯂꯥꯍꯨ ꯒꯐꯨꯔꯨꯔ ꯔꯍꯤꯝ, ꯑꯜꯂꯥꯍ ꯇꯕꯥꯔꯛ ꯋ ꯇꯥꯂꯥꯗꯤ ꯒꯨꯅꯥꯕꯨ ꯀꯣꯛꯄꯤꯕ ꯉꯝꯕ ꯒꯐꯨꯔꯅꯤ, ꯔꯍꯤꯝ, ꯑꯃꯁꯨꯡ ꯅꯨꯡꯁꯤꯕꯤꯕ ꯉꯝꯕ ꯃꯄꯨꯅꯦꯕ꯫ ꯍꯥꯏꯗꯤ ꯒꯨꯅꯥꯕꯨ ꯀꯣꯛꯄꯤꯕ ꯉꯝꯕꯅꯤ ꯑꯜꯂꯥꯍꯗꯤ, ꯍꯥꯏꯖꯔꯗꯤ ꯒꯨꯅꯥ ꯀꯣꯛꯄꯤꯌꯣꯅ ꯍꯥꯏꯖꯔꯗꯤ ꯑꯜꯂꯥꯍ ꯀꯣꯛꯄꯤꯔꯣꯏꯗ꯭ꯔꯣ? ꯑꯗꯨꯒ ꯍꯥꯏꯖꯔꯛꯄꯗꯨꯕꯨꯁꯨ ꯑꯃꯨꯛꯀ ꯑꯜꯂꯥꯍꯗꯤ ꯅꯨꯡꯁꯤꯌꯦꯕ꯫ ꯍꯥꯏꯖꯔꯛꯄ ꯃꯤꯁꯤꯡꯁꯤꯕꯨ ꯑꯜꯂꯥꯍ ꯅꯨꯡꯁꯤ, ꯍꯥꯏꯖꯔꯛꯄ ꯃꯤꯒꯤ ꯒꯨꯅꯥꯕꯨꯁꯨ ꯀꯣꯛꯄꯤꯌꯦꯕ꯫ ꯋꯜꯂꯥꯍꯨ ꯒꯐꯨꯔꯨꯔ ꯔꯍꯤꯝ, ꯑꯜꯂꯥꯍ ꯇꯕꯥꯔꯛ ꯋ ꯇꯥꯂꯥꯗꯤ ꯀꯣꯛꯄꯤꯕ ꯉꯝꯕ ꯃꯄꯨꯅꯤ, ꯅꯨꯡꯁꯤ ꯍꯩꯕ, ꯊꯧꯖꯥꯜ ꯍꯩꯕ ꯃꯄꯨꯅꯦ꯫ ꯀꯨꯜ, ꯑꯦ ꯃꯨꯍꯝꯃꯗ, ꯅꯪ ꯍꯥꯏꯗꯣꯛꯎ, ꯑꯇꯤꯎꯜꯂꯥꯍ ꯋꯔ ꯔꯁꯨꯜ, ꯑꯇꯤꯎꯜꯂꯥꯍ ꯋꯔ ꯔꯁꯨꯜ, ꯑꯜꯂꯥꯍ ꯑꯃꯁꯨꯡ ꯔꯁꯨꯜꯒꯤ ꯏꯇꯥꯑꯠ ꯇꯧꯑꯅ ꯍꯥꯏꯌꯣꯕ꯫ ꯑꯜꯂꯥꯍ ꯑꯃꯁꯨꯡ ꯔꯁꯨꯜꯒꯤ ꯏꯇꯥꯑꯠ ꯇꯧꯕꯁꯤ ꯇꯧꯑꯅ ꯍꯥꯏꯌꯣꯕ꯫ فإن تولوا, ꯐꯥꯗꯨꯒꯤ ꯃꯇꯨꯡꯗ, إن ꯀꯔꯤꯒꯨꯝꯕ, تولوا ꯅꯈꯣꯏꯅ ꯅꯃꯥꯏ ꯂꯩꯊꯣꯛꯑꯕ, ꯑꯗꯨ ꯑꯣꯏꯇꯥꯔꯒꯗꯤ, فإن الله ꯇꯁꯦꯡꯅꯃꯛ ꯑꯜꯂꯥꯍ ꯇꯕꯥꯔꯛ ꯋ ꯇꯥꯂꯥ لا يحب ꯄꯥꯝꯃꯣꯏ ꯅꯨꯡꯁꯤꯔꯣꯏ الكافرين ꯍꯥꯏꯕ ꯏꯟꯗꯕꯁꯤꯡꯕꯨ꯫ ꯍꯦ ꯃꯨꯍꯝꯃꯗ, ꯅꯪ ꯍꯥꯏꯗꯣꯛꯑꯣ, أطيعوا الله والرسول, ꯑꯜꯂꯥꯍ ꯑꯃꯁꯨꯡ ꯔꯁꯨꯜꯒꯤ ꯏꯇꯥꯑꯠ ꯇꯧ, ꯌꯥꯊꯪ ꯏꯜꯂꯨꯅ ꯅꯪ ꯍꯥꯏꯗꯣꯛꯎꯅꯦ꯫ ꯀꯔꯤꯒꯨꯝꯕ ꯃꯈꯣꯏꯅ ꯍꯥꯏꯕ ꯏꯟꯗ꯭ꯔꯦ, ꯃꯃꯥꯏ ꯂꯩꯊꯣꯛꯑꯦ, ꯑꯗꯨ ꯑꯣꯏꯇꯥꯔꯗꯤ ꯑꯜꯂꯥꯍ ꯇꯕꯥꯔꯛ ꯋ ꯇꯥꯂꯥꯅ ꯍꯥꯏꯕ ꯏꯟꯗꯕꯁꯤꯡ ꯑꯗꯨ ꯑꯜꯂꯥꯍ ꯄꯥꯝꯗꯦ, ꯅꯨꯡꯁꯤꯗꯦꯕ꯫ إن الله اصطفى آدم ونوحا وآل إبراهيم وآل عمران على العالمين. ꯇꯁꯦꯡꯅꯃꯛ ꯑꯜꯂꯥꯍ ꯇꯕꯥꯔꯛ ꯋ ꯇꯥꯂꯥꯅ اصطفى ꯈꯟꯒꯠꯈ꯭ꯔꯕꯅꯦ, ꯂꯧꯈꯠꯈ꯭ꯔꯕꯅꯦ꯫ ꯑꯥꯗꯝ ꯑꯂꯩꯍꯤꯁꯁꯂꯥꯇꯨ ꯋꯁꯁꯂꯥꯝꯕꯨ, ونوحا ꯅꯨꯍ ꯑꯂꯩꯍꯤꯁꯁꯂꯥꯇꯨ ꯋꯁꯁꯂꯥꯝꯕꯨ, وآل إبراهيم ꯏꯕ꯭ꯔꯥꯍꯤꯝꯒꯤ ꯑꯥꯂꯦ ꯑꯧꯂꯥꯗꯁꯤꯡꯕꯨ, وآل عمران ꯏꯝꯔꯥꯟꯒꯤ ꯑꯥꯂꯦ ꯑꯧꯂꯥꯗꯁꯤꯡꯕꯨ, على العالمين ꯇꯃꯥꯝ ꯑꯥꯂꯝ ꯑꯁꯤꯒꯤ ꯃꯊꯛꯇ ꯃꯈꯣꯏꯕꯨ ꯑꯜꯂꯥꯍꯅ ꯈꯟꯒꯠꯂꯕꯅꯦꯕ꯫ ꯇꯃꯥꯝ ꯑꯥꯂꯝ ꯑꯁꯤꯒꯤ ꯃꯊꯛꯇꯒꯤ ꯃꯈꯣꯏꯕꯨ ꯆꯨꯟ ꯆꯨꯟ ꯈꯟꯒꯠꯂꯕꯅꯦꯕ꯫ ꯈꯟꯒꯠ ꯈꯟꯒꯠꯂꯒ ꯑꯜꯂꯥꯍꯅ ꯃꯈꯣꯏꯕꯨ ꯑꯥꯂꯝ ꯄꯨꯝꯅꯃꯛꯀꯤ ꯃꯊꯛꯇ ꯃꯈꯣꯏꯕꯨ ꯑꯜꯂꯥꯍꯅ ꯈꯟꯒꯠꯂꯒ ꯅꯕꯤ ꯑꯣꯏꯍꯟꯈ꯭ꯔꯕꯅꯤ, ꯄꯩꯒꯝꯕꯔ ꯑꯣꯏꯍꯟꯈ꯭ꯔꯕꯅꯦꯕ꯫ ꯑꯥꯗꯝ ꯑꯂꯩꯍꯤꯁꯁꯂꯥꯇꯨ ꯋꯁꯁꯂꯥꯝꯕꯨ ꯑꯜꯂꯥꯍꯅ ꯈꯟꯒꯠꯂꯒ ꯅꯕꯤ ꯑꯣꯏꯍꯟꯈ꯭ꯔꯦ꯫ ꯃꯥꯒꯤ ꯃꯇꯨꯡꯗ ꯅꯨꯍꯕꯨ ꯑꯃꯨꯛꯀ ꯔꯁꯨꯜ ꯑꯣꯏꯍꯟꯈ꯭ꯔꯦ ꯑꯜꯂꯥꯍꯅ, ꯅꯠꯇ꯭ꯔꯥ? ꯅꯨꯍ ꯑꯣꯏꯍꯟꯈ꯭ꯔꯦ, ꯅꯕꯤ ꯑꯣꯏꯍꯟꯈ꯭ꯔꯦ꯫ وآل إبراهيم ꯏꯕ꯭ꯔꯥꯍꯤꯝꯕꯨ ꯑꯣꯏꯍꯜꯂꯦ, ꯏꯕ꯭ꯔꯥꯍꯤꯝꯒꯤ ꯑꯥꯂꯦ ꯑꯧꯂꯥꯗꯄꯨ ꯑꯣꯏꯍꯜꯂꯦ꯫ ꯏꯕ꯭ꯔꯥꯍꯤꯝꯒꯤ ꯑꯥꯂꯦ ꯑꯧꯂꯥꯗꯇꯤ ꯏꯁꯃꯥꯏꯜꯅꯤ, ꯏꯁꯍꯥꯛꯅꯤ, ꯌꯥꯀꯨꯕꯅꯤ, ꯅꯠꯇ꯭ꯔꯥ? ꯌꯥꯀꯨꯕꯀꯤ ꯃꯆꯥ ꯃꯁꯨ ꯑꯃꯨꯛꯀ ꯃꯊꯪ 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 ꯂꯣꯏ ꯅꯕꯤ ꯑꯣꯏꯔꯦ꯫ وآل عمران ꯏꯝꯔꯥꯟꯒꯤ ꯃꯆꯥ ꯃꯁꯨꯁꯤꯡ ꯅꯕꯤ ꯑꯣꯏꯔꯦ꯫ ꯏꯝꯔꯥꯟꯁꯤꯒꯤ ꯃꯨꯔꯥꯗꯁꯤ, ꯃꯐꯝꯁꯤꯗ ꯌꯥꯎꯔꯤꯕ ꯏꯝꯔꯥꯟꯁꯤ ꯃꯨꯁꯥ ꯑꯂꯩꯍꯤꯁꯁꯂꯥꯇꯨ ꯋꯁꯁꯂꯥꯝꯒꯤ ꯃꯄꯥ ꯏꯝꯔꯥꯟꯒꯤ ꯃꯨꯔꯥꯗ ꯑꯣꯏꯔꯒꯅ ꯏꯝꯔꯥꯟꯒꯤ ꯃꯆꯥ, وآل عمران ꯍꯥꯏꯕꯅꯤ, ꯏꯝꯔꯥꯟꯒꯤ ꯃꯆꯥ ꯍꯥꯏꯕꯅꯤ꯫ ꯏꯝꯔꯥꯟꯒꯤ ꯃꯆꯥ ꯍꯥꯏꯔꯤꯁꯦ ꯃꯨꯁꯥꯒꯤ ꯃꯄꯥ ꯏꯝꯔꯥꯟꯗꯨ ꯑꯣꯏꯔꯒꯗꯤ, ꯁꯤꯒꯤ ꯏꯝꯔꯥꯟꯁꯤ ꯃꯨꯁꯥꯒꯤ ꯃꯄꯥ ꯏꯝꯔꯥꯟꯗꯨ ꯑꯣꯏꯔꯒꯗꯤ ꯃꯍꯥꯛꯀꯤ ꯃꯆꯥꯁꯤ ꯀꯅꯥ ꯑꯣꯏꯅꯤ? ꯃꯨꯁꯥ ꯑꯂꯩꯍꯤꯁꯁꯂꯥꯝ ꯑꯣꯏꯔꯅꯤ꯫ ꯑꯇꯣꯞꯄ ꯏꯝꯔꯥꯟ ꯑꯃꯅ ꯍꯖꯔꯠ ꯃꯔꯤꯌꯝ ꯑꯂꯩꯍꯤꯁꯁꯂꯥꯇꯨ ꯋꯁꯁꯂꯥꯝꯒꯤ ꯃꯄꯥ ꯏꯝꯔꯥꯟꯗꯨ ꯑꯣꯏꯔꯒꯅ ꯀꯅꯥ ꯑꯣꯏꯔꯅꯤ ꯍꯥꯏꯕ ꯃꯇꯝꯗ ꯃꯥꯒꯤ ꯃꯆꯥꯁꯤ ꯏꯁꯥ ꯑꯣꯏꯔꯅꯦꯕ꯫ ꯃꯁꯨꯁꯤ ꯏꯁꯥꯁꯤ ꯑꯣꯏꯔꯅꯦꯕ꯫ ꯏꯝꯔꯥꯟ ꯑꯅꯤ ꯁꯨꯏꯌꯦꯕ꯫ ꯑꯃꯅ ꯃꯔꯤꯌꯝ ꯑꯂꯩꯍꯤꯁꯁꯂꯥꯝꯒꯤ ꯃꯄꯥꯅꯤ, ꯑꯃꯅ ꯃꯨꯁꯥ ꯑꯂꯩꯍꯤꯁꯁꯂꯥꯝꯒꯤ ꯃꯄꯥꯅꯦꯕ꯫ ꯑꯗꯨ ꯖꯣꯕꯤ ꯑꯣꯏꯅꯤꯡꯕ ꯑꯃ ꯑꯣꯏꯔꯣꯀꯣ, ꯏꯝꯔꯥꯟ ꯍꯥꯏꯁꯤ ꯃꯔꯤꯌꯝꯒꯤ ꯃꯄꯥ ꯑꯣꯏꯔꯣ, ꯏꯁꯥ ꯄꯣꯛꯑꯦ꯫ ꯅꯠꯇ꯭ꯔꯥ? ꯃꯥꯒꯤ ꯅꯁꯜꯗꯒꯤ꯫ ꯑꯗꯒꯤ ꯃꯨꯁꯥꯒꯤ ꯃꯄꯥ ꯑꯣꯏꯔꯦꯅ ꯈꯜꯂꯣ, ꯃꯨꯁꯥ ꯑꯃꯁꯨꯡ ꯍꯥꯔꯨꯟ ꯄꯣꯛꯑꯦ꯫ ꯅꯠꯇ꯭ꯔꯥ? ꯁꯤ ꯑꯜꯂꯥꯍ ꯇꯕꯥꯔꯛ ꯋ ꯇꯥꯂꯥꯅ ꯃꯈꯣꯏꯁꯦ ꯑꯥꯂꯝ ꯄꯨꯝꯅꯃꯛꯁꯤꯗꯤ ꯈꯟꯒꯠꯂꯒ ꯃꯇꯤꯛ ꯆꯥꯕ ꯑꯊꯣꯏꯕ ꯅꯕꯤ ꯑꯣꯏꯅ ꯑꯜꯂꯥꯍꯅ ꯂꯧꯈꯠꯄꯅꯤ ꯁꯤꯅꯤ ꯑꯜꯂꯥꯍꯅ ꯍꯥꯏꯔꯤꯁꯤ꯫ ذرية بعضها من بعض, ꯑꯃꯅ ꯑꯃꯒꯤ ꯃꯆꯥ ꯃꯁꯨ ꯉꯥꯛꯇꯅꯦꯕ꯫ ذرية, ذرية ꯃꯥꯏꯅ ꯑꯧꯂꯥꯗ, ꯃꯆꯥ ꯃꯁꯨ, ꯈꯥꯟꯗꯥꯟ꯫ ꯃꯆꯥ ꯃꯁꯨ ꯈꯥꯟꯗꯥꯟ ꯉꯥꯛꯇꯅꯦ꯫ بعضها من بعض, ꯑꯃꯅ ꯑꯃꯒꯤ, بعض ꯑꯃꯅ ꯑꯃꯒꯤ, ꯑꯃꯅ ꯑꯃꯒꯤ ꯃꯆꯥ ꯃꯁꯨ ꯉꯥꯛꯇꯅꯤ ꯍꯥꯏꯕꯒꯤ ꯃꯇꯂꯕꯇꯤ, ꯍꯧꯖꯤꯛ ꯏꯝꯔꯥꯟ ꯏꯁꯥꯁꯤꯗ ꯌꯦꯡ ꯌꯦꯡ ꯈꯜꯂꯣ, ꯌꯥꯀꯨꯕꯀꯤꯅꯤ, ꯃꯆꯥꯅꯤ, ꯅꯠꯇ꯭ꯔꯥ? ꯏꯝꯔꯥꯟ ꯃꯨꯁꯥꯗ ꯌꯦꯡ ꯌꯦꯡ ꯈꯜꯂꯣ, ꯏꯕ꯭ꯔꯥꯍꯤꯝ ꯏꯁꯍꯥꯛꯀꯤꯅꯤ, ꯅꯠꯇ꯭ꯔꯥ? ꯃꯊꯪ ꯃꯊꯪ ꯃꯥꯒꯤ ꯃꯥꯒꯤ ꯁꯨꯔꯣꯟꯁꯤꯕꯣꯕ, ꯈꯥꯟꯗꯥꯟꯁꯤ꯫ ꯑꯗꯒꯤ ꯑꯃꯨꯛꯀ ꯏꯕ꯭ꯔꯥꯍꯤꯝꯗ ꯌꯦꯡ ꯌꯦꯡ ꯈꯜꯂꯣ, ꯅꯨꯍꯗ ꯌꯦꯡ ꯌꯦꯡ ꯈꯜꯂꯣ, ꯑꯥꯗꯝꯒꯤꯅꯤ꯫ ꯁꯨꯔꯣꯟ ꯁꯨꯔꯣꯟꯁꯤ꯫ ꯑꯗꯨ ꯑꯃꯅ ꯑꯃꯒꯤ ꯃꯆꯥ ꯃꯁꯨ ꯈꯥꯟꯗꯥꯟ ꯑꯗꯨꯝ ꯇꯥꯅꯗ꯭ꯔꯗꯣ? ꯑꯗꯨ ꯑꯜꯂꯥꯍꯅ ꯀꯔꯤ? ذرية بعضها من بعض, ꯑꯃꯅ ꯑꯃꯒꯤ ꯈꯥꯟꯗꯥꯟ ꯉꯥꯛꯇꯅꯤ ꯃꯈꯣꯏꯁꯤ, ꯂꯣꯏꯅ ꯙꯥꯔ ꯑꯧꯂꯥꯗ ꯉꯥꯛꯇꯅꯤ꯫ والله سميع عليم, ꯑꯜꯂꯥꯍ ꯇꯕꯥꯔꯛ ꯋ ꯇꯥꯂꯥꯗꯤ ꯇꯥꯏ ꯑꯃꯁꯨꯡ ꯈꯪꯉꯦ꯫ ꯑꯜꯂꯥꯍꯗꯤ ꯇꯥꯏ ꯑꯃꯁꯨꯡ ꯈꯪꯉꯤ꯫ إذ قالت امرأة عمران ꯍꯥꯏꯔꯦꯗꯅ ꯁꯤꯗꯁꯨ ꯌꯥꯎꯔꯛꯑꯦꯗꯅ꯫ إذ قالت, ꯍꯦꯛ ꯍꯥꯏꯈꯤꯕꯅꯤ꯫ ꯑꯗꯨꯒꯨꯝꯕ ꯃꯇꯝ ꯑꯗꯨ ꯅꯤꯡꯁꯤꯡꯉꯣ꯫ ꯑꯗꯨꯒꯨꯝꯕ ꯃꯃꯥꯡꯒꯤ ꯊꯧꯗꯣꯛ ꯑꯗꯣ, ꯑꯗꯨꯒꯨꯝꯕ ꯃꯇꯝꯒꯤ ꯋꯥꯔꯤꯗꯣ ꯅꯤꯡꯁꯤꯡꯉꯣ꯫ ꯍꯦꯛ ꯍꯥꯏꯈꯤꯕꯅꯦ꯫ ꯑꯜꯂꯥꯍꯅ ꯍꯥꯏꯔꯝꯃꯤꯀꯣ, ꯃꯨꯍꯝꯃꯗ ꯁꯜꯂꯜꯂꯥꯍꯨ ꯑꯂꯩꯍꯤ ꯋꯁꯜꯂꯝꯗ, ꯑꯗꯨꯒꯨꯝꯕ ꯃꯇꯝꯒꯤ ꯊꯧꯗꯣꯛ ꯑꯗꯨꯒꯤ ꯋꯥꯔꯤ, ꯊꯧꯗꯣꯛꯇꯣ ꯅꯪ ꯅꯤꯡꯁꯤꯡꯉꯣ꯫ ꯍꯦꯛ ꯍꯥꯏꯈꯤꯕꯅꯤꯅꯦ ꯃꯨꯍꯝꯃꯗ꯫ ꯍꯦꯛ ꯍꯥꯏꯈꯤꯕꯅꯤ ꯃꯨꯍꯝꯃꯗ, امرأة, ꯅꯨꯄꯤ, عمران, ꯏꯝꯔꯥꯟꯒꯤ ꯅꯨꯄꯤꯅ ꯍꯥꯏꯈꯤꯕꯅꯦ, ꯀꯔꯤꯑꯅ? رب, ꯍꯦ ꯑꯩꯒꯤ ꯃꯄꯨ, إني, ꯇꯁꯦꯡꯅꯃꯛ ꯑꯩꯅ, نذرت, ꯅꯖꯔ ꯇꯧꯁꯤꯟꯈ꯭ꯔꯦ꯫ ꯅꯖꯔ ꯇꯧꯕ ꯍꯥꯏꯁꯦ ꯈꯪꯉꯤꯗꯅ, ꯅꯖꯔ ꯇꯧꯁꯤꯟꯕ, ꯃꯤꯟꯅꯠ ꯇꯧꯁꯤꯟꯈꯤꯕ, ꯅꯖꯔ ꯇꯧꯁꯤꯟꯈꯤꯕ, ꯑꯩ ꯅꯤꯡꯈꯤꯕ ꯍꯥꯏ ꯂꯩꯇ꯭ꯔꯅꯦ? رب, ꯍꯦ ꯃꯥ ꯏꯝꯔꯥꯟꯒꯤ ꯅꯨꯄꯤꯅ ꯍꯥꯏꯖꯔꯤꯃꯤꯀꯣ ꯃꯁꯥꯅ, رب, ꯍꯦ ꯑꯩꯒꯤ ꯃꯄꯨ, إني, ꯇꯁꯦꯡꯅꯃꯛ ꯑꯩꯅ, نذرت, ꯅꯖꯔ ꯇꯧꯁꯤꯟꯈ꯭ꯔꯦꯅꯦ ꯑꯩ ꯏꯁꯥꯅ, لك, ꯄꯔꯋꯔꯗꯤꯒꯥꯔ ꯅꯪꯒꯤꯗꯃꯛꯇ, ما, ꯑꯗꯨꯒꯨꯝꯕ ꯄꯣꯠ, في بطني, ꯑꯩꯒꯤ ꯄꯨꯛꯅꯨꯡꯗ ꯂꯩꯔꯤꯕ ꯄꯣꯠ꯫ ꯑꯩꯒꯤ ꯄꯨꯛꯅꯨꯡꯗ ꯂꯩꯔꯤꯕ, ꯑꯩꯒꯤ ꯔꯍꯝꯗ ꯃꯤꯔꯣꯜꯂꯤꯕ ꯄꯣꯠ, ꯑꯉꯥꯡ ꯑꯁꯦ, ꯌꯥ ꯑꯜꯂꯥꯍ, ꯑꯩꯅ ꯅꯖꯔ ꯇꯧꯁꯤꯟꯈ꯭ꯔꯕꯅꯤ ꯅꯍꯥꯛ ꯈꯛꯀꯤꯗꯃꯛꯇ, ꯄꯔꯋꯔꯗꯤꯒꯥꯔ꯫ محررا, ꯑꯥꯖꯥꯗ ꯑꯣꯏꯅ, ꯐ꯭ꯔꯤ ꯑꯣꯏꯅ ꯑꯩ ꯊꯥꯗꯣꯛꯀꯅꯦꯕ ꯑꯜꯂꯥꯍꯒꯤꯗꯃꯛꯇ꯫ ꯑꯩ ꯗꯨꯅꯤꯌꯥꯒꯤ ꯊꯕꯛ ꯑꯃꯐꯥꯎ ꯃꯉꯣꯟꯗ ꯁꯤꯖꯤꯟꯅꯔꯣꯏꯕ꯫ ꯗꯨꯅꯤꯌꯥꯒꯤ ꯊꯕꯛ ꯑꯃꯐꯥꯎ ꯑꯩ ꯂꯧꯔꯣꯏꯕ ꯑꯉꯥꯡꯁꯤꯗꯒꯤ꯫ ꯑꯩꯒꯤ ꯄꯨꯛꯇ ꯃꯤꯔꯣꯜꯂꯤꯕ ꯑꯉꯥꯡ ꯑꯁꯦ, ꯃꯁꯤ ꯀꯔꯤꯒꯨꯝꯕ, ꯄꯔꯋꯔꯗꯤꯒꯥꯔ, ꯑꯩꯅ ꯐ꯭ꯔꯤ ꯑꯣꯏꯅ ꯊꯥꯗꯣꯛꯆꯔꯕꯅꯤ ꯅꯍꯥꯛ ꯈꯛꯀꯤꯗꯃꯛꯇ, ꯄꯔꯋꯔꯗꯤꯒꯥꯔ, ꯑꯩ ꯗꯨꯅꯤꯌꯥꯒꯤ ꯊꯕꯛ ꯑꯝꯇ ꯂꯧꯖꯔꯣꯏꯌꯦ꯫ ꯑꯩ ꯅꯪꯒꯤꯗꯃꯛꯇ ꯑꯩ ꯅꯖꯔ ꯇꯧꯁꯤꯟꯈ꯭ꯔꯕꯅꯤ, ꯊꯥꯗꯣꯛꯈ꯭ꯔꯕꯅꯤꯅ ꯏꯝꯔꯥꯟꯒꯤ ꯅꯨꯄꯤꯅ ꯍꯥꯏꯌꯦꯕ꯫ فتقبل مني, ꯅꯍꯥꯛꯅ ꯀꯕꯨꯜ ꯇꯧꯕꯤꯌꯨꯅꯦ ꯑꯩꯒꯤ ꯃꯥꯏꯀꯩꯗꯒꯤ ꯑꯩꯒꯤ ꯗꯨꯋꯥꯁꯤꯕꯨ꯫ تو مجھ سے قبول فرما꯫ ꯍꯦ ꯑꯜꯂꯥꯍ، تو مجھ سے قبول فرما꯫ ꯁꯤꯅꯦ꯫ ꯍꯦ ꯑꯜꯂꯥꯍ, ꯅꯪꯅ ꯑꯩꯕꯨ ꯀꯕꯨꯜ ꯇꯧꯕꯤꯌꯨ ꯑꯩꯒꯤ ꯗꯨꯋꯥꯁꯤꯕꯨ꯫ إنك, ꯇꯁꯦꯡꯅꯃꯛ ꯅꯪꯗꯤ, إن, ꯇꯁꯦꯡꯅꯃꯛ, ك, ꯅꯪꯗꯤ, ꯇꯁꯦꯡꯅꯃꯛ ꯅꯪꯗꯤ, أنت السميع العليم, ꯅꯍꯥꯛ سننے والا نی، جاننے والا نی ꯀꯣ꯫ ꯅꯍꯥꯛ ꯇꯥꯔꯤꯕ ꯑꯃꯁꯨꯡ ꯎꯕꯤꯔꯤꯕ, ꯈꯪꯕꯤꯔꯤꯕ ꯃꯄꯨꯅꯤ꯫ ꯐꯂꯝꯃ, ꯑꯗꯨꯒꯤ ꯃꯇꯨꯡꯗ ꯍꯦꯛ, ꯋꯥꯖꯥꯑꯠꯍꯥ, ꯏꯝꯔꯥꯟꯒꯤ ꯅꯨꯄꯤꯅ ꯄꯣꯛꯂꯛꯑꯦ꯫ ꯋꯥꯖꯥꯑꯠ ꯄꯣꯛꯑꯦ, ꯍꯥ, ꯃꯍꯥꯛꯅ, ꯃꯍꯥꯛ ꯅꯨꯄꯤꯁꯤꯅ꯫ ꯅꯨꯄꯤꯁꯤꯅ ꯄꯣꯛꯑꯦ, ꯄꯣꯛꯑꯦꯕꯀꯣ꯫ ꯃꯍꯥꯛꯅ ꯅꯨꯄꯤ ꯄꯣꯛꯑꯦꯕꯀꯣ꯫ ꯀꯥꯂꯠ, ꯃꯍꯥꯛꯅ ꯍꯥꯏ, ꯔꯕꯤ ꯏꯟ, ꯍꯦ ꯑꯩꯒꯤ ꯄꯔꯋꯔꯗꯤꯒ, ꯑꯩꯒꯤ ꯃꯄꯨ, ꯏꯟꯅꯤ ꯋꯥꯖꯥꯑꯠꯇꯨꯍꯥ, ꯑꯩꯅ ꯄꯣꯛꯑꯦꯅꯦ, ꯎꯟꯁꯥ, ꯅꯨꯄꯤ, ꯅꯨꯄꯤ ꯄꯣꯛꯑꯦ ꯀꯣ, ꯅꯨꯄꯤ ꯄꯣꯛꯑꯦꯅ ꯍꯥꯏ꯫ ꯃꯁꯤ ꯀꯩꯅꯣ, ꯀꯩꯅꯣ ꯀꯥꯟꯗ ꯃꯇꯝꯁꯤꯗ, ꯁꯤꯒꯤ ꯃꯇꯝꯁꯤꯒꯤ ꯋꯥꯔꯤ, ꯁꯤꯒꯤ ꯑꯥꯌꯥꯠꯁꯤꯒꯤ ꯃꯇꯝ, ꯏꯝꯔꯥꯟ ꯑꯩꯈꯣꯏꯒꯤ ꯖꯃꯥꯅꯥ ꯖꯨꯒꯁꯤꯒꯤ ꯃꯇꯝꯁꯤꯗ ꯀꯔꯤꯒꯨꯝꯕ ꯑꯧꯂꯥꯗ ꯄꯣꯛꯂꯛꯄ ꯀꯥꯟꯗ, ꯅꯤꯄꯥ ꯄꯣꯛꯄ ꯀꯥꯟꯗꯅꯦ, ꯑꯜꯂꯥꯍꯒꯤ ꯃꯥꯏꯀꯩꯗ ꯗꯨꯅꯤꯌꯥꯒꯤ ꯊꯕꯛ ꯑꯃꯐꯥꯎ ꯂꯧꯗꯕꯤꯗ ꯑꯜꯂꯥꯍꯒꯤ ꯃꯥꯏꯀꯩꯗ ꯑꯜꯂꯥꯍꯒꯤꯗꯃꯛꯇꯅꯦꯅꯅꯦ, ꯃꯆꯥꯁꯤ ꯄꯣꯛꯄ ꯃꯆꯥꯁꯤꯡꯁꯦ ꯀꯨꯔꯕꯥꯟ ꯄꯤꯊꯣꯛꯅꯩꯕ, ꯀꯨꯔꯕꯥꯟ ꯇꯧꯊꯣꯛꯅꯩꯕ, ꯑꯜꯂꯥꯍꯒꯤꯗꯃꯛꯇ ꯀꯠꯊꯣꯛꯅꯩꯕ, ꯐꯤ ꯁꯕꯤꯂꯤꯜꯂꯥꯍ, ꯑꯜꯂꯥꯍꯒꯤ ꯑꯣꯏꯈ꯭ꯔꯕꯅꯦꯅ ꯀꯠꯊꯣꯛꯅꯩꯌꯦꯕ꯫ ꯆꯠꯅꯕꯤꯁꯤ ꯂꯩꯔꯝꯃꯦꯕ ꯃꯇꯝꯗꯨꯗ ꯃꯣꯏꯒꯤ꯫ ꯃꯗꯨ ꯃꯈꯣꯏꯒꯤ ꯈ꯭ꯋꯥꯏꯗꯒꯤ ꯏꯕꯥꯗꯠ ꯆꯥꯎꯕꯤ, ꯏꯃꯥꯟ ꯋꯥꯡꯕꯤ, ꯊꯥꯛ ꯋꯥꯡꯕꯤ ꯃꯤꯁꯤꯡꯒꯤ, ꯊꯥꯛ ꯋꯥꯡꯕ ꯃꯤꯁꯤꯡꯒꯤ ꯑꯗꯨꯒꯨꯝꯕ ꯏꯃꯥꯟꯗꯥꯔꯅꯦꯅ ꯂꯧꯅꯩꯌꯦꯕꯀꯣ꯫ ꯃꯈꯣꯏꯒꯤ ꯄꯣꯛꯂꯛꯄ ꯃꯆꯥꯁꯤꯡꯁꯤꯗꯒꯤ ꯑꯃ ꯈꯟꯒꯠꯂꯒ ꯑꯜꯂꯥꯍꯒꯤꯗꯃꯛꯇ ꯀꯠꯊꯣꯛꯈꯤꯕꯁꯤ꯫ ꯑꯗꯨꯝ ꯇꯧꯗꯨꯅ ꯏꯝꯔꯥꯟꯒꯤ ꯅꯨꯄꯤꯁꯤꯅꯁꯨ ꯃꯍꯥꯛꯀꯤ ꯄꯣꯛꯂꯛꯄ ꯃꯆꯥꯁꯤ ꯅꯤꯄꯥ ꯑꯣꯏꯕ ꯇꯥꯔꯒꯗꯤ ꯑꯩ ꯁꯣꯏꯗꯅ ꯑꯜꯂꯥꯍꯒꯤ ꯂꯝꯕꯦꯟꯗ ꯑꯩ ꯀꯠꯊꯣꯛꯀꯦꯅ ꯃꯥꯅ ꯗꯨꯋꯥ ꯇꯧꯈꯤꯕꯅꯦꯕ꯫ ꯄꯣꯛꯄ ꯀꯥꯟꯗ ꯅꯨꯄꯤ ꯄꯣꯛꯑꯦꯕ꯫ ꯄꯣꯛꯄ ꯀꯥꯟꯗ ꯅꯨꯄꯤ ꯄꯣꯛꯑꯦ꯫ ꯃꯇꯝꯗꯨꯗ ꯃꯍꯥꯛꯅ ꯍꯥꯏ, ꯏꯝꯔꯥꯟꯒꯤ ꯅꯨꯄꯤꯁꯤꯅ, "ꯄꯔꯋꯔꯗꯤꯒꯥꯔ, ꯑꯩꯅ ꯅꯤꯄꯥ ꯄꯣꯛꯑꯗꯤ ꯅꯍꯥꯛꯀꯤ ꯌꯨꯝ ꯕꯩꯇꯨꯜ ꯃꯨꯀꯗꯁꯁꯤꯒꯤ ꯁꯦꯕꯥꯔꯣꯏ ꯑꯣꯏꯅ ꯑꯩ ꯃꯁꯖꯤꯗꯁꯤꯗ, ꯑꯜꯂꯥꯍꯒꯤ ꯌꯨꯝꯁꯤꯗ ꯈꯤꯗꯃꯠ ꯇꯧꯍꯟꯈ꯭ꯔꯒꯦ, ꯑꯜꯂꯥꯍꯒꯤ ꯌꯨꯝꯁꯤ ꯁꯦꯟꯅꯗꯨꯅ ꯂꯩꯍꯟꯈ꯭ꯔꯒꯦꯅ ꯑꯩꯅ ꯅꯤꯌꯠ ꯇꯧꯈꯤꯕꯅꯤ꯫ ꯑꯗꯨꯕꯨ ꯅꯨꯄꯤ ꯄꯣꯛꯑꯦ, ꯅꯨꯄꯤꯅꯗꯤ ꯀꯃꯥꯏꯅ ꯅꯍꯥꯛꯀꯤ ꯌꯨꯝ ꯃꯁꯖꯤꯗ ꯑꯁꯤ ꯀꯃꯥꯏꯅ ꯁꯦꯟꯅꯔꯨꯅꯤ ꯅꯨꯄꯤꯅꯗꯤ? ꯑꯩꯅ ꯈꯟꯖꯔꯨꯕ ꯑꯁꯥꯅ ꯑꯃ, ꯑꯜꯂꯥꯍ ꯅꯪꯅ ꯄꯤꯔꯛꯄꯅ ꯑꯃ, ꯑꯩ ꯍꯁꯔꯠ ꯑꯣꯏꯔꯦ, ꯑꯩ ꯒꯝ ꯑꯣꯏꯔꯦ, ꯄꯔꯤꯁꯥꯟ ꯑꯣꯏꯔꯦ, ꯑꯩꯒꯤ ꯑꯅꯤꯡꯕ ꯑꯄꯥꯝꯕꯗꯨ ꯑꯣꯟꯅꯔꯦꯅ" ꯃꯥꯅ ꯑꯜꯂꯥꯍꯗ ꯗꯔꯈ꯭ꯋꯥꯁ ꯇꯧꯋꯦꯕ꯫ ꯑꯗꯣ ꯑꯜꯂꯥꯍꯅ ꯍꯥꯏ, "ꯋꯜꯂꯥꯍꯨ ꯑꯥꯂꯃꯨ", ꯑꯩꯗꯤ ꯄꯣꯛꯑꯦꯅꯦ ꯅꯨꯄꯤ ꯑꯣꯏꯅ ꯍꯥꯏꯅ ꯃꯥꯅ ꯍꯥꯏꯌꯦꯕꯀꯣ ꯅꯨꯄꯤꯁꯤꯅ꯫ ꯑꯗꯣ "ꯋꯜꯂꯥꯍꯨ ꯑꯥꯂꯃꯨ", ꯑꯜꯂꯥꯍꯅ ꯈꯪꯉꯤ ꯍꯦꯟꯅ, "ꯕꯤꯃꯥ ꯋꯥꯖꯥꯑꯠ", ꯃꯍꯥꯛꯅ ꯄꯣꯛꯏꯕ ꯄꯣꯠ ꯑꯗꯨ, ꯃꯍꯥꯛꯅ ꯄꯣꯛꯏꯕ ꯄꯣꯠ ꯑꯗꯨꯒꯤ ꯃꯔꯝꯗꯒꯤ ꯑꯜꯂꯥꯍ ꯂꯣꯏꯅ ꯈꯪꯉꯤ, ꯑꯜꯂꯥꯍꯅ ꯍꯦꯟꯅ꯫ "ꯋꯥꯂꯩꯁ ꯖꯀꯔꯨ", ꯅꯨꯄꯥꯅ ꯑꯣꯏꯕ ꯉꯝꯃꯣꯏꯌꯦ, "ꯀꯜ ꯎꯟꯁꯥ", ꯃꯍꯥꯛꯅ ꯄꯣꯛꯏꯕ ꯅꯨꯄꯤ ꯁꯨꯃꯥꯏꯅ꯫ ꯃꯍꯥꯛꯅ ꯄꯣꯛꯏꯕ ꯅꯨꯄꯤꯁꯤ ꯑꯆꯝꯕ ꯅꯨꯄꯤ ꯅꯠꯇꯦ꯫ ꯅꯤꯄꯥꯗ ꯆꯦꯟꯗꯕ ꯒꯨꯟꯅꯤ ꯃꯉꯣꯟꯗ ꯆꯦꯟꯒꯗꯧꯔꯤꯕ, ꯅꯤꯄꯥꯗ ꯐꯪꯗꯕ ꯁꯤꯐꯥꯠ ꯃꯉꯣꯟꯗ ꯐꯪꯒꯅꯤ, ꯅꯤꯄꯥꯗ ꯐꯪꯗꯕ ꯀꯃꯥꯂꯥꯠ ꯃꯉꯣꯟꯗ ꯐꯪꯒꯅꯤ ꯈꯪꯉꯦ ꯑꯜꯂꯥꯍꯅ ꯍꯥꯏꯔꯤꯁꯤ꯫ ꯃꯔꯝ ꯑꯗꯨꯅ ꯃꯍꯥꯛꯅ ꯄꯣꯛꯏꯕ ꯅꯨꯄꯤ ꯑꯁꯦ ꯋꯥꯂꯩꯁ ꯖꯀꯔꯨ, ꯅꯨꯄꯥꯁꯤꯡꯗ ꯑꯣꯏꯔꯣꯏꯗꯕ, ꯅꯨꯄꯥꯅ ꯑꯣꯏꯕ ꯉꯝꯗꯕ ꯊꯕꯛꯅꯦꯕ ꯑꯣꯏꯒꯗꯧꯔꯤꯁꯤ꯫ ꯑꯗꯨꯅ ꯅꯪ ꯅꯨꯄꯥ ꯄꯣꯛꯇꯦ, ꯅꯨꯄꯤ ꯄꯣꯛꯑꯦꯅ ꯅꯪꯅ ꯍꯟꯊꯅ ꯋꯥꯈꯜ ꯋꯥꯅ ꯈꯜꯂꯤꯗꯣ ꯈꯜꯂꯨꯅꯨ꯫ ꯅꯪꯒꯤ ꯅꯨꯄꯤ ꯃꯆꯥ, ꯅꯪꯅ ꯄꯣꯛꯏꯕ ꯅꯨꯄꯤꯁꯤꯗꯤ ꯅꯤꯄꯥꯅ ꯑꯣꯏꯕ ꯉꯝꯃꯣꯏꯗꯕ ꯀꯃꯥꯂꯥꯠꯅꯤ꯫ ꯁꯤꯅꯤ ꯍꯥꯏꯁꯤ꯫ ꯃꯍꯥꯛꯅ ꯍꯥꯏ, ꯅꯨꯄꯤꯁꯤꯅ, ꯃꯃꯥꯁꯤꯅ ꯍꯥꯏ, "وإني, ꯑꯩꯅ, سميتها, ꯊꯣꯜꯂꯕꯅꯤ ꯃꯍꯥꯛꯀꯤ ꯃꯃꯤꯡ ꯃꯔꯌꯝ ꯍꯥꯏꯅ꯫ وإني سميتها مريم, ꯑꯩꯅ ꯃꯍꯥꯛꯀꯤ ꯃꯃꯤꯡ ꯃꯔꯌꯝ ꯍꯥꯏꯅ ꯊꯣꯜꯂꯕꯅꯤ꯫ وإني أعيذها, ꯇꯁꯦꯡꯅꯃꯛ ꯑꯩꯅ ꯃꯍꯥꯛꯄꯨ, ꯑꯦ ꯑꯜꯂꯥꯍ, ꯅꯪꯒꯤ ꯍꯦꯐꯥꯖꯠꯀꯤ ꯖꯒꯥꯗ ꯑꯩꯅ ꯊꯝꯖꯔꯕꯅꯤ꯫ وإني أعيذها, ꯑꯩꯅ ꯍꯦꯐꯥꯖꯠꯀꯤ ꯖꯒꯥꯗ ꯊꯝꯖꯔꯕꯅꯤ, بك, ꯅꯍꯥꯛꯀꯤ ꯍꯦꯐꯥꯖꯠꯀꯤ ꯃꯐꯝꯗ ꯑꯩꯅ ꯁꯤꯟꯅꯖꯔꯕꯅꯤꯅꯦ꯫ وذريتها, ꯃꯍꯥꯛꯀꯤ ꯑꯧꯂꯥꯗꯄꯨꯁꯨ ꯑꯩꯅ ꯊꯝꯃꯕꯅꯤ꯫ وذريتها, ꯃꯍꯥꯛꯀꯤ ꯑꯥꯂꯦ ꯑꯧꯂꯥꯗ ꯄꯨꯝꯅꯃꯛꯄꯨꯁꯨ ꯑꯩꯅ ꯅꯪꯒꯤ ꯍꯦꯐꯥꯖꯠꯇ ꯁꯤꯟꯅꯔꯕꯅꯤꯅꯦ꯫ من الشيطان الرجيم, ꯁꯩꯇꯥꯟ ꯃꯔꯗꯨꯠꯇꯒꯤ ꯀꯟꯕꯤꯅꯅꯕꯒꯤꯗꯃꯛꯇ ꯅꯪꯒꯤ ꯍꯦꯐꯥꯖꯠꯀꯤ ꯄꯨꯀꯩꯗ ꯑꯩꯅ ꯁꯤꯟꯅꯔꯕꯅꯤ꯫" ꯁꯤꯅꯤ ꯍꯥꯏꯁꯦ꯫ ꯑꯦ ꯑꯜꯂꯥꯍ, ꯃꯥꯕꯨ ꯑꯃꯁꯨꯡ ꯃꯥꯒꯤ ꯑꯧꯂꯥꯗ, ꯍꯥꯏꯗꯤ ꯃꯉꯣꯟꯗ ꯏꯃꯥꯟ ꯄꯨꯔꯛꯄ ꯑꯣꯏꯕ ꯌꯥꯏꯀꯣ, ꯃꯥꯒꯤ ꯑꯧꯂꯥꯗꯁꯤꯡꯕꯨ ꯑꯩꯅ ꯁꯩꯇꯥꯟ ꯃꯔꯗꯨꯠꯇꯒꯤ ꯀꯟꯅꯅꯕ, ꯐꯠꯇꯕ ꯁꯩꯇꯥꯟ ꯃꯔꯗꯨꯠꯇꯒꯤ ꯀꯟꯕꯤꯅꯅꯕꯒꯤꯗꯃꯛꯇ ꯑꯜꯂꯥꯍ ꯅꯪꯒꯤ ꯄꯥꯅꯥꯗ ꯑꯩꯅ ꯁꯤꯟꯅꯔꯕꯅꯤ꯫ "मैं तेरे पनाह में रख देता हूँ, हवाला कर देता हूँ" ꯀ ꯍꯥꯏꯕꯗꯨ ꯑꯗꯨꯅꯦꯕ꯫ فتقبلها، فتقبلها, ꯃꯍꯥꯛꯄꯨ ꯀꯨꯕꯨꯜ ꯇꯧꯈ꯭ꯔꯦ꯫ ꯃꯔꯤꯌꯝꯕꯨ ꯑꯜꯂꯥꯍꯅ ꯀꯨꯕꯨꯜ ꯇꯧꯈ꯭ꯔꯦ꯫ ربها, ꯃꯍꯥꯛꯀꯤ ꯃꯄꯨ ꯄꯔꯋꯔꯗꯤꯒꯥꯔꯅ, بقبول حسن, ꯐꯖꯕ ꯃꯑꯣꯡꯒꯤ ꯀꯨꯕꯨꯜ ꯇꯧꯈ꯭ꯔꯦꯕ ꯑꯜꯂꯥꯍꯅ, ꯍꯥꯏꯗꯤ ꯄꯨꯔꯥ ꯀꯨꯕꯨꯜ ꯇꯧꯕꯒꯤ ꯃꯇꯤꯛ ꯆꯥꯕ ꯃꯑꯣꯡꯗ ꯀꯨꯕꯨꯜ ꯇꯧꯈ꯭ꯔꯦ ꯑꯜꯂꯥꯍꯅ꯫ ꯀꯨꯕꯨꯜ ꯇꯧꯈ꯭ꯔꯦꯕ, ꯎꯝꯗꯥ ꯀꯨꯕꯨꯜ, ꯕꯦꯍꯇꯔꯤꯟ ꯀꯨꯕꯨꯜ ꯇꯧꯈ꯭ꯔꯦ ꯑꯜꯂꯥꯍꯅ꯫ ꯃꯔꯤꯌꯝ ꯑꯁꯤꯕꯨ ꯑꯜꯂꯥꯍꯒꯤꯗꯃꯛꯇ ꯃꯃꯥꯅ ꯊꯥꯗꯣꯔꯛꯄꯁꯤꯗꯅꯦ, ꯑꯜꯂꯥꯍ ꯇꯕꯥꯔꯛ ꯋ ꯇꯥꯂꯥꯅ ꯕꯦꯍꯇꯔꯤꯟ ꯀꯨꯕꯨꯜ ꯇꯧꯈ꯭ꯔꯦꯕ꯫ وأنبتها نباتا حسنا, ꯃꯍꯥꯛ ꯑꯁꯤ ꯍꯦꯟꯒꯠꯍꯟꯈ꯭ꯔꯦ, ꯍꯦꯟꯒꯠꯐꯝ ꯊꯣꯛꯄ ꯃꯑꯣꯡꯗ ꯌꯥꯝꯅ ꯐꯖꯅ, ꯌꯥꯝꯅ ꯐꯖꯅ ꯅꯣꯡꯃ ꯅꯣꯡꯃꯒꯤ आगे बढ़ी, आगे बढ़ती रही, आगे बढ़ती रही, आगे बढ़ती रही, नशोनुमा बहुत खूब होती चली जा रही है। ꯍꯥꯏꯗꯤ ꯅꯁꯨꯅꯃꯥ ꯅꯣꯡꯃ ꯅꯣꯡꯃ ꯍꯦꯟꯒꯠꯂꯦ, ꯍꯥꯏꯗꯤ ꯃꯁꯥꯒꯤ ꯆꯥꯕꯒꯤ ꯊꯛꯄꯒꯤ ꯆꯤꯟꯖꯥꯛꯀꯤ, ꯆꯤꯟꯖꯥꯛ ꯐꯖꯔꯒ ꯑꯉꯥꯡꯁꯤ ꯅꯣꯏꯕ ꯄꯦꯠꯄ ꯅꯣꯡꯃ ꯅꯣꯡꯃꯒꯤ ꯆꯥꯎꯈꯠꯄ ꯍꯦꯜꯂꯤ ꯍꯥꯏꯗ꯭ꯔꯣ? ꯑꯗꯨꯃꯥꯏꯅ ꯑꯄꯤꯛꯄ ꯑꯉꯥꯡꯁꯤ ꯅꯣꯡ ꯅꯣꯡꯃꯒꯤ ꯍꯦꯟꯒꯠꯂꯛꯏ, ꯁꯨꯝ ꯐꯒꯠꯂꯛꯏꯕ ꯃꯁꯥ ꯃꯎꯁꯤ꯫ ꯑꯜꯂꯥꯍꯒꯤ ꯃꯥꯏꯀꯩꯗꯒꯤ ꯔꯤꯖꯛꯁꯤ ꯄꯤꯖꯗꯨꯅ ꯑꯜꯂꯥꯍꯅ꯫ ꯔꯋꯥꯌꯠ ꯑꯃꯗ ꯂꯥꯛꯏ, ꯃꯔꯤꯌꯝ ꯑꯂꯩꯍꯤ ꯁꯂꯥꯝꯁꯤ ꯄꯣꯛꯊꯣꯔꯛꯄꯒ ꯃꯃꯥꯅ ꯃꯁꯖꯤꯗꯇ ꯊꯝꯃꯝꯕꯅꯤ꯫ ꯄꯣꯛꯊꯣꯔꯛꯄ ꯊꯝꯃꯝꯕꯗ ꯃꯍꯥꯛꯁꯤ ꯃꯃꯥꯒꯤ ꯁꯪꯒꯣꯝ ꯊꯛꯇꯦ꯫ ꯑꯜꯂꯥꯍꯒꯤ ꯃꯥꯏꯀꯩꯗꯒꯤ ꯁꯨꯛꯊꯛ ꯊꯛꯇꯅ ꯑꯗꯨꯝ ꯍꯤꯡꯉꯤ ꯍꯥꯏ꯫ ꯑꯜꯂꯥꯍꯒꯤ ꯃꯥꯏꯀꯩꯗꯒꯤ ꯄꯤꯊꯛꯏ ꯄꯤꯖꯩ ꯍꯥꯏ꯫ ꯔꯋꯥꯌꯠ ꯑꯃꯗ ꯂꯥꯛꯏ, ꯑꯟꯅꯥ ꯁꯪꯒꯣꯝ ꯏꯟꯕꯤ, ꯁꯪꯒꯣꯝ ꯊꯛꯄꯤ ꯅꯦꯛꯑꯒ ꯎꯖꯔꯠ ꯄꯤꯔꯒ, ꯄꯩꯁꯥ ꯄꯤꯔꯒ ꯁꯪꯒꯣꯝ ꯄꯤꯊꯛꯍꯜꯂꯤ꯫ ꯑꯗꯨꯒ ꯃꯍꯥꯛꯄꯨ ꯌꯣꯛꯍꯜꯂꯤ ꯍꯥꯏ ꯔꯋꯥꯌꯠ ꯑꯃꯗꯅ꯫ ꯔꯋꯥꯌꯠ ꯑꯃꯗꯅ ꯃꯍꯥꯛ ꯁꯨꯛꯄꯤ ꯄꯤꯖꯗꯦ, ꯃꯁꯥ ꯃꯊꯟꯇ ꯑꯗꯨꯝ ꯆꯥꯎꯈꯠꯆꯩ, ꯃꯁꯥ ꯃꯊꯟꯇ ꯑꯗꯨꯝ ꯍꯤꯡꯉꯤ ꯍꯥꯏ꯫ ꯃꯇꯝꯗꯨꯗꯗꯤ ꯌꯣꯛꯍꯟꯕꯒꯤ ꯊꯕꯛꯁꯦ ꯇꯧꯅꯔꯝꯃꯦ꯫ ꯇꯧꯅꯔꯝꯃꯤ, ꯇꯧꯅꯔꯝꯃꯤ꯫ ꯑꯗꯨ ꯁꯤꯗ ꯑꯜꯂꯥꯍꯅ ꯍꯥꯏꯔꯤꯕ ꯀꯨꯔꯥꯟꯒꯤ ꯃꯑꯣꯡꯁꯤꯒ ꯍꯥꯏꯔꯒꯗꯤ ꯄꯤꯊꯛꯇꯦ ꯍꯥꯏꯔꯤꯁꯤꯁꯨ ꯆꯨꯝꯐꯝ ꯊꯣꯛꯑꯦꯅ ꯈꯜꯂꯤ꯫ ꯃꯔꯝꯗꯤ "وأنبتها نباتا حسنا" ꯍꯥꯏꯔꯤꯑꯕ꯫ ꯐꯖꯕ ꯃꯑꯣꯡꯗ ꯑꯜꯂꯥꯍ ꯇꯕꯥꯔꯛ ꯋꯥ ꯇꯥꯂꯥꯅ ꯃꯥꯕꯨ ꯅꯣꯡꯃ ꯅꯣꯡꯃꯒꯤ आगे बढ़ाꯏꯕꯤꯌꯦꯅ꯫ ꯃꯥꯕꯨ ꯄꯤꯖꯩ ꯄꯤꯊꯛꯏ, ꯀꯅꯥꯒꯨꯝꯕ ꯌꯣꯛꯍꯜꯂꯤ ꯍꯥꯏꯗ꯭ꯔꯤꯑꯕ꯫ ꯃꯁꯥꯅ ꯑꯗꯨꯝ ꯃꯁꯥ ꯃꯊꯟꯇ ꯑꯉꯥꯡꯁꯤ ꯑꯗꯨꯝ ꯅꯣꯡꯃ ꯅꯣꯡꯃꯒꯤ ꯅꯁꯨ ꯅꯃꯥ ꯑꯣꯏꯈꯠꯂꯛꯏ, ꯍꯦꯟꯒꯠꯂꯛꯏ ꯍꯥꯏꯌꯦꯕ, ꯍꯥꯏꯔꯤꯑꯕ꯫ ꯀꯣ? ꯁꯤꯟꯅꯔꯝꯃꯦ꯫ "وكفلها زكريا", ꯃꯍꯥꯛ ꯑꯁꯤꯕꯨ ꯁꯤꯟꯅꯔꯝꯃꯦ ꯀꯅꯥꯗ? ꯖꯀꯔꯤꯌꯥ ꯑꯂꯩꯍꯤ ꯁꯂꯥꯇꯨ ꯋꯁꯁꯂꯥꯝꯗ꯫ ꯑꯉꯥꯡꯁꯤ ꯍꯧꯖꯤꯛ ꯊꯝꯃꯝꯃꯦ ꯕꯥꯏꯇꯨꯜ ꯃꯨꯀꯗꯁꯇꯅꯤ꯫ ꯕꯥꯏꯇꯨꯜ ꯃꯨꯀꯗꯁꯀꯤ ꯏꯃꯥꯝꯅꯤ ꯃꯄꯥ ꯏꯝꯔꯥꯟꯁꯤ꯫ ꯃꯔꯤꯌꯝꯒꯤ ꯃꯄꯥ ꯏꯝꯔꯥꯟꯁꯤ ꯕꯥꯏꯇꯨꯜ ꯃꯨꯀꯗꯁꯀꯤ ꯏꯃꯥꯝꯅꯦꯕ꯫ ꯃꯍꯥꯛꯅ ꯏꯃꯥꯝ ꯑꯣꯏꯔꯤꯉꯩ ꯃꯔꯛꯇ ꯃꯍꯥꯛꯁꯤ ꯃꯤꯔꯣꯟꯕꯅꯤ ꯃꯔꯤꯌꯝꯁꯤ꯫ ꯃꯔꯤꯌꯝꯅ ꯃꯃꯥꯒꯤ ꯃꯕꯨꯛ ꯃꯅꯨꯡꯗ ꯍꯃꯜ ꯑꯣꯏꯅ ꯃꯤꯔꯣꯟꯗꯨꯅ ꯂꯩꯔꯤꯉꯩ ꯃꯇꯝꯗ ꯃꯄꯥ ꯏꯝꯔꯥꯟꯗꯤ ꯂꯩꯈꯤꯗ꯭ꯔꯦꯕ꯫ ꯂꯩꯈꯤꯗ꯭ꯔꯦꯕ꯫ ꯑꯗꯨ ꯃꯃꯥꯅꯗꯤ ꯁꯣꯝꯗ ꯅꯖꯔ ꯇꯧꯁꯤꯜꯂꯝꯃꯦ, ꯑꯜꯂꯥꯍꯒꯤ ꯌꯨꯝꯗ ꯑꯜꯂꯥꯍꯒꯤ ꯁꯦꯕꯥꯔꯣꯏ ꯑꯣꯏꯅ ꯊꯝꯃꯅꯦꯅ ꯅꯖꯔ ꯇꯧꯁꯤꯜꯂꯝꯃꯦ꯫ ꯍꯧꯖꯤꯛ ꯕꯥꯏꯇꯨꯜ ꯃꯨꯀꯗꯁꯇ ꯄꯨꯁꯤꯜꯂꯦ꯫ ꯑꯗꯨ ꯕꯥꯏꯇꯨꯜ ꯃꯨꯀꯗꯁꯇ ꯄꯨꯁꯤꯜꯂꯛꯄ ꯑꯉꯥꯡꯁꯤ ꯀꯅꯥꯅ ꯌꯣꯛꯀꯗꯒꯦ, ꯀꯅꯥꯅ ꯄꯥꯏꯒꯗꯒꯦ ꯍꯥꯏꯕ ꯃꯇꯝꯗ, ꯃꯁꯖꯤꯗ ꯑꯗꯨꯒꯤ ꯃꯨꯇꯋꯜꯂꯤ ꯑꯣꯏꯔꯤꯕ, ꯃꯁꯖꯤꯗꯀꯤ ꯀꯃꯤꯇꯤ ꯑꯣꯏꯔꯤꯕ, ꯅꯠꯇ꯭ꯔꯒꯅ ꯃꯁꯖꯤꯗꯇꯨꯒꯤ ꯈ꯭ꯋꯥꯏꯗꯒꯤ ꯁꯔꯗꯥꯔ ꯑꯣꯏꯔꯤꯕ, ꯃꯁꯖꯤꯗꯇꯨꯕꯨ ꯁꯦꯟꯅꯕꯗ ꯈ꯭ꯋꯥꯏꯗꯒꯤ ꯁꯔꯗꯥꯔ ꯑꯣꯏꯔꯤꯕ, ꯗꯥꯏꯇ꯭ꯋ ꯂꯧꯔꯤꯕ ꯑꯥꯂꯤꯝ ꯎꯂꯃꯥ, ꯑꯥꯕꯤꯗ, ꯐꯖ ꯑꯆꯧ ꯑꯆꯧꯕ ꯕꯨꯖꯨꯔꯨꯛ, ꯑꯜꯂꯥꯍ ꯋꯥꯂꯥ, ꯋꯥꯂꯤꯁꯤꯡ, ꯑꯗꯨꯅ ꯑꯌꯥꯝꯕ ꯂꯧꯅꯒꯜꯂꯦꯕ, ꯑꯗꯨꯗ ꯑꯌꯥꯝꯕ ꯄꯤꯅꯒꯜꯂꯦꯕ꯫ ꯑꯗꯨ ꯃꯁꯖꯤꯗꯁꯤꯒꯤ ꯍꯧꯖꯤꯛ ꯁꯦꯕꯥꯔꯣꯏ ꯑꯣꯏꯔꯤꯕ, ꯃꯁꯖꯤꯗꯁꯤꯒꯤ ꯗꯥꯏꯇ꯭ꯋ ꯂꯧꯔꯤꯕ ꯑꯜꯂꯥꯍꯒꯤ ꯋꯥꯂꯤꯒꯨꯝꯕ, ꯏꯕꯥꯗꯠ ꯒꯨꯖꯥꯔ, ꯑꯐ ꯑꯐꯕ ꯏꯃꯥꯟ ꯋꯥꯂꯥꯁꯦ ꯃꯐꯝꯗꯨꯗ ꯌꯥꯝ ꯂꯩꯌꯦꯕ, ꯃꯁꯖꯤꯗ ꯕꯩꯇꯨꯜ ꯃꯨꯀꯗꯁꯁꯤꯗ꯫ ꯂꯩꯕꯅ ꯃꯔꯝ ꯑꯣꯏꯔꯒ ꯑꯉꯥꯡꯁꯤ ꯀꯅꯥꯅ ꯌꯣꯛꯀꯗꯒꯦ ꯍꯥꯏꯕ ꯏꯟꯅꯔꯛꯑꯦꯕ ꯍꯧꯖꯤꯛ꯫ ꯑꯉꯥꯡꯁꯤ ꯀꯅꯥꯅ ꯌꯣꯛꯀꯗꯒꯦ ꯍꯥꯏꯁꯤ ꯏꯟꯅꯔꯛꯑꯦꯕ꯫ ꯑꯩꯅ ꯌꯣꯛꯀꯦ, ꯑꯩ ꯌꯣꯛꯀꯦ, ꯑꯩ ꯌꯣꯛꯀꯦꯅ ꯏꯟꯅꯔꯛꯑꯦꯕ ꯃꯥꯒꯤ ꯃꯥꯒꯤ꯫ ꯏꯟꯅꯔꯛꯄꯁꯤꯗꯒꯤꯗꯤ ꯖꯀꯔꯤꯌꯥ ꯑꯂꯩꯍꯤ ꯁꯂꯥꯇꯨ ꯋꯁꯁꯂꯥꯝꯅ ꯍꯥꯏꯌꯦꯕ, ꯃꯔꯤꯌꯝꯒꯤ ꯃꯃꯥꯁꯦ, ꯑꯉꯥꯡ ꯑꯄꯤꯛꯄ ꯃꯔꯤꯌꯝ ꯍꯧꯖꯤꯛ ꯄꯤꯛꯅ ꯄꯨꯔꯛꯏꯃꯤꯗꯅ ꯄꯣꯛꯑꯒ, ꯁꯤ ꯑꯉꯥꯡ ꯑꯄꯤꯛꯄ ꯑꯉꯥꯡꯁꯤꯒꯤ ꯃꯃꯥꯁꯦ, ꯃꯃꯥꯁꯤꯒꯤ ꯃꯅꯥꯎ ꯑꯣꯏꯇꯥꯔꯦ, ꯈꯥꯂꯥ ꯍꯥꯏꯔꯗꯤ, ꯃꯔꯤꯌꯝꯒꯤ ꯈꯥꯂꯥ ꯑꯣꯏꯔꯗꯤ꯫ ꯃꯔꯤꯌꯝꯒꯤ ꯃꯃꯥꯁꯤꯒꯤ ꯃꯅꯥꯎꯅꯨꯄꯤꯗꯨ, ꯃꯅꯥꯎꯅꯨꯄꯤꯗꯨ ꯑꯩꯒꯤ ꯅꯤꯀꯥꯗ ꯂꯩꯌꯦꯕ, ꯑꯩꯅ ꯂꯧꯔꯤꯅꯦꯕ꯫ ꯑꯗꯨꯗꯤ ꯃꯔꯤꯌꯝꯒꯤ ꯃꯃꯥꯒ, ꯃꯔꯤꯌꯝꯒꯤ ꯃꯃꯥꯒ ꯖꯀꯔꯤꯌꯥꯒꯤ ꯅꯨꯄꯤꯒ꯫ ꯑꯟꯇꯤ ꯑꯣꯏꯔꯗꯤ ꯃꯅꯦꯅꯦ꯫ ꯈꯥꯂꯥ, ꯈꯥꯂꯥ꯫ ꯅꯪꯅ ꯑꯟꯇꯤ ꯍꯥꯏꯅ ꯍꯥꯏꯔꯗꯤ ꯑꯟꯇꯤ ꯃꯃꯥꯒꯤ ꯃꯅꯥꯎꯅꯤ ꯈꯥꯂꯥꯁꯦ꯫ ꯑꯗꯨ ꯍꯧꯖꯤꯛ ꯃꯅꯦ ꯅꯠꯇꯦꯅꯦ꯫ ꯑꯗꯨ ꯍꯧꯖꯤꯛ ꯍꯥꯏꯔꯦ꯫ ꯖꯀꯔꯤꯌꯥꯒꯤ ꯅꯨꯄꯤꯒ ꯃꯔꯤꯌꯝꯒꯤ ꯃꯃꯥꯒꯁꯤ ꯃꯆꯤꯟ ꯃꯅꯥꯎ ꯇꯥꯔꯦꯕ ꯍꯧꯖꯤꯛ꯫ ꯃꯔꯝ ꯑꯗꯨꯅ ꯃꯍꯥꯛꯀꯤ ꯃꯃꯥꯅ ꯃꯁꯖꯤꯗꯇ ꯁꯤꯟꯅꯔꯝꯃꯦ ꯍꯧꯖꯤꯛ꯫ ꯑꯗꯨ ꯑꯣꯏꯇꯥꯔꯒꯗꯤ ꯑꯉꯥꯡꯁꯤ ꯌꯣꯛꯄꯁꯦ, ꯃꯃꯥꯅ ꯁꯤꯟꯅꯔꯝꯃꯕ ꯑꯉꯥꯡꯁꯤ ꯃꯃꯥ ꯂꯩꯇꯕ ꯇꯥꯔꯒꯗꯤ ꯃꯃꯥꯒꯤ ꯃꯍꯨꯠꯇ ꯃꯃꯥꯒꯤ ꯃꯅꯥꯎꯗꯨꯅ ꯌꯣꯛꯐꯝ ꯊꯣꯛꯏ꯫ ꯁꯤꯅ ꯍꯦꯟꯅ ꯈ꯭ꯋꯥꯏꯗꯒꯤ ꯍꯛ ꯆꯥꯎꯋꯦꯕ꯫ ꯃꯔꯝꯗꯨꯅ ꯃꯃꯥꯒꯤ ꯃꯅꯥꯎꯗꯤ ꯑꯩꯒꯤ ꯅꯤꯀꯥꯗ ꯂꯩꯌꯦꯕ, ꯑꯩꯅ ꯌꯣꯛꯀꯗꯕꯅꯤ ꯑꯉꯥꯡꯁꯤ, ꯖꯀꯔꯤꯌꯥꯅ ꯑꯦꯠꯂꯦꯕ꯫ ꯃꯅꯦ ꯑꯣꯏꯒꯗ꯭ꯔꯥ, ꯃꯃꯥꯇꯣꯟ ꯑꯣꯏꯒꯗ꯭ꯔꯥ? ꯃꯃꯥꯇꯣꯟ, ꯃꯃꯥꯇꯣꯟ, ꯃꯅꯥꯎꯗꯤ ꯅꯠꯇ꯭ꯔꯦꯕ꯫ ꯃꯃꯥꯇꯣꯟ꯫ ꯖꯀꯔꯤꯌꯥꯅ ꯑꯦꯠꯂꯦꯕꯀꯣ꯫ ꯃꯃꯥ ꯂꯩꯇ꯭ꯔꯗꯤ ꯃꯥꯏ ꯈꯥꯂꯥꯅ ꯌꯣꯛꯐꯝ ꯊꯣꯛꯏꯅ, ꯃꯃꯥꯏ ꯃꯅꯥꯎꯅ ꯌꯣꯛꯐꯝ ꯊꯣꯛꯏꯅ ꯍꯥꯏꯅ ꯑꯦꯠꯂꯦ ꯖꯀꯔꯤꯌꯥꯅ꯫ ꯃꯐꯝꯗꯨꯒꯤ ꯏꯃꯥꯝꯁꯤꯡꯗꯨꯅ, ꯕꯨꯖꯨꯔꯒꯁꯤꯡꯗꯨꯅ, ꯂꯥꯋꯥꯂꯥꯁꯤꯡꯗꯨꯅ, ꯑꯥꯕꯤꯗꯤꯟꯁꯤꯡꯗꯨꯅ ꯌꯥꯗ꯭ꯔꯦ꯫ ꯑꯦꯠꯅꯔꯦ, ꯌꯥꯔꯣꯏ, ꯑꯗꯨ ꯑꯣꯏꯔꯁꯨ ꯑꯦꯠꯅꯔꯦ꯫ ꯐꯔꯦ, ꯑꯦꯠꯅꯔꯗꯤ ꯀꯨꯔꯥ ꯑꯟꯗꯥꯖꯤ ꯇꯧꯔꯁꯤꯅꯦ, ꯀꯨꯔꯥ ꯑꯟꯗꯥꯖꯤ ꯇꯧꯔꯦ꯫ ꯀꯨꯔꯥ ꯑꯟꯗꯥꯖꯤꯗꯤ ꯆꯤꯊꯤ ꯈꯤꯂꯥ꯫ ꯆꯤꯊꯤ ꯈꯤꯂꯥ ꯇꯧꯔꯦꯕ꯫ ꯆꯤꯊꯤ ꯈꯤꯂꯥ ꯎꯪꯕ ꯀꯥꯟꯗ ꯖꯀꯔꯤꯌꯥꯗ ꯑꯗꯨꯝ ꯐꯥꯎꯔꯦ꯫ ꯖꯀꯔꯤꯌꯥꯗ ꯑꯗꯨꯝ ꯐꯥꯎꯕꯗꯤ ꯖꯀꯔꯤꯌꯥꯅ ꯃꯍꯥꯛꯄꯨ ꯌꯣꯛꯑꯦ, ꯅꯥꯎ ꯌꯣꯛꯑꯦ, ꯅꯥꯎ ꯀꯣꯜꯂꯦ ꯖꯀꯔꯤꯌꯥꯅ꯫ ꯏꯁꯤꯡꯗ ꯇꯧꯕꯗꯣ? ꯏꯁꯤꯡꯗ ꯅꯠꯇ꯭ꯔꯁꯨ ꯀꯪꯐꯥꯟꯗꯁꯨ ꯌꯥꯏ꯫ ꯑꯗꯣ ꯖꯀꯔꯤꯌꯥꯅ ꯌꯣꯛꯑꯦ, ꯌꯣꯛꯑꯒ ꯖꯀꯔꯤꯌꯥꯅ ꯀꯝꯗꯧꯔꯤ? ꯕꯩꯇꯨꯜ ꯃꯨꯀꯗꯁꯀ ꯐꯛꯂꯥꯡ ꯐꯛꯂꯥꯡ ꯅꯞꯁꯤꯟꯅꯅ, ꯕꯩꯇꯨꯜ ꯃꯨꯀꯗꯁꯀꯤ ꯃꯁꯖꯤꯗꯁꯤꯒꯤ ꯐꯛꯂꯥꯡ ꯐꯛꯂꯥꯡ ꯅꯛꯁꯤꯟꯅꯅ ꯃꯥꯒꯤ ꯄꯥꯛ ꯁꯥꯐ ꯑꯣꯏꯔꯕ, ꯂꯨꯔꯕ, ꯅꯥꯜꯂꯕ ꯀꯃꯔꯥ ꯑꯃ, ꯍꯨꯖ꯭ꯔꯥ ꯑꯃ ꯃꯍꯥꯛꯀꯤ ꯇꯣꯉꯥꯟꯅ ꯁꯥꯕꯤꯌꯦꯕ꯫ ꯃꯥꯒꯤ ꯅꯃꯥꯖ ꯁꯣꯟꯐꯝ, ꯃꯥꯒꯤ ꯏꯕꯥꯗꯠ ꯇꯧꯐꯝ, ꯃꯥꯒꯤ ꯑꯍꯤꯡ ꯌꯥꯔꯦꯛꯐꯝ, ꯃꯍꯥꯛ ꯈꯛꯀꯤ ꯑꯣꯏꯕ ꯇꯣꯉꯥꯟꯕ ꯁꯥꯕꯤꯔꯒ ꯁꯨꯝ ꯆꯥꯎꯔꯛꯄꯗꯅꯤꯀꯣ ꯍꯥꯏꯔꯤꯁꯦ꯫ ꯆꯥꯎꯔꯛꯄꯗꯒꯤꯗꯤ ꯁꯨꯝ ꯊꯝꯕꯤꯔꯦ, ꯀꯥꯁꯤꯗ ꯊꯝꯕꯤꯔꯦ꯫ ꯀꯥꯁꯤꯗ ꯊꯝꯕꯤꯔꯒ ꯃꯍꯥꯛꯄꯨ ꯏꯕꯥꯗꯠ ꯇꯧꯍꯜꯂꯦ꯫ ꯑꯗꯨꯒ ꯃꯁꯖꯤꯗ ꯁꯦꯡꯍꯜꯂꯦ, ꯁꯤꯠꯍꯜꯂꯤ꯫ ꯃꯥꯅ ꯃꯤ ꯂꯩꯇꯕ ꯇꯥꯟꯖꯥꯗ ꯍꯦꯛ ꯆꯪ ꯆꯪꯉ ꯍꯦꯛ ꯁꯦꯡꯉꯝꯃꯤ, ꯁꯤꯠꯂꯝꯃꯤ ꯃꯥꯅ꯫ ꯑꯇꯩ ꯃꯇꯝꯗꯅ ꯃꯥꯏ ꯀꯥꯗ ꯂꯩ꯫ ꯖꯀꯔꯤꯌꯥ ꯑꯂꯩꯍꯤ ꯁꯂꯥꯇꯨ ꯋꯁꯁꯂꯥꯝꯅ ꯍꯦꯛ ꯑꯇꯣꯞꯄꯗ ꯊꯣꯛꯈꯤꯕ ꯇꯥꯔꯒ, ꯆꯠꯈꯤꯕ ꯇꯥꯔꯒꯅꯕꯨ ꯃꯄꯥꯟꯗ ꯄꯨꯅꯥ ꯂꯣꯟꯁꯤꯟꯕꯤꯔꯝꯃꯦ꯫ ꯃꯄꯥꯟꯗ ꯄꯨꯅꯥ ꯂꯣꯟꯁꯤꯜꯂꯝꯃꯦ, ꯁꯣ ꯄꯨꯔ ꯆꯠꯈ꯭ꯔꯦ ꯖꯀꯔꯤꯌꯥꯅ꯫ ꯃꯥꯅ ꯃꯅꯨꯡꯗ ꯂꯩꯍꯜꯂꯝꯃꯦ꯫ ꯖꯀꯔꯤꯌꯥꯅ ꯂꯥꯛꯑꯒ ꯊꯣꯡꯗꯨ ꯍꯦꯛ ꯍꯥꯡꯗꯣꯛꯄꯤꯕ꯫ ꯖꯀꯔꯤꯌꯥꯅ ꯂꯥꯛꯑꯒ ꯊꯣꯡꯗꯨ ꯍꯦꯛ ꯍꯥꯡꯗꯣꯛꯄꯤꯕ꯫ ꯁꯨꯃꯥꯏꯅ ꯇꯧꯗꯅ ꯖꯀꯔꯤꯌꯥꯅ ꯀꯐꯤꯜ ꯑꯣꯏꯔꯦ ꯃꯥꯒꯤ꯫ ꯁꯦꯟꯅꯅꯕ ꯋꯥꯂꯤꯁꯤ ꯃꯥꯒꯤ ꯑꯣꯏꯔꯦ, ꯖꯀꯔꯤꯌꯥꯅ ꯑꯣꯏꯔꯦꯕ꯫ ꯖꯀꯔꯤꯌꯥꯅ ꯇꯥꯈ꯭ꯔꯃꯤꯅ ꯔꯥꯏꯁꯤ ꯌꯣꯛꯄꯤꯕꯒꯤ꯫ ꯖꯀꯔꯤꯌꯥꯅ ꯃꯑꯣꯡ ꯑꯁꯨꯝ ꯇꯧꯗꯅ ꯆꯦꯛꯁꯤꯟꯅ ꯁꯦꯟꯅꯕꯤꯌꯦꯕ꯫ ꯅꯣꯡꯃ ꯖꯀꯔꯤꯌꯥꯅ ꯃꯁꯖꯤꯗꯇꯒꯤ ꯕꯍꯥꯔ ꯊꯣꯛꯄ ꯃꯇꯝꯗ ꯁꯣ ꯂꯣꯟꯁꯤꯜꯂꯒ ꯊꯣꯛꯏ꯫ ꯑꯗꯨꯗ ꯃꯥꯅ ꯍꯟꯖꯤꯜꯂꯒ ꯊꯣꯡ ꯍꯥꯡꯗꯣꯛꯄ ꯃꯇꯝꯗ ꯃꯔꯤꯌꯝ ꯑꯂꯩꯍꯤ ꯁꯂꯥꯝꯒꯤ ꯃꯅꯥꯛꯇꯅꯦ, ꯃꯔꯤꯌꯝ ꯑꯂꯩꯍꯤ ꯁꯂꯥꯝꯒꯤ ꯃꯅꯥꯛꯇ ꯁꯦꯞ, ꯑꯪꯒꯨꯔ, ꯈꯖꯨꯔ, ꯆꯥꯅ ꯊꯛꯅꯅꯕ ꯐ꯭ꯔꯨꯏꯠ ꯎꯍꯩꯁꯦ ꯃꯌꯥꯝ ꯑꯃ ꯂꯩꯔꯝꯃꯦꯕ꯫ ꯍꯥꯏꯔꯤꯕ ꯃꯇꯝꯁꯤ ꯎꯍꯩ ꯐꯪꯕ ꯃꯇꯝ ꯅꯠꯇꯦꯕ, ꯕꯦꯃꯥꯎꯁꯝ ꯍꯥꯏꯗꯣ꯫ ꯕꯦꯃꯥꯎꯁꯝꯅꯦꯕ꯫ ꯃꯇꯝ ꯑꯣꯟꯅꯕꯗ ꯄꯨꯔꯥ ꯐꯤꯇ꯭ꯔꯠꯀꯤ ꯈꯤꯂꯥꯐꯇꯅꯦꯕ ꯂꯥꯛꯏꯁꯦ꯫ ꯇꯥꯏꯃꯤꯡ ꯆꯥꯗꯕꯗ ꯄꯨꯔꯥ ꯈꯤꯂꯥꯐꯇ, ꯐꯤꯇ꯭ꯔꯠꯀꯤ ꯈꯤꯂꯥꯐꯇ ꯂꯥꯛꯄꯁꯤꯗ ꯖꯀꯔꯤꯌꯥ ꯑꯂꯩꯍꯤ ꯁꯂꯥꯇꯨ ꯋꯁꯁꯂꯥꯝꯅ ꯍꯪꯉꯤ, "ꯑꯦ ꯃꯔꯤꯌꯝ, ꯀꯗꯥꯏꯗꯒꯤ ꯆꯥꯅ ꯊꯛꯅꯕꯅꯣ ꯁꯤꯒꯤꯗꯤ?"ꯅ ꯍꯪꯕ ꯃꯇꯝꯗ, "ꯑꯜꯂꯥꯍꯒꯤ ꯃꯅꯥꯛꯇꯒꯤꯅꯤ, ꯑꯜꯂꯥꯍꯅ ꯄꯤꯔꯛꯏꯕꯅꯤ꯫ ꯑꯩ ꯁꯨꯔꯨꯕꯁꯨ ꯅꯠꯇꯦ, ꯇꯥꯜꯂꯨꯕꯁꯨ ꯅꯠꯇꯦ, ꯊꯣꯡꯁꯨ ꯑꯗꯨꯝ ꯂꯣꯟꯁꯤꯜꯂꯒ ꯂꯩꯔꯤꯕꯅꯤ꯫ ꯃꯄꯥꯟꯗꯒꯤ ꯑꯩꯅ ꯊꯣꯡ ꯂꯣꯟꯁꯤꯜꯂꯝꯃꯤ, ꯃꯤ ꯀꯅꯥꯝ ꯆꯪꯕꯁꯨ ꯅꯠꯇꯦ, ꯑꯍꯣꯕ ꯂꯩꯕꯁꯨ ꯅꯠꯇꯦ꯫ ꯀꯅꯥꯅ ꯄꯤꯔꯛꯏꯅꯣ ꯁꯤꯅꯤ ꯖꯀꯔꯤꯌꯥꯅ ꯉꯛꯈ꯭ꯔꯤꯁꯤ꯫ ꯂꯩꯔꯝꯃꯤꯕ ꯎꯍꯩꯁꯤ꯫ ꯑꯗꯩ ꯑꯅꯤꯁꯨꯕꯅ ꯄꯥꯟꯕ ꯃꯇꯝꯁꯨ ꯅꯠꯇꯦ, ꯊꯣꯡꯁꯨ ꯑꯩꯅ ꯂꯣꯟꯁꯤꯜꯂꯝꯃ ꯀꯗꯥꯏꯗ ꯂꯥꯛꯏꯅꯣ ꯃꯔꯤꯌꯝ? ꯑꯜꯂꯥꯍꯅ ꯄꯤꯔꯤꯕ ꯑꯜꯂꯥꯍꯒꯤ ꯃꯥꯏꯀꯩꯗꯒꯤꯅꯤ꯫ ꯑꯜꯂꯥꯍꯗꯤ ꯃꯥꯅ ꯄꯥꯝꯕ ꯃꯤꯁꯤꯡꯗꯨꯗ ꯔꯤꯖꯤꯛꯁꯤ ꯁꯨꯛꯍꯣꯠ ꯍꯣꯠꯅꯗ꯭ꯔꯁꯨ, ꯁꯨꯛꯆꯦꯟ ꯆꯦꯟꯗ꯭ꯔꯁꯨ, ꯆꯣꯡꯗ꯭ꯔꯁꯨ ꯑꯗꯨꯝ ꯍꯦꯛꯇ ꯄꯤ ꯑꯜꯂꯥꯍꯗꯤ꯫ ꯃꯥꯅ ꯍꯥꯏꯌꯦꯕ꯫ ꯑꯗꯨꯕꯨꯗꯤ ꯑꯗꯨꯝ ꯌꯥꯎꯔꯛꯑꯅꯤ ꯑꯥꯌꯥꯠꯇ꯫ ꯃꯑꯣꯡ ꯑꯁꯨꯝ ꯇꯧꯗꯅ ꯃꯥꯕꯨ ꯖꯀꯔꯤꯌꯥꯅ ꯁꯦꯟꯅꯕꯤꯔꯛꯄꯅꯦꯕꯀꯣ꯫ ꯑꯗꯨ ꯁꯤꯗ ꯍꯥꯏꯔꯅꯤ, "وكفلها زكريا", ꯖꯀꯔꯤꯌꯥꯅ ꯃꯍꯥꯛꯄꯨ ꯁꯦꯟꯅꯕꯤꯔꯦ꯫ ꯑꯗꯨꯒꯤꯗꯨꯗꯤ ꯌꯥꯎꯔꯛꯑꯅꯤ ꯑꯗꯨꯝ ꯃꯁꯥꯅ ꯁꯤꯗ꯫ "كلما دخل عليها", ꯍꯦꯛ ꯍꯦꯛ ꯆꯪꯁꯤꯜꯂꯛꯄ ꯃꯇꯝꯗ ꯃꯔꯤꯌꯝꯒꯤ ꯃꯅꯥꯛꯇ ꯖꯀꯔꯤꯌꯥ ꯑꯂꯩꯍꯤ ꯁꯂꯥꯇꯨ ꯋꯁꯁꯂꯥꯝꯅ, ꯖꯀꯔꯤꯌꯥ ꯑꯂꯩꯍꯤ ꯁꯂꯥꯇꯨ ꯋꯁꯁꯂꯥꯝꯅ ꯃꯔꯤꯌꯝ ꯑꯂꯩꯍꯤ ꯁꯂꯥꯝꯒꯤ ꯃꯅꯥꯛꯇ ꯍꯦꯛ ꯍꯦꯛ ꯆꯪꯁꯤꯜꯂꯛꯄ ꯃꯇꯝ, "للمحراب", ꯃꯍꯥꯛꯀꯤ ꯀꯥ ꯃꯅꯨꯡ, ꯃꯦꯍꯔꯥꯕ ꯃꯅꯨꯡꯗ꯫ ꯃꯍꯥꯛꯀꯤ ꯃꯦꯍꯔꯥꯕ ꯃꯅꯨꯡꯗ ꯍꯦꯛ ꯆꯪꯁꯤꯜꯂꯛꯄ ꯃꯇꯝꯗꯅꯦ, "وجد", ꯐꯪꯉꯦ, "عندها", ꯃꯔꯤꯌꯝꯒꯤ ꯃꯅꯥꯛꯇ, "رزقا", ꯃꯈꯜ ꯀꯌꯥꯒꯤ ꯆꯥꯅꯅꯕ ꯆꯤꯟꯖꯥꯛ ꯐꯪꯉꯦꯕ꯫ ꯖꯀꯔꯤꯌꯥꯅ ꯆꯪꯉꯛꯄ ꯀꯥꯟꯗ ꯐꯪꯉꯦꯕ꯫ ꯑꯩ ꯉꯁꯥꯏ ꯍꯥꯏꯕꯗꯨ ꯌꯥꯎꯔꯝꯃꯦ꯫ "قال", ꯃꯍꯥꯛꯅ ꯍꯪꯉꯤ, ꯖꯀꯔꯤꯌꯥꯅ ꯍꯪꯉꯤ, "يا مريم, ꯍꯦ ꯃꯔꯤꯌꯝ, أنى لك هذا, ꯃꯁꯤ ꯀꯗꯥꯏꯗꯒꯤ ꯐꯪꯉꯤ ꯅꯉꯣꯟꯗ ꯃꯁꯤꯒꯤ ꯆꯤꯟꯖꯥꯛꯁꯤꯡꯁꯦ? ꯑꯩꯅꯗꯤ ꯅꯪꯒꯤ ꯀꯥ ꯁꯣ ꯂꯣꯟꯁꯤꯜ ꯂꯣꯟꯁꯤꯜꯂ ꯊꯝꯃꯝꯕꯅꯤ꯫ ꯀꯅꯥꯅ ꯄꯤꯔꯛꯏ? ꯀꯃꯥꯏꯅ ꯇꯧꯔꯒ ꯐꯪꯉꯤꯃꯣ ꯅꯪꯉꯣꯟꯗ ꯁꯨꯝꯕ ꯎꯍꯩ ꯋꯥꯍꯩ ꯆꯥꯅꯕ ꯔꯤꯖꯛ ꯃꯌꯥꯝ ꯂꯩꯔꯝꯃꯤꯁꯦꯅ?" ꯍꯪꯉꯦꯕ꯫ ꯑꯗꯨ "قالت", ꯃꯔꯤꯌꯝꯅ ꯈꯨꯝꯃꯤ ꯀꯔꯤꯅ? "هو من عند الله", ꯃꯁꯤ ꯑꯜꯂꯥꯍꯒꯤ ꯃꯥꯏꯀꯩꯗꯒꯤꯅꯤ꯫ "إن الله يرزق", ꯑꯜꯂꯥꯍ ꯇꯕꯥꯔꯛ ꯋ ꯇꯥꯂꯥꯗꯤ ꯔꯤꯖꯛ ꯃꯔꯥꯡ ꯀꯥꯏꯅ ꯄꯤꯅꯕꯤ, "من يشاء", ꯃꯍꯥꯛꯅ ꯄꯥꯝꯕ ꯃꯤꯁꯤꯡꯗ, "بغير حساب", ꯍꯤꯁꯥꯕ ꯀꯤꯇꯥꯕ ꯌꯥꯎꯗꯅ꯫ ꯍꯤꯁꯥꯕ ꯀꯤꯇꯥꯕ ꯌꯥꯎꯗꯅ ꯑꯜꯂꯥꯍꯗꯤ ꯍꯦꯛꯇ ꯄꯤꯅꯕꯤ ꯃꯍꯥꯛꯅ ꯄꯥꯝꯕ ꯃꯤꯁꯤꯡꯗꯣ꯫ ꯋꯥꯐꯝꯁꯤ ꯇꯥꯕ ꯃꯇꯝꯗ ꯖꯀꯔꯤꯌꯥꯗ ꯀꯔꯤꯒꯨꯝꯕ ꯋꯥꯈꯜ ꯑꯃ ꯂꯥꯛꯑꯦꯕ꯫ ꯃꯥꯏ ꯑꯉꯥꯡ ꯌꯥꯎꯗꯕꯗꯣ꯫ ꯑꯜꯂꯥꯍꯗꯤ ꯍꯩ ꯄꯥꯟꯕ ꯃꯇꯝꯁꯨ ꯅꯠꯇꯕ, ꯅꯥꯀꯦꯟ ꯊꯥꯒꯤ ꯃꯇꯝ, ꯎꯄꯥꯟ ꯋꯥꯄꯥꯟ ꯄꯨꯝꯅꯃꯛ ꯃꯅꯥ ꯑꯃꯇ ꯄꯥꯟꯗ꯭ꯔꯕ ꯃꯇꯝ, ꯂꯣꯏꯅꯃꯛꯀꯤ ꯂꯣꯏꯅꯃꯛ ꯃꯁꯥ ꯃꯔꯦꯡ ꯀꯪꯉꯕ ꯃꯇꯝ, ꯅꯥꯀꯦꯟ ꯊꯥꯒꯤ ꯃꯇꯝꯗ ꯃꯣꯁꯝ ꯅꯠꯇꯅ, ꯁꯤꯖꯟ ꯅꯠꯇꯅ, ꯕꯦꯃꯣꯁꯝ ꯐꯜ ꯐꯥꯎꯕ ꯍꯦꯛꯇ ꯀꯩꯁꯨ ꯂꯩꯇꯕ ꯃꯤ ꯑꯃꯒꯤ ꯃꯅꯥꯛꯇ, ꯑꯉꯥꯡ ꯑꯃꯒꯤ ꯃꯅꯥꯛꯇ, ꯅꯨꯄꯤ ꯃꯆꯥ ꯑꯃꯒꯤ ꯃꯅꯥꯛꯇ ꯍꯦꯛꯇ ꯄꯤꯕ ꯉꯝꯕ ꯑꯜꯂꯥꯍꯁꯤꯗꯤ ꯄꯣꯛꯀꯗꯕ ꯃꯇꯝ ꯍꯦꯟꯈ꯭ꯔꯕꯒꯤ ꯃꯇꯨꯡꯗ ꯑꯉꯥꯡ ꯄꯣꯛꯍꯟꯕꯁꯨ ꯉꯝꯃꯤ꯫ ꯌꯥꯎꯔꯣꯏꯗꯕ ꯃꯇꯝꯗ ꯌꯥꯎꯍꯟꯕꯁꯨ ꯉꯝꯃꯤ꯫ ꯃꯥꯅ ꯋꯥꯈꯜꯁꯦ ꯑꯃ ꯂꯥꯛꯈ꯭ꯔꯦꯕ꯫ ꯃꯇꯝ ꯆꯥꯗꯅ ꯍꯩ ꯄꯤꯕ ꯉꯝꯃꯕ ꯑꯜꯂꯥꯍꯁꯤꯗꯤ ꯑꯩꯕꯨꯁꯨ ꯑꯧꯂꯥꯗ ꯄꯤꯕ ꯉꯝꯒꯅꯤ꯫ ꯃꯔꯝꯗꯤ ꯑꯩ ꯑꯍꯜ ꯑꯣꯏꯔꯦ, ꯕꯨꯔꯥꯄꯥ ꯑꯣꯏꯔꯦ, ꯑꯩ ꯍꯧꯖꯤꯛ ꯑꯉꯥꯡ ꯌꯥꯎꯗ꯭ꯔꯦ, ꯑꯩ ꯅꯨꯄꯤꯁꯨ ꯈꯝꯈ꯭ꯔꯦ, ꯑꯉꯥꯡ ꯌꯥꯎꯗ꯭ꯔꯦ꯫ ꯑꯩꯈꯣꯏ ꯍꯧꯖꯤꯛ ꯑꯧꯂꯥꯗꯇꯒꯤ ꯈꯥꯂꯤꯅꯤ ꯂꯩꯔꯤꯁꯤ꯫ ꯃꯔꯝꯗꯨꯅ ꯑꯧꯂꯥꯗ ꯃꯤꯠꯇ ꯎꯅꯤꯡꯉꯤ, ꯑꯧꯂꯥꯗ ꯌꯥꯎꯅꯤꯡꯉꯤ, ꯑꯩꯒꯤ ꯙꯥꯔ ꯑꯧꯂꯥꯗ ꯂꯩꯍꯟꯅꯤꯡꯉꯤ꯫ ꯃꯥꯅ ꯋꯥꯈꯜ ꯑꯃ ꯂꯥꯛꯇꯅ ꯑꯜꯂꯥꯍꯗ ꯍꯥꯏꯌꯦ, ꯃꯥꯅ ꯗꯨꯋꯥ ꯇꯧꯋꯦꯕ꯫ ꯍꯨꯅꯥꯂꯤꯀꯥ, ꯃꯐꯝ ꯑꯗꯨꯗ, ꯍꯨꯅꯥꯂꯤꯀꯥ, ꯃꯐꯝ ꯑꯗꯨꯗ ꯗꯥ, ꯗꯨꯋꯥ ꯇꯧꯋꯦ ꯖꯀꯔꯤꯌꯥꯅ꯫ ꯖꯀꯔꯤꯌꯥꯅ ꯃꯐꯝ ꯑꯗꯨꯗ ꯗꯨꯋꯥ ꯇꯧꯋꯦꯕ, ꯔꯕ꯭ꯕꯍꯨ, ꯃꯍꯥꯛꯀꯤ ꯃꯄꯨꯗ꯫ ꯀꯥꯂꯥ, ꯃꯍꯥꯛꯅ ꯍꯥꯏ, "ꯔꯕ꯭ꯕꯤ ꯍꯕꯂꯤ ꯃꯤꯟ ꯂꯗꯨꯟꯀ ꯖꯨꯔꯔꯤꯌꯥꯇꯟ ꯇꯌ꯭ꯌꯤꯕꯥ, हे मेरे परवरदिगार, मुझको इनायत फरमा दीजिए अपने तरफ से एक पाक औलाद, एक नेक सालेह पाक औलाद दे दीजिए", ꯁꯨꯃꯥꯏꯅ ꯍꯥꯏ꯫ ꯍꯦ ꯃꯦꯔꯦ ꯄꯔꯋꯔꯗꯤꯒꯥꯔ, ꯑꯩꯒꯤ ꯃꯄꯨ, ꯅꯍꯥꯛꯅ ꯑꯩꯕꯨ ꯄꯤꯅꯕꯤꯌꯨꯅꯦ ꯅꯪꯒꯤ ꯃꯥꯏꯀꯩꯗꯒꯤ ꯑꯩꯕꯨ ꯑꯁꯦꯡꯕ ꯄꯥꯛ ꯑꯣꯏꯕ ꯑꯧꯂꯥꯗ ꯑꯃꯈꯛꯇꯪ꯫ ꯅꯦꯛ ꯁꯥꯂꯤꯍ, ꯑꯐꯕ, ꯑꯆꯨꯝꯕ ꯑꯧꯂꯥꯗ, ꯑꯐꯕ ꯑꯧꯂꯥꯗ ꯑꯃꯈꯛꯇꯪ ꯑꯩꯕꯨ ꯄꯤꯅꯕꯤꯌꯣꯅ ꯃꯍꯥꯛꯅ ꯑꯜꯂꯥꯍꯗ ꯗꯨꯋꯥ ꯇꯧꯋꯦꯕ꯫ ꯅꯪꯗꯤ ꯑꯩꯕꯨꯁꯨ ꯍꯧꯖꯤꯛ ꯕꯨꯔꯥꯄꯥ ꯑꯣꯏꯔꯕ, ꯈ꯭ꯋꯥꯡ ꯀꯣꯜꯂꯕ, ꯁꯝ ꯉꯧꯔꯕ, ꯑꯧꯂꯥꯗꯀꯤ ꯃꯃꯤ ꯂꯩꯇ꯭ꯔꯕ, ꯑꯗꯒꯤ ꯑꯩꯒꯤ ꯅꯨꯄꯤꯁꯨ ꯈꯝꯃꯕ, ꯑꯁꯤ ꯃꯇꯝꯁꯤꯁꯨ ꯅꯪ ꯄꯤꯅꯕ ꯉꯝꯕ ꯃꯄꯨꯅꯤ ꯅꯍꯥꯛꯇꯤ꯫ ꯃꯇꯝ ꯆꯥꯗꯅ ꯐꯟ ꯄꯤꯕ ꯉꯝꯕ ꯅꯍꯥꯛꯇꯤ, ꯃꯇꯝ ꯆꯥꯗꯅ ꯑꯧꯂꯥꯗꯁꯨ ꯄꯤꯕ ꯉꯝꯕ ꯃꯄꯨꯅꯤ꯫ ꯍꯦ ꯑꯜꯂꯥꯍ, ꯅꯪꯅ ꯑꯩꯒꯤ ꯑꯧꯂꯥꯗ ꯄꯤꯅꯕꯤꯌꯣꯅ ꯗꯨꯋꯥ ꯇꯧꯕ ꯍꯧꯈ꯭ꯔꯦ ꯖꯀꯔꯤꯌꯥꯅ꯫ ꯏꯟꯅꯀ ꯁꯃꯤꯎꯗ ꯗꯨꯋꯥ, ꯇꯁꯦꯡꯅꯃꯛ ꯅꯍꯥꯛꯇꯤ ꯗꯨꯋꯥꯕꯨ ꯇꯥꯕꯤꯕ ꯉꯝꯕ, ꯑꯩꯒꯤ ꯐꯔꯤꯌꯥꯗꯄꯨ ꯇꯥꯕꯤꯕ ꯉꯝꯕ ꯃꯄꯨꯅꯤ ꯅꯍꯥꯛꯇꯤ꯫ ꯐꯅꯥꯗꯠꯍꯨꯜ ꯃꯂꯥꯏꯀꯇꯨ, ꯑꯜꯂꯥꯍ ꯇꯕꯥꯔꯛ ꯋ ꯇꯥꯂꯥꯅ ꯂꯥꯎꯍꯜꯂꯦ, ꯑꯋꯥꯖ ꯄꯤꯍꯜꯂꯦ ꯃꯂꯥꯏꯀꯦ ꯐꯔꯤꯁꯇꯥꯁꯤꯡꯕꯨ꯫ ꯃꯂꯥꯏꯀꯦ ꯐꯔꯤꯁꯇꯥꯁꯤꯡꯅ ꯈꯣꯟꯖꯦꯜ ꯄꯤꯔꯛꯏ, ꯑꯋꯥꯖ ꯄꯤꯔꯛꯏ, ꯂꯥꯎꯔꯛꯏ ꯃꯉꯣꯟꯗ, ꯍꯥꯏꯕꯗꯤ ꯍꯨꯀꯨꯝ ꯄꯤꯔꯛꯑꯦꯕ, ꯖꯋꯥꯕ ꯄꯤꯔꯛꯑꯦꯕ꯫ ꯋꯍꯨꯋ, ꯀꯔꯝꯕ ꯃꯇꯝꯗꯅꯣ ꯄꯤꯔꯛꯏꯁꯦ ꯐꯔꯤꯁꯇꯥꯁꯤꯡꯅ ꯃꯉꯣꯟꯗ? ꯃꯥꯒꯤ ꯗꯨꯋꯥꯒꯤ ꯀꯨꯕꯨꯜꯒꯤ ꯄꯥꯎꯈꯨꯝ ꯄꯤꯔꯛꯏꯁꯦ ꯐꯔꯤꯁꯇꯥꯁꯤꯡꯅ ꯀꯔꯝꯕ ꯃꯇꯝꯗ ꯄꯤꯔꯛꯏ ꯖꯀꯔꯤꯌꯥꯗ? ꯋꯍꯨꯋ, ꯃꯇꯝ ꯑꯗꯨꯗ ꯃꯍꯥꯛ ꯀꯥꯏꯃꯨꯟ, ꯂꯦꯞꯇꯨꯅ ꯂꯩ, ꯁꯣꯜꯂꯤ꯫ ꯌꯨꯁꯜꯂꯤ, ꯅꯃꯥꯖ, ꯀꯥꯏꯃꯨꯟ, ꯂꯦꯞꯄꯤ, ꯂꯦꯞꯇꯨꯅ, ꯌꯨꯁꯜꯂꯤ, ꯅꯃꯥꯖ ꯁꯣꯜꯂꯤ, ꯐꯤꯜ ꯃꯦꯍꯔꯥꯕ, ꯃꯍꯥꯛꯀꯤ ꯍꯨꯖ꯭ꯔꯥ ꯃꯅꯨꯡꯗ꯫ ꯃꯍꯥꯛꯀꯤ ꯃꯦꯍꯔꯥꯕ ꯍꯨꯖ꯭ꯔꯥ ꯃꯅꯨꯡꯗ ꯃꯍꯥꯛꯁꯤ ꯅꯃꯥꯖ ꯁꯣꯟꯗꯨꯅ ꯂꯩꯔꯤꯉꯩ ꯃꯇꯝꯗꯨꯗ ꯐꯔꯤꯁꯇꯥꯅ ꯂꯥꯎꯔꯛꯑꯦꯕ, ꯑꯋꯥꯖ ꯄꯤꯔꯛꯑꯦꯕ, ꯈꯣꯟꯖꯦꯜ ꯄꯤꯔꯛꯑꯦꯕ꯫ ꯀꯔꯤꯅ ꯄꯤꯔꯛꯏ ꯈꯣꯟꯖꯦꯜꯁꯦ? ꯏꯟꯅꯜꯂꯥꯍ ꯌꯨꯕꯁꯁꯤꯔꯨꯀ ꯕꯤ ꯌꯍ꯭ꯌꯥ꯫ ꯇꯁꯦꯡꯅꯃꯛ ꯑꯜꯂꯥꯍ ꯇꯕꯥꯔꯛ ꯋ ꯇꯥꯂꯥꯅ ꯍꯔꯥꯎ ꯄꯥꯎ ꯄꯤꯔꯛꯏꯌꯦ ꯌꯥꯍ꯭ꯌꯥ ꯅꯉꯣꯟꯗ, ꯌꯥꯍ꯭ꯌꯥꯒꯤ꯫ ꯍꯦ ꯖꯀꯔꯤꯌꯥ, ꯅꯉꯣꯟꯗ ꯑꯜꯂꯥꯍ ꯇꯕꯥꯔꯛ ꯋ ꯇꯥꯂꯥꯅ ꯍꯔꯥꯎ ꯄꯥꯎ ꯄꯤꯔꯛꯏ ꯌꯥꯍ꯭ꯌꯥꯒꯤ, ꯍꯥꯏꯕꯗꯤ ꯌꯥꯍ꯭ꯌꯥ ꯀꯧꯕ ꯑꯉꯥꯡ ꯑꯃ ꯄꯣꯛꯀꯗꯧꯔꯦ, ꯅꯪ ꯄꯣꯛꯑꯅꯤ ꯍꯥꯏꯅ ꯑꯜꯂꯥꯍꯅ ꯅꯉꯣꯟꯗ ꯍꯔꯥꯎ ꯄꯥꯎ ꯄꯤꯔꯤ꯫ ꯅꯪꯅ ꯅꯤꯖꯕ ꯗꯨꯋꯥꯗꯣ ꯑꯜꯂꯥꯍꯅ ꯀꯕꯨꯜ ꯇꯧꯔꯦ, ꯅꯪꯒꯤ ꯅꯆꯥꯅꯤꯄꯥ ꯑꯃꯒꯤ ꯍꯔꯥꯎ ꯄꯥꯎ ꯄꯤꯔꯛꯏꯅꯦ ꯑꯜꯂꯥꯍꯅ ꯍꯥꯏꯅ ꯐꯔꯤꯁꯇꯥꯅ ꯈꯣꯟꯖꯦꯜ ꯄꯤꯔꯛꯑꯦꯕ, ꯋꯥꯍꯤ꯫ ꯐꯔꯤꯁꯇꯥꯅ ꯈꯣꯟꯖꯦꯜ ꯄꯤꯔꯛꯑꯦꯕ꯫ ꯑꯉꯥꯡꯗꯨꯒꯤ ꯃꯃꯤꯡꯗꯤ ꯕꯤ ꯌꯥꯍ꯭ꯌꯥ ꯑꯗꯨꯝ ꯊꯣꯜꯂꯛꯑꯦ ꯃꯁꯥꯅ ꯐꯔꯤꯁꯇꯥꯁꯤꯡꯅ꯫ ꯌꯥꯍ꯭ꯌꯥ ꯀꯧꯒꯗꯕꯅꯦꯅ꯫ ꯖꯀꯔꯤꯌꯥꯒꯤ ꯃꯆꯥ ꯌꯥꯍ꯭ꯌꯥ꯫ ꯃꯨꯁꯗꯤꯀꯟ, ꯃꯍꯥꯛꯇꯤ ꯃꯨꯁꯗꯤꯀꯟ, ꯒꯋꯥ ꯄꯤꯒꯗꯕ ꯃꯤꯅꯦꯕ꯫ ꯃꯨꯁꯗꯤꯀꯟ, ꯒꯋꯥ ꯄꯤꯒꯅꯦꯕ ꯃꯍꯥꯛꯅ꯫ ꯁꯥꯈꯤ ꯄꯤꯒꯅꯦꯕ꯫ ꯕꯤꯀꯂꯤꯃꯇꯤꯝ ꯃꯤꯅꯜꯂꯥꯍ, ꯑꯜꯂꯥꯍꯒꯤ ꯀꯂꯤꯃꯥ ꯑꯣꯏꯔꯤꯕ, ꯑꯜꯂꯥꯍꯒꯤ ꯍꯨꯀꯨꯝꯒꯤ ꯒꯋꯥ ꯄꯤꯒꯅꯦꯕ꯫ ꯑꯜꯂꯥꯍꯒꯤ ꯍꯨꯀꯨꯝꯒꯤ ꯒꯋꯥ ꯄꯤꯒꯗꯕ ꯅꯤꯄꯥꯅꯦ, ꯃꯍꯥꯛꯇꯤ ꯅꯕꯤ ꯑꯣꯏꯒꯗꯕꯅꯦ꯫ ꯃꯥꯒꯤ ꯃꯨꯐꯁꯤꯔꯤꯟ ꯈꯔꯅ ꯕꯤꯀꯂꯤꯃꯇꯤ ꯃꯤꯅꯜꯂꯥꯍꯁꯤ ꯏꯁꯥ ꯑꯂꯩꯍꯤ ꯁꯂꯥꯇꯨ ꯋꯁꯂꯥꯝꯒꯤ ꯒꯋꯥ ꯄꯤꯒꯗꯕ ꯃꯤꯅꯦꯕ ꯃꯍꯥꯛꯁꯦ꯫ ꯇꯨꯡꯗ ꯂꯥꯛꯀꯗꯧꯔꯤꯕ ꯏꯁꯥ ꯑꯂꯥ ꯅꯕꯤ ꯑꯂꯩꯍꯤ ꯁꯂꯥꯇꯨ ꯋꯁꯂꯥꯝꯁꯦ, ꯁꯤꯒꯤ ꯒꯋꯥ ꯄꯤꯕ ꯂꯥꯛꯄ ꯃꯤꯁꯛꯅꯦ ꯃꯍꯥꯛꯇꯤ꯫ ꯇꯨꯡꯗ ꯁꯨꯒꯨꯝꯕ ꯅꯕꯤ ꯑꯃ ꯂꯥꯛꯀꯗꯧꯔꯤ ꯑꯜꯂꯥꯍꯒꯤ ꯍꯥꯏꯅ꯫ ꯃꯔꯝꯗꯤ ꯃꯔꯤꯌꯝꯁꯤꯒꯤ ꯃꯆꯥꯁꯦ ꯏꯁꯥ ꯑꯣꯏꯅ ꯄꯣꯛꯀꯗꯧꯔꯤ ꯑꯁꯦ ꯍꯔꯥꯎ ꯄꯥꯎꯁꯦ ꯄꯤꯕ ꯂꯥꯛꯏꯅꯦ ꯃꯥꯅ꯫ ꯃꯔꯤꯌꯝꯁꯤ ꯃꯥꯏ ꯃꯄꯥꯅ, ꯌꯥꯍ꯭ꯌꯥꯒꯤ ꯃꯄꯥꯅ ꯌꯣꯛꯏꯁꯦ꯫ ꯃꯥꯅꯦ꯫ ꯌꯥꯍ꯭ꯌꯥꯒꯤ ꯃꯄꯥꯅ ꯌꯣꯛꯏꯁꯦ꯫ ꯌꯥꯍ꯭ꯌꯥꯁꯤ ꯄꯣꯛꯑ ꯃꯇꯨꯡꯗ ꯌꯥꯍ꯭ꯌꯥꯅ ꯑꯃꯨꯛꯀ ꯃꯔꯤꯌꯝꯒꯤ ꯑꯧꯂꯥꯗ ꯑꯃ ꯐꯪꯒꯗꯧꯔꯤ, ꯏꯁꯥ ꯀꯧꯕ ꯑꯃ ꯐꯪꯒꯗꯧꯔꯤꯅ ꯃꯥꯁꯤ ꯑꯗꯨꯒꯤ ꯇꯁꯗꯤꯛ ꯇꯧꯕ ꯂꯥꯛꯄ, ꯑꯜꯂꯥꯍꯅ ꯑꯗꯨꯒꯤ ꯊꯥꯒꯗꯧꯔꯤꯅꯤ ꯁꯤꯅꯤ ꯍꯥꯏꯔꯤꯁꯦ꯫ ꯃꯔꯤꯗꯨ ꯂꯩꯅꯍꯜꯂꯦꯕ ꯑꯅꯤꯗꯣ꯫ ꯌꯥꯍ꯭ꯌꯥ ꯀꯧꯕ, ꯌꯥꯍ꯭ꯌꯥꯒꯤ ꯍꯔꯥꯎ ꯄꯥꯎ ꯄꯤꯔꯤ, ꯃꯨꯁꯗꯤꯀꯟ ꯕꯤꯀꯂꯤꯃꯇꯤ ꯃꯤꯅꯜꯂꯥꯍ, ईसा अलैहिस्सलातु वस्सलाम की तस्दीक करने के लिए वो भेजे गए हैं, ꯁꯤꯅꯤ ꯍꯥꯏꯁꯦ꯫ ꯅꯠꯇ꯭ꯔꯒꯅ वो गवाह देने वाला है अल्लाह के हुक्म की। ꯁꯩꯌꯤꯗꯨꯟ, ꯃꯍꯥꯛꯇꯤ ꯁꯔꯗꯥꯔ ꯑꯣꯏꯒꯅꯦꯕ꯫ ꯃꯍꯥꯛꯇꯤ ꯁꯔꯗꯥꯔ ꯑꯣꯏꯒꯅꯤꯌꯦ ꯃꯍꯥꯛꯇꯤ꯫ ꯋ ꯍꯁꯨꯔꯟ, ꯃꯍꯥꯛꯇꯤ ꯅꯐꯁꯒꯤ ꯑꯄꯥꯝꯕ, ꯈ꯭ꯋꯥꯍꯤꯁꯀꯤ ꯑꯄꯥꯝꯕ, ꯅꯐꯁ ꯑꯝꯃꯥꯔꯥꯒꯤ ꯑꯄꯥꯝꯕ ꯄꯨꯝꯅꯃꯛꯁꯦ ꯁꯤ ꯊꯥꯗꯣꯛꯀꯗꯕ ꯃꯤꯁꯛꯅꯦꯕ ꯃꯍꯥꯛꯇꯤ꯫ ꯆꯥꯕꯒꯤ, ꯊꯛꯄꯒꯤ, ꯐꯖꯕꯒꯤ, ꯅꯨꯡꯉꯥꯏꯕꯒꯤ, ꯀꯦꯕꯒꯤ, ꯅꯧꯕꯒꯤ, ꯈꯪꯕ꯭ꯔꯥ? ꯅꯨꯄꯤꯒꯤ, ꯅꯍꯥꯒꯤ, ꯅꯤꯀꯥꯒꯤ, ꯁꯥꯗꯤꯒꯤ ꯀꯔꯤꯝꯇ ꯂꯩꯇꯕ ꯑꯗꯨꯒꯨꯝꯕ ꯑꯧꯂꯥꯗ ꯑꯣꯏꯅꯦꯕ ꯃꯥꯁꯦ꯫ ꯍꯥꯏꯗꯤ ꯃꯉꯣꯟꯗ ꯈ꯭ꯋꯥꯍꯤꯁꯥꯇꯨ ꯅꯐꯁꯥꯅꯤ ꯑꯃꯐꯥꯎ ꯂꯩꯔꯣꯏꯕ, ꯗꯨꯅꯤꯌꯥꯒꯤ ꯂꯖꯤꯖ ꯑꯃꯐꯥꯎꯕ, ꯂꯖꯠ ꯑꯃꯐꯥꯎ ꯃꯉꯣꯟꯗ ꯐꯥꯎꯔꯣꯏꯕ꯫ ꯋ ꯍꯁꯨꯔꯟ, ꯃꯍꯥꯛꯇꯤ ꯑꯗꯨꯒꯨꯝꯕ ꯁꯥꯗꯤ ꯁꯨꯗꯥꯗꯒꯤ ꯂꯣꯏꯅꯃꯛꯇꯒꯤ ꯂꯥꯞꯊꯣꯛꯀꯗꯕ ꯃꯤꯁꯛꯅꯤ꯫ ونبيا, ꯅꯕꯤꯁꯨ ꯑꯣꯏꯒꯅꯤꯌꯦ꯫ من الصالحين, ꯈ꯭ꯋꯥꯏꯗꯒꯤ ꯐꯕꯁꯤꯡ ꯃꯅꯨꯡꯗꯒꯤ ꯑꯐꯕꯁꯨ ꯑꯣꯏꯒꯅꯦꯕ꯫ ꯌꯍꯤꯌꯥꯒꯤꯗꯃꯛꯇ ꯑꯜꯂꯥꯍꯅ ꯄꯤꯔꯤꯁꯤ ꯀꯌꯥꯝ ꯌꯥꯝꯃꯦ? مصدقا بكلمة من الله, ꯅꯠꯇ꯭ꯔꯥ? ꯏꯁꯥꯒꯤ ꯒꯋꯥ ꯅꯠꯇ꯭ꯔꯒꯅ ꯑꯜꯂꯥꯍꯒꯤ ꯍꯨꯀꯨꯝꯒꯤ ꯒꯋꯥ ꯄꯤꯕ ꯃꯤ ꯑꯃ ꯑꯣꯏꯅꯤ ꯑꯍꯥꯟꯕ꯫ ꯑꯅꯤꯁꯨꯕꯗ سيدا, ꯃꯥ ꯁꯔꯗꯥꯔ ꯑꯣꯏꯒꯅꯤ ꯄꯨꯝꯅꯃꯛꯀꯤ꯫ وحصورا, ꯃꯍꯥꯛꯇꯤ ꯅꯐꯁꯥꯅꯤ ꯄꯨꯝꯅꯃꯛꯇꯒꯤ, ꯈ꯭ꯋꯥꯍꯤꯁ ꯄꯨꯝꯅꯃꯛꯇꯒꯤ ꯗꯨꯔ ꯑꯣꯏꯕ ꯃꯤ ꯑꯣꯏꯒꯅꯤ꯫ ونبيا, ꯃꯔꯤꯁꯨꯕꯗ ꯅꯕꯤ ꯑꯣꯏꯍꯟꯒꯅꯤ ꯑꯜꯂꯥꯍꯅ꯫ من الصالحين, ꯈ꯭ꯋꯥꯏꯗꯒꯤ ꯑꯐꯕ ꯅꯦꯛ ꯁꯥꯂꯤꯍꯁꯤꯡꯒꯤ ꯃꯅꯨꯡꯗꯒꯤ ꯃꯍꯥꯛꯄꯨ ꯑꯣꯏꯍꯟꯒꯅꯤ꯫ ꯃꯉꯣꯟꯗ ꯑꯜꯂꯥꯍꯅ ꯒꯨꯟ ꯃꯉꯥ ꯄꯤ, ꯄꯣꯛꯇ꯭ꯔꯤꯉꯩꯗꯒꯤ ꯍꯧꯅ꯫ ꯄꯣꯛꯇ꯭ꯔꯤꯉꯩꯗꯒꯤ ꯍꯧꯅ ꯒꯨꯟ ꯃꯉꯥ ꯄꯤꯌꯦꯕ ꯍꯖꯔꯠ ꯌꯍꯤꯌꯥ ꯑꯂꯩꯍꯤ ꯁꯂꯥꯇꯨ ꯋꯁꯁꯂꯥꯝꯗ꯫ ꯑꯗꯨ ꯃꯍꯥꯛ ꯁꯥꯗꯤ ꯁꯨꯗꯥꯗꯒꯤ ꯗꯨꯔ ꯑꯣꯏꯅꯤ ꯍꯥꯏꯕꯗꯤ ꯑꯣꯏꯁꯨ ꯑꯣꯏꯈꯤꯗꯅ꯫ ꯕꯦ ꯁꯥꯗꯤ ꯁꯨꯗꯥꯁꯤ, ꯍꯖꯔꯠ ꯌꯍꯤꯌꯥꯁꯤ ꯕꯦ ꯁꯥꯗꯤ ꯁꯨꯗꯥꯅꯦꯕ꯫ قال رب أنى يكون لي غلام꯫ ꯃꯇꯝꯗꯨꯗ ꯍꯪꯉꯤꯃꯤ ꯍꯖꯔꯠ ꯖꯀꯔꯤꯌꯥ ꯑꯂꯩꯍꯤ ꯁꯂꯥꯇꯨ ꯋꯁꯁꯂꯥꯝꯅ꯫ ꯃꯍꯥꯛꯅ ꯅꯃꯥꯖ ꯁꯣꯟꯗꯨꯅ, قائم يصلي في المحراب ꯍꯥꯏꯗ꯭ꯔꯣ ꯁꯤꯗ? ꯀꯥ ꯃꯅꯨꯡꯗ ꯅꯃꯥꯖ ꯁꯣꯟꯗꯨꯅ ꯂꯩꯔꯤꯉꯩ ꯃꯇꯝꯗ ꯐꯔꯤꯁꯇꯥꯅ ꯈꯣꯟꯖꯦꯜ ꯄꯤꯔꯛꯏ, فنادته الملائكة, ꯐꯔꯤꯁꯇꯥꯅ ꯈꯣꯟꯖꯦꯜ ꯄꯤꯔꯛꯏ꯫ ꯅꯪꯒꯤ ꯍꯔꯥꯎ ꯄꯥꯎ ꯄꯤꯔꯕꯅꯦ ꯑꯩꯅ ꯌꯍꯤꯌꯥꯒꯤ꯫ ꯌꯍꯤꯌꯥꯗꯤ ꯁꯨꯝ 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 ꯑꯣꯏꯅꯦꯅ ꯑꯜꯂꯥꯍꯅ ꯄꯥꯎ ꯄꯤꯔꯛꯈ꯭ꯔꯦꯗꯅ꯫ ꯃꯇꯝꯗꯨꯗ ꯖꯀꯔꯤꯌꯥꯅ ꯄꯥꯎꯈꯨꯝ ꯄꯤꯌꯦꯕ, ꯑꯃꯨꯛꯀ ꯍꯪꯉꯦꯕ ꯑꯣꯟꯁꯤꯜꯂꯒ꯫ قال, ꯖꯀꯔꯤꯌꯥꯅ ꯍꯥꯏ, رب أنى, ꯍꯦ ꯃꯦꯔꯦ ꯃꯄꯨ, ꯑꯩꯒꯤ ꯃꯄꯨ, أنى يكون, ꯀꯗꯥꯏꯗꯒꯤ ꯑꯣꯏꯒꯗꯣꯔꯤꯃꯣ, لي, ꯑꯩꯒꯤꯗꯃꯛꯇ, غلام, ꯏꯆꯥ? ꯑꯩ ꯀꯗꯥꯏꯗꯒꯤ ꯏꯆꯥ ꯄꯣꯛꯀꯗꯣꯔꯤꯃꯣ ꯑꯩꯕꯨ? ꯑꯩꯗꯤ ꯕꯨढ़ाꯄꯥ ꯑꯣꯏꯔꯦ, ꯍꯧꯖꯤꯛ ꯈꯝꯃꯦ, ꯀꯣꯜꯂꯦ ꯑꯩꯗꯤ, ꯁꯤꯅꯤ ꯍꯥꯏꯔꯤꯁꯤ꯫ وقد, ꯊꯥꯡꯒꯩꯃꯛ ꯁꯦꯡꯅ, بلغني الكبر, ꯃꯥꯅ ꯍꯥꯏꯔꯤꯁꯤ, رب أنى يكون لي غلام, ꯑꯩꯒꯤꯗꯃꯛꯇ ꯀꯗꯥꯏꯗꯒꯤ ꯏꯆꯥ ꯄꯣꯛꯀꯗꯣꯔꯤꯃꯣ? وقد, ꯇꯁꯦꯡꯅꯃꯛ, بلغني, ꯑꯩꯗꯤ ꯌꯧꯔꯛꯑꯕꯅꯤ, الكبر, ꯕꯨढ़ाꯄꯥ, ꯍꯅꯨꯕ ꯑꯣꯏꯔꯕꯅꯤ ꯑꯩꯗꯤ꯫ ꯄꯥꯡꯒꯜ ꯌꯥꯎꯗ꯭ꯔꯦ, ꯍꯅꯨꯕ ꯑꯣꯏꯔꯦ, ꯑꯩ ꯀꯃꯥꯏꯅ ꯍꯧꯖꯤꯛ ꯑꯉꯥꯡ ꯄꯣꯛꯄ ꯉꯝꯗꯣꯔꯤꯃꯣ ꯑꯩ? ꯍꯥꯏꯔꯦꯕ ꯖꯀꯔꯤꯌꯥꯅ꯫ ꯑꯗꯨꯒ, وامرأتي عاقر, ꯑꯩꯒꯤ ꯅꯨꯄꯤꯁꯨ ꯈꯨꯡꯉꯦ꯫ ꯑꯩꯒꯤ ꯅꯨꯄꯤꯁꯨ ꯈꯨꯡꯉꯦ, ꯑꯉꯥꯡ ꯄꯣꯛꯄꯒꯤ ꯁꯂꯥꯍꯤꯌꯠ ꯃꯉꯣꯟꯗ ꯏꯁꯇꯦꯗꯥꯠ ꯂꯩꯇ꯭ꯔꯦꯕ꯫ ꯑꯉꯥꯡ ꯄꯣꯛꯄꯒꯤ ꯄꯥꯡꯒꯜ ꯂꯩꯇ꯭ꯔꯦ, ꯊꯧꯅꯥ ꯂꯣꯏꯈ꯭ꯔꯦ, ꯑꯩꯒꯤ ꯅꯨꯄꯤꯁꯨ ꯈꯝꯅ ꯂꯣꯏꯔꯦꯕ꯫ ꯑꯗꯨ ꯀꯗꯥꯏꯗꯒꯤ ꯑꯉꯥꯡ ꯄꯣꯛꯀꯗꯣꯔꯤꯅꯣ? ꯑꯗꯨ ꯀꯔꯤ ꯍꯥꯏꯔꯦ? ꯑꯩꯒꯤ ꯅꯨꯄꯤꯁꯨ ꯈꯨꯡꯉꯦ꯫ قال, ꯑꯜꯂꯥꯍ ꯇꯕꯥꯔꯛ ꯋ ꯇꯥꯂꯥꯅ ꯍꯥꯏ, كذلك الله يفعل ما يشاء, ꯑꯁꯤ ꯃꯑꯣꯡ ꯑꯁꯨꯝ ꯇꯧꯗꯨꯅ ꯑꯜꯂꯥꯍ ꯇꯕꯥꯔꯛ ꯋ ꯇꯥꯂꯥꯗꯤ ꯃꯍꯥꯛꯅ ꯄꯥꯝꯕꯁꯤꯡꯗ ꯁꯨꯝ ꯑꯣꯏꯍꯜꯂꯤꯅꯦ, ꯁꯤꯅꯤ ꯍꯥꯏꯔꯤꯁꯦ꯫ قال, ꯍꯧꯖꯤꯛ ꯃꯍꯥꯛꯅ ꯍꯥꯏ ꯀꯔꯤꯅ? ꯖꯀꯔꯤꯌꯥꯅ ꯍꯥꯏ, رب اجعل لي آية, ꯍꯦ ꯄꯔꯋꯔꯗꯤꯒꯥꯔ, ꯑꯩꯒꯤ ꯑꯉꯥꯡ ꯑꯣꯏꯅꯤ, ꯑꯉꯥꯡ ꯄꯣꯛꯀꯅꯤ ꯍꯥꯏꯕ ꯇꯥꯔꯒꯗꯤ, رب اجعل, ꯍꯦ ꯃꯦꯔꯦ ꯄꯔꯋꯔꯗꯤꯒꯥꯔ, ꯁꯦꯝꯕꯤꯌꯨ ꯑꯩꯒꯤꯗꯃꯛꯇ ꯅꯤꯁꯥꯅꯤ ꯑꯃ꯫ ꯑꯩꯒꯤ ꯅꯤꯁꯥꯅꯤꯁꯤ ꯀꯔꯤꯅꯣꯕ? ꯑꯩ ꯑꯉꯥꯡ ꯄꯣꯛꯀꯅꯤ ꯍꯥꯏꯕꯒꯤ ꯅꯤꯁꯥꯅꯤꯁꯦ, ꯈꯨꯗꯝ ꯄꯥꯟꯗꯝꯁꯤ ꯀꯔꯤꯅꯣ? ꯌꯥ ꯑꯜꯂꯥꯍ, ꯅꯪꯅ ꯇꯥꯛꯄꯤꯌꯨ ꯁꯤꯅꯤ ꯍꯥꯏꯔꯤꯁꯤ꯫ ꯑꯗꯨꯗ ꯑꯜꯂꯥꯍꯅ ꯀꯔꯤ ꯍꯥꯏ? ꯀꯥꯂ, ꯑꯜꯂꯥꯍꯅ ꯍꯥꯏ, ꯑꯥꯌꯥꯇꯨꯀ, ꯅꯪꯒꯤ ꯑꯉꯥꯡ ꯄꯣꯛꯄꯒꯤ ꯅꯤꯁꯥꯅꯤꯗꯤ ꯀꯩꯅꯣ? ꯑꯜꯂꯥ ꯇꯨꯀꯜꯂꯤꯃꯟ ꯅꯥꯁ, ꯅꯪ ꯃꯤꯑꯣꯏꯕꯁꯤꯡꯒ ꯋꯥ ꯉꯥꯡꯅꯕ ꯌꯥꯔꯣꯏꯌꯦ꯫ ꯁꯂꯥꯁꯥꯇ ꯑꯌ꯭ꯌꯥꯃꯤꯟ, ꯅꯨꯃꯤꯠ 3ꯅꯤ꯫ ꯅꯨꯃꯤꯠ 3ꯅꯤ ꯃꯤꯒ ꯅꯪꯒ ꯀꯂꯥꯝ ꯇꯧꯅꯕ ꯌꯥꯔꯣꯏꯕ꯫ ꯏꯜꯂꯥ ꯔꯝꯖꯥꯟ, ꯏꯁꯥꯔꯥ ꯈꯛꯅ ꯌꯥꯒꯅꯦꯕ꯫ ꯑꯗꯨꯒꯤ ꯃꯇꯝꯗꯨ ꯅꯁꯥꯅ ꯈꯪꯉꯣ, ꯅꯪ ꯅꯪꯒꯤ ꯑꯉꯥꯡ ꯄꯣꯛꯑꯗꯕꯅꯤ ꯁꯤ ꯈꯪꯉꯣ, ꯅꯪ ꯅꯨꯄꯤ ꯑꯉꯥꯡ ꯌꯥꯎꯔꯦ ꯁꯤ ꯈꯪꯉꯣ꯫ ꯅꯪ ꯅꯨꯄꯤ ꯈꯨꯡꯉꯁꯨ ꯀꯥꯏꯗ ꯄꯣꯛꯀꯗꯣꯔꯤꯃꯣ? ꯅꯪꯅ ꯍꯥꯏꯕꯗꯨ, "ꯑꯩ ꯅꯨꯄꯤ ꯈꯨꯡꯉꯦ, ꯑꯩꯁꯨ ꯑꯍꯜ ꯑꯣꯏꯔꯦ, ꯄꯣꯛꯀꯗꯣꯔꯤꯃꯣ, ꯀꯗꯥꯏꯗ ꯄꯣꯛꯀꯗꯣꯔꯤꯃꯣ?"ꯅ ꯍꯥꯏꯗꯅ꯫ ꯑꯗꯨ ꯑꯜꯂꯥꯍꯅ ꯍꯥꯏꯗꯅ, "ꯀꯖꯥꯂꯤꯀ ꯑꯜꯂꯥꯍꯨ ꯌꯐꯑꯂꯨ ꯃꯥ ꯌꯁꯥ"꯫ ꯍꯥꯏ, ꯑꯜꯂꯥꯍꯗꯤ ꯑꯁꯨꯃꯥꯏꯅ ꯑꯣꯏꯍꯟꯒꯦꯇ ꯉꯝꯕ ꯃꯄꯨꯅꯤꯅ, ꯑꯜꯂꯥꯍꯗꯤ ꯑꯣꯏꯍꯜꯂꯤꯃꯤꯅꯦꯅ ꯑꯜꯂꯥꯍꯅ ꯈꯨꯝꯈ꯭ꯔꯦꯅ ꯍꯧꯖꯤꯛ꯫ ꯑꯗꯨꯗ ꯃꯥꯅ ꯑꯗꯨ ꯑꯣꯏꯇꯥꯔꯒꯗꯤ ꯐꯔꯦ, ꯄꯔꯋꯔꯗꯤꯒꯥꯔ, ꯑꯩ ꯄꯣꯛꯀꯅꯤ ꯍꯥꯏꯕꯒꯤ ꯑꯂꯥꯃꯠꯁꯤ ꯀꯔꯤꯅꯣ ꯁꯤꯅꯤ꯫ ꯑꯗꯨ ꯑꯜꯂꯥꯍꯅ ꯀꯔꯤ ꯍꯥꯏꯔꯦ? ꯄꯣꯛꯑꯝꯗꯥꯏ ꯃꯇꯝ ꯌꯧꯔꯛꯄꯗ ꯃꯁꯥ ꯃꯊꯟꯇ ꯅꯪ ꯅꯨꯃꯤꯠ 3ꯅꯤ ꯋꯥ ꯉꯥꯡꯕ ꯌꯥꯔꯣꯏ ꯅꯪ꯫ ꯋꯥ ꯉꯥꯡꯕ ꯅꯪ ꯉꯝꯃꯣꯏꯌꯦ꯫ ꯋꯥ ꯉꯥꯡꯕ ꯌꯥꯔꯣꯏꯌꯦ꯫ ꯏꯜꯂꯥ ꯔꯝꯖꯥꯟ, ꯅꯀꯣꯛꯅ ꯏꯁꯥꯔꯥꯅ ꯂꯦꯡ ꯑꯣꯜꯂꯒꯗꯤ ꯌꯥꯒꯅꯦꯕ꯫ ꯃꯇꯝꯗꯨꯗ ꯅꯪꯒꯤ ꯋꯥ ꯉꯥꯡꯕ ꯌꯥꯗꯕ ꯃꯇꯝꯗꯨꯗ, ꯋꯥꯖꯀꯨꯔ ꯔꯕ꯭ꯕꯀ, ꯅꯪ ꯅꯤꯡꯁꯤꯡꯉꯣ ꯅꯪꯒꯤ ꯃꯄꯨꯕꯨ, ꯀꯧꯖꯧꯋꯣ ꯅꯪꯒꯤ ꯃꯄꯨꯕꯨ, ꯀꯁꯤꯔꯥ, ꯌꯥꯝꯅ ꯇꯣꯏꯅ ꯇꯣꯏꯅ꯫ ꯋꯥꯁꯕꯤꯍ, ꯑꯃꯁꯨꯡ ꯃꯍꯥꯛꯀꯤ ꯇꯁꯕꯤꯍ ꯕꯌꯥꯟ ꯇꯧꯋꯣ, ꯇꯁꯕꯤꯍ ꯕꯌꯥꯟ ꯇꯧꯋꯣ, ꯕꯤꯜ ꯑꯁꯤꯌꯤ, ꯑꯌꯨꯛꯇꯁꯨ, ꯋꯜ ꯏꯕꯀꯥꯔ, ꯅꯨꯃꯤꯗꯥꯡꯗꯁꯨ, ꯋꯜ ꯏꯕꯀꯥꯔ, ꯅꯨꯃꯤꯗꯥꯡꯗ, ꯑꯌꯨꯛꯇꯁꯨ꯫ ꯑꯌꯨꯛ ꯑꯃꯁꯨꯡ ꯅꯨꯃꯤꯗꯥꯡꯗ ꯅꯪꯒꯤ ꯃꯄꯨꯒꯤ ꯇꯁꯕꯤꯍ ꯕꯌꯥꯟ ꯇꯧ, ꯑꯃꯁꯨꯡ ꯅꯪꯒꯤ ꯃꯄꯨꯕꯨ ꯇꯣꯏꯅ, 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 ꯇꯣꯏꯅ ꯅꯤꯡꯁꯤꯡꯉꯨ ꯁꯤꯅꯤ ꯍꯥꯏꯔꯤꯁꯤ꯫ ꯌꯥꯔꯦ, ꯁꯤ꯫